ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯇ꯭ꯔꯤꯁꯤꯅꯥ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯃꯥꯡꯉꯩꯗ ꯑꯋꯥꯡꯈꯨꯜ ꯀꯧꯕ ꯌꯥꯝꯅ ꯆꯥꯎꯕ ꯂꯩꯕꯥꯛ ꯑꯃꯗ ꯃꯁꯛ ꯃꯇꯧꯗ ꯑꯋꯥꯠꯄ ꯂꯩꯇ꯭ꯔꯕꯤ ꯔꯥꯖꯀꯨꯃꯥꯔꯤ ꯑꯃ ꯂꯩꯔꯝꯃꯤ꯫ ꯔꯥꯖꯀꯨꯃꯥꯔꯤ ꯑꯁꯤꯒꯤ ꯃꯃꯤꯡꯅ ꯏꯅꯨꯡꯉꯥꯟꯕꯤ ꯍꯥꯏꯅ ꯀꯧꯔꯝꯃꯤ꯫ ꯔꯥꯖꯀꯨꯃꯥꯔꯤꯒꯤ ꯐꯖꯕ ꯑꯁꯤ ꯂꯩꯕꯥꯛ ꯃꯤꯌꯥꯝꯅ ꯑꯁꯨꯝ ꯑꯁꯨꯝ ꯍꯥꯏꯅꯕ ꯁꯣꯟꯅꯕꯅ ꯑꯇꯣꯞ ꯑꯇꯣꯞꯄ ꯂꯩꯕꯥꯛ ꯀꯌꯥ ꯑꯃꯗꯒꯤ ꯅꯤꯡꯊꯧꯁꯤꯡꯅ ꯌꯦꯡꯕ ꯂꯥꯛꯅꯔꯝꯃꯤ ꯑꯃꯗꯤ ꯃꯍꯥꯛꯄꯨ ꯃꯃꯧ ꯑꯣꯏꯖꯒꯦ, ꯇꯥꯂꯣꯏ ꯑꯣꯏꯖꯒꯦ ꯍꯥꯏꯗꯨꯅ ꯇꯠꯇꯅ ꯄꯥꯎ ꯍꯥꯏꯔꯛꯂꯝꯃꯤ꯫ ꯑꯗꯨꯕꯨ ꯔꯥꯖꯀꯨꯃꯥꯔꯤ ꯏꯅꯨꯡꯉꯥꯟꯕꯤ ꯃꯍꯥꯛꯀꯤꯅꯤ ꯍꯥꯏꯅ ꯏꯁꯣꯔꯅ ꯇꯝꯕꯤꯔꯤꯕ ꯃꯍꯥꯛꯀꯤ ꯃꯄꯨꯔꯣꯏꯕ ꯑꯗꯨ ꯏꯁꯣꯔꯅ ꯃꯍꯥꯛꯀ ꯊꯦꯡꯅꯍꯟꯗ꯭ꯔꯦ ꯍꯥꯏꯕꯒꯨꯝ ꯑꯃꯠꯇ ꯌꯥꯔꯝꯗꯦ꯫ ꯑꯁꯨꯝꯅ ꯁꯨꯝ ꯍꯧꯈꯤꯕꯅ ꯑꯋꯥꯡꯈꯨꯜ ꯂꯩꯕꯥꯛꯀꯤ ꯆꯠꯅꯕꯤ ꯑꯃ ꯑꯣꯏꯅ ꯅꯤꯡꯊꯧ ꯑꯃꯗꯤ ꯃꯍꯥꯔꯥꯅꯤ ꯍꯞꯇꯥ ꯑꯃ ꯅꯠꯇ꯭ꯔꯒ ꯑꯅꯤ ꯂꯝ ꯀꯣꯏꯕ ꯃꯐꯝ ꯃꯐꯝꯗ ꯆꯠꯇꯨꯅ ꯃꯐꯝ ꯑꯗꯨꯒꯤ ꯈ꯭ꯋꯥꯏꯗꯒꯤ ꯇꯥꯡꯕ ꯐꯖꯕ ꯄꯣꯠꯁꯛ ꯅꯠꯇ꯭ꯔꯒ ꯃꯈꯣꯏꯒꯤ ꯂꯩꯕꯥꯛꯇ ꯐꯪꯗꯕ ꯄꯣꯠꯁꯛꯁꯤꯡꯗꯨ ꯃꯃꯜ ꯄꯤꯗꯨꯅ ꯂꯩꯗꯨꯅ ꯃꯈꯣꯏꯒꯤ ꯂꯩꯕꯥꯛꯇ ꯄꯨꯔꯛꯇꯨꯅ ꯃꯤꯌꯥꯝꯗ ꯎꯠꯂꯤ꯫ ꯑꯁꯨꯝꯅ ꯂꯝ ꯀꯣꯏꯕ ꯆꯠꯄꯒꯤ ꯈꯣꯡꯆꯠ ꯑꯁꯤ ꯊꯥ 6ꯀꯤ ꯃꯅꯨꯡꯗ ꯑꯃꯨꯛ ꯑꯃꯨꯛ ꯈꯛꯇꯃꯛ ꯆꯠꯂꯤ꯫ ꯍꯥꯏꯔꯤꯕ ꯃꯇꯝ ꯑꯁꯤ ꯌꯧꯔꯛꯇꯨꯅ ꯅꯤꯡꯊꯧ ꯄꯨꯟꯁꯤꯕ ꯑꯃꯗꯤ ꯃꯍꯥꯔꯥꯅꯤ ꯇꯝꯐꯥ ꯁꯦꯝ ꯁꯥꯕ ꯂꯣꯏꯔꯗꯨꯅ ꯃꯍꯥꯔꯥꯅꯤ ꯇꯝꯐꯥ ꯃꯆꯥꯅꯨꯄꯤꯒꯤ ꯀꯥꯗ ꯆꯪꯂꯛꯂꯝꯃꯤ꯫ ꯔꯥꯖꯀꯨꯃꯥꯔꯤ ꯏꯅꯨꯡꯉꯥꯟꯕꯤ ꯃꯈꯨꯠꯇ ꯑꯆꯥ ꯑꯊꯛ ꯌꯥꯎꯕ ꯄꯥꯇ꯭ꯔ ꯑꯃ ꯄꯥꯏꯗꯨꯅ ꯊꯣꯛꯂꯛꯄꯒ ꯃꯄꯥ ꯆꯥꯅꯔꯨꯔꯦ꯫ ꯃꯍꯥꯔꯥꯅꯤ ꯇꯝꯐꯥ ꯃꯆꯥꯒꯤ ꯃꯇꯧꯗꯨꯗ ꯅꯨꯡꯁꯤꯅ ꯌꯦꯡꯗꯨꯅ ꯍꯥꯏꯔꯛꯏ, "ꯏꯃꯥ ꯃꯄꯥꯟꯗ ꯉꯥꯏꯔꯝꯂꯒꯦ, ꯅꯪꯁꯨ ꯊꯣꯛꯂꯛꯎꯀꯣ꯫" ꯔꯥꯖꯀꯨꯃꯥꯔꯤ ꯏꯅꯨꯡꯉꯥꯟꯕꯤꯅ "ꯎꯝ" ꯍꯥꯏꯕꯒꯤ ꯃꯇꯧꯒꯨꯝ ꯅꯣꯛꯐꯦꯠ ꯇꯧꯗꯨꯅ ꯃꯀꯣꯛꯇꯨ ꯅꯣꯝꯃꯤ꯫ ꯃꯍꯥꯔꯥꯅꯤ ꯇꯝꯐꯥꯁꯨ ꯃꯆꯥꯗ ꯋꯥꯗꯨ ꯍꯥꯏꯔꯝꯗꯨꯅ ꯀꯥꯗꯨꯗꯒꯤ ꯊꯣꯛꯂꯛꯏ꯫ ꯔꯥꯖꯀꯨꯃꯥꯔꯤ ꯏꯅꯨꯡꯉꯥꯟꯕꯤꯁꯨ ꯄꯟꯊꯗꯅ ꯃꯃꯥꯒꯤ ꯇꯨꯡꯒ ꯃꯥꯡꯒ ꯑꯗꯨꯝ ꯂꯥꯛꯃꯤꯟꯅꯔꯦ꯫ ꯅꯤꯡꯊꯧ ꯄꯨꯟꯁꯤꯕꯁꯨ ꯁꯒꯣꯜ ꯒꯥꯔꯤ ꯑꯗꯨꯒꯤ ꯃꯅꯥꯛꯇ ꯂꯦꯞꯇꯨꯅ ꯂꯩꯔꯝꯃꯤ꯫ ꯔꯥꯖꯀꯨꯃꯥꯔꯤ ꯏꯅꯨꯡꯉꯥꯟꯕꯤ ꯃꯄꯥꯒꯤ ꯃꯅꯥꯛꯇ ꯆꯪꯁꯤꯟꯗꯨꯅ ꯃꯍꯥꯛꯅ ꯁꯦꯝꯂꯤꯕ ꯑꯆꯥ ꯑꯊꯛ ꯌꯥꯎꯕ ꯄꯥꯇ꯭ꯔ ꯑꯗꯨꯕꯨ ꯃꯄꯥ ꯅꯤꯡꯊꯧꯗ ꯄꯤꯗꯨꯅ ꯍꯥꯏꯔꯛꯂꯝꯃꯤ, "ꯏꯄꯥ ꯅꯤꯡꯊꯧ, ꯍꯣꯔꯦꯟ ꯏꯄꯥ ꯅꯤꯡꯊꯧ ꯍꯣꯏꯅ ꯆꯠꯄꯤꯒꯗꯧꯔꯤꯕ ꯈꯣꯡꯆꯠꯇꯣ, ꯃꯗꯨꯗ ꯑꯔꯥꯝ ꯈꯧꯔꯥꯡꯂꯛꯄ ꯃꯇꯝꯗ ꯅꯁꯥꯒꯤ ꯈꯨꯠꯅ ꯁꯦꯝꯖꯕ ꯑꯆꯥ ꯑꯊꯛꯁꯤꯡ ꯑꯁꯤꯕꯨ ꯆꯥꯕꯤꯗꯨꯅ ꯑꯔꯥꯝ ꯈꯧꯔꯥꯡꯕꯗꯣ ꯀꯣꯛꯄꯤꯕ ꯑꯣꯏꯕꯤꯌꯨꯀꯣ꯫" ꯑꯁꯨꯝꯅ ꯃꯆꯥꯅꯨꯄꯤ ꯏꯅꯨꯡꯉꯥꯟꯕꯤꯅ ꯃꯈꯣꯏꯒꯤ ꯆꯠꯂꯝꯗꯥꯏꯗ ꯑꯆꯥ ꯑꯊꯛ ꯁꯦꯝꯗꯨꯅ ꯄꯤꯕꯁꯤ ꯉꯁꯤꯅ ꯑꯍꯥꯟꯕꯅꯤ ꯍꯥꯏꯕ ꯌꯥꯏ꯫ ꯃꯃꯥꯡꯗ ꯆꯠꯈꯤꯕ ꯈꯣꯡꯆꯠꯁꯤꯡ ꯑꯗꯨꯗꯗꯤ ꯅꯤꯡꯊꯧꯒꯤ ꯆꯥꯛ ꯊꯣꯡꯅꯅꯕ ꯑꯃꯗꯤ ꯑꯆꯥ ꯑꯊꯛ ꯁꯦꯝꯅꯕ ꯂꯩꯔꯤꯕꯁꯤꯡꯗꯨꯅ ꯁꯦꯝꯗꯨꯅ ꯄꯨꯕꯅꯤ꯫ ꯉꯁꯤ ꯈꯪꯍꯧꯗꯅ ꯃꯆꯥꯅꯨꯄꯤꯅ ꯃꯈꯣꯏꯒꯤ ꯑꯆꯥ ꯑꯊꯛ ꯁꯦꯝꯗꯨꯅ ꯄꯤꯕꯁꯤꯗ ꯅꯤꯡꯊꯧ ꯄꯨꯟꯁꯤꯕ ꯃꯊꯃꯣꯏ ꯑꯗꯨ ꯄꯦꯟꯖꯅ ꯃꯆꯥꯕꯨ ꯅꯨꯡꯁꯤꯅ ꯌꯦꯡꯗꯨꯅ, "ꯏꯆꯥꯕꯨ ꯏꯄꯥꯅ ꯍꯜꯂꯛꯄꯗ ꯀꯔꯤ ꯀꯔꯤ ꯂꯩꯔꯛꯎ ꯍꯥꯏꯕꯒꯦ? ꯏꯆꯥꯅ ꯑꯄꯥꯝꯕꯗꯣ ꯍꯦꯛꯇ ꯍꯥꯏꯌꯨ, ꯏꯄꯥꯅ ꯁꯣꯏꯗꯅ ꯂꯩꯔꯛꯀꯅꯤ꯫" ꯔꯥꯖꯀꯨꯃꯥꯔꯤ ꯏꯅꯨꯡꯉꯥꯟꯕꯤ ꯃꯄꯥ ꯅꯤꯡꯊꯧꯒꯤ ꯃꯇꯧꯗꯨꯗ ꯅꯣꯛꯐꯦꯠ ꯇꯧꯗꯨꯅ ꯍꯥꯏꯔꯛꯏ, "ꯏꯄꯥ ꯅꯤꯡꯊꯧꯅ ꯅꯆꯥꯒꯤꯅꯤ ꯍꯥꯏꯅ ꯅꯨꯡꯁꯤꯅ ꯈꯟꯗꯨꯅ ꯂꯩꯕꯤꯔꯛꯄ ꯈꯨꯗꯤꯡꯃꯛ ꯅꯆꯥꯒꯤꯗꯤ ꯄꯥꯝꯗꯕ ꯑꯃꯠꯇ ꯌꯥꯎꯗꯦ꯫ ꯑꯗꯨꯒ ꯏꯄꯥ ꯅꯤꯡꯊꯧꯅ ꯅꯆꯥꯒꯤ ꯑꯋꯥꯠꯄꯁꯨ ꯂꯩꯍꯟꯕ ꯅꯠꯇꯕꯅ ꯀꯔꯤꯁꯨ ꯑꯍꯦꯟꯕ ꯍꯥꯏꯅꯤꯡꯉꯥꯏ ꯂꯩꯖꯗꯦꯗ ꯏꯄꯥ ꯅꯤꯡꯊꯧ꯫" ꯅꯤꯡꯊꯧ ꯄꯨꯟꯁꯤꯕ ꯃꯆꯥꯒꯤ ꯋꯥꯗꯨꯗ ꯅꯣꯛꯐꯦꯠ ꯇꯧꯅ ꯍꯥꯏꯔꯛꯏ, "ꯐꯔꯦ, ꯐꯔꯦ, ꯑꯗꯨꯗꯤ ꯏꯄꯥꯅ ꯏꯆꯥꯒꯤ ꯃꯐꯝꯗ ꯄꯤꯖꯅꯤꯡꯕꯁꯤꯡ ꯑꯗꯣ ꯌꯦꯡꯗꯨꯅ ꯂꯩꯔꯛꯂꯒꯦ꯫ ꯑꯗꯣ ꯅꯍꯥꯛ ꯆꯦꯛꯁꯤꯟꯅ ꯂꯩꯔꯝꯃꯨꯀꯣ꯫" "ꯍꯣꯏ, ꯏꯄꯥ ꯅꯤꯡꯊꯧ꯫" ꯅꯥꯀꯟꯗ ꯂꯦꯞꯇꯨꯅ ꯂꯩꯔꯤꯕ ꯃꯍꯥꯔꯥꯅꯤ ꯇꯝꯐꯥꯁꯨ ꯆꯪꯁꯤꯜꯂꯛꯇꯨꯅ ꯃꯆꯥꯒꯤ ꯃꯀꯣꯛꯇ ꯅꯨꯡꯁꯤꯅ ꯅꯥꯟꯊꯕꯤꯗꯨꯅ ꯍꯥꯏꯔꯛꯏ, "ꯃꯃꯥꯡꯗ ꯏꯆꯥꯅ ꯑꯅꯥ ꯑꯌꯦꯛ ꯈꯨꯗꯣꯡꯊꯤꯕ ꯑꯃꯠꯇ ꯌꯥꯎꯗ ꯂꯩꯔꯝꯕꯒꯨꯝ ꯍꯟꯗꯛꯁꯨ ꯂꯩꯔꯝꯃꯨꯀꯣ꯫ ꯏꯃꯥꯅ ꯍꯜꯂꯛꯄꯗ ꯏꯆꯥꯒꯤ ꯃꯃꯜ ꯈ꯭ꯋꯥꯏꯗꯒꯤ ꯇꯥꯡꯕ ꯐꯖ ꯄꯣꯠꯁꯛ ꯂꯩꯔꯛꯇꯨꯅ ꯄꯤꯒꯗꯧꯔꯤꯕꯅꯤ꯫" ꯋꯥꯍꯩ ꯑꯁꯤ ꯍꯥꯏꯔꯒ ꯃꯍꯥꯔꯥꯅꯤ ꯇꯝꯐꯥꯁꯨ ꯃꯆꯥꯕꯨ ꯀꯣꯟꯁꯤꯟꯗꯨꯅ ꯑꯃꯨꯛꯁꯨ ꯃꯈꯥ ꯇꯥꯅ ꯍꯥꯏꯔꯛꯏ, "ꯀꯔꯤꯃꯠꯇ ꯈꯜꯂꯨꯅꯨ ꯏꯆꯥꯁꯤꯗꯤ꯫ ꯅꯅꯦꯁꯨꯅꯦ ꯇꯣꯏꯅ ꯅꯪꯒꯤ ꯅꯅꯥꯛꯇ ꯅꯪꯕꯨ ꯌꯦꯡꯁꯤꯟꯕ ꯂꯥꯛꯀꯅꯤꯗ꯫ ꯉꯁꯤ ꯏꯃꯥ ꯍꯣꯏꯅ ꯆꯠꯂꯝꯗꯥꯏꯗ ꯂꯥꯛꯀꯗꯕꯗꯣ ꯅꯅꯥꯎꯅꯨꯄꯥ ꯌꯥꯏꯃꯗꯣ ꯃꯁꯥ ꯉꯝꯗꯦ ꯍꯥꯏꯕꯅꯤ꯫ ꯉꯥꯏꯍꯥꯛ ꯂꯩꯔꯕꯗꯤ ꯂꯥꯛꯄ ꯌꯥꯔꯦ꯫ ꯐꯔꯦ, ꯑꯗꯨꯗꯤ ꯏꯃꯥ ꯍꯣꯏꯁꯨ ꯆꯠꯂꯨꯈꯤꯒꯦꯀꯣ꯫" ꯔꯥꯖꯀꯨꯃꯥꯔꯤ ꯏꯅꯨꯡꯉꯥꯟꯕꯤ ꯍꯣꯏ ꯍꯥꯏꯕꯒꯨꯝ ꯃꯀꯣꯛꯇꯣ ꯍꯥꯏꯐꯦꯠ ꯅꯣꯝꯃꯤ꯫ ꯃꯈꯣꯏꯅ ꯆꯠꯇ꯭ꯔꯤꯉꯩꯗ ꯅꯤꯡꯊꯧꯒꯤ ꯐꯝꯅꯥꯏꯕꯁꯤꯡ ꯑꯗꯨꯗ ꯃꯆꯥꯕꯨ ꯆꯦꯛꯁꯤꯟꯅ ꯌꯦꯡꯁꯤꯟꯅꯕ ꯍꯥꯏꯗꯨꯅ ꯁꯤꯟꯅꯔꯝꯃꯤ꯫ ꯅꯤꯡꯊꯧ ꯑꯃꯗꯤ ꯃꯍꯥꯔꯥꯅꯤ ꯑꯅꯤꯅ ꯆꯠꯀꯗꯧꯔꯤꯕ ꯈꯣꯡꯆꯠ ꯑꯗꯨꯒꯤꯗꯃꯛ ꯂꯩꯕꯥꯛ ꯑꯗꯨꯗ ꯂꯩꯔꯤꯕ ꯃꯤꯌꯥꯝꯁꯤꯡꯅꯁꯨ ꯎꯍꯩ ꯋꯥꯍꯩ ꯑꯃꯗꯤ ꯑꯆꯥ ꯑꯊꯛ ꯁꯦꯝꯗꯨꯅ ꯄꯤꯔꯝꯃꯤ꯫ ꯑꯁꯨꯝꯅ ꯅꯤꯡꯊꯧ ꯑꯃꯗꯤ ꯃꯍꯥꯔꯥꯅꯤ ꯑꯅꯤꯗꯨ ꯁꯦꯅꯥꯄꯇꯤ ꯀꯣꯔꯧꯒ ꯂꯣꯏꯅꯅ ꯃꯈꯣꯏꯒꯤ ꯈꯣꯡꯆꯠ ꯑꯗꯨꯒꯤꯗꯃꯛ ꯈꯣꯡꯁꯥꯟꯕ ꯍꯧꯈ꯭ꯔꯦ꯫ ꯍꯧꯖꯤꯛꯇꯤ ꯅꯤꯡꯊꯧ ꯑꯃꯗꯤ ꯃꯍꯥꯔꯥꯅꯤ ꯑꯅꯤꯅ ꯈꯣꯡꯁꯥꯟꯈ꯭ꯔꯕꯗ ꯂꯩꯔꯝꯂꯤꯕ ꯃꯤꯌꯥꯝꯁꯤꯡ ꯑꯗꯨꯁꯨ ꯍꯟꯅꯈ꯭ꯔꯦ꯫ ꯔꯥꯖꯀꯨꯃꯥꯔꯤ ꯏꯅꯨꯡꯉꯥꯟꯕꯤꯁꯨ ꯀꯣꯅꯨꯡꯗ ꯆꯪꯂꯛꯇꯨꯅ ꯃꯍꯥꯛꯀꯤ ꯀꯥ ꯇꯝꯅ ꯑꯗꯨꯃꯛ ꯆꯪꯂꯛꯂꯦ꯫ ꯏꯅꯨꯡꯉꯥꯟꯕꯤ ꯃꯍꯥꯛꯀꯤ ꯀꯥ ꯑꯗꯨ ꯂꯩꯔꯤꯕ ꯄꯤꯛꯇꯛ ꯇꯧꯕ ꯎꯄꯨ ꯃꯆꯥ ꯑꯃ ꯂꯩꯔꯤꯕꯗꯨꯗꯒꯤ ꯂꯥꯏꯔꯤꯛ ꯑꯃ ꯄꯨꯊꯣꯛꯇꯨꯅ ꯄꯥꯔꯒ ꯂꯩ꯫ ꯉꯥꯏꯍꯥꯛꯀꯤ ꯃꯇꯨꯡ ꯅꯨꯄꯤ ꯃꯆꯥ ꯑꯃꯅ, "ꯏꯅꯝꯃ" ꯍꯥꯏꯅ ꯀꯧ ꯀꯧꯗꯨꯅ ꯏꯅꯨꯡꯉꯥꯟꯕꯤꯒꯤ ꯀꯥ ꯇꯝꯅ ꯆꯪꯁꯤꯜꯂꯛꯏ꯫ ꯏꯅꯨꯡꯉꯥꯟꯕꯤꯁꯨ ꯀꯧꯔꯤꯕꯗꯨ ꯇꯥꯔꯗꯨꯅ ꯄꯥꯔꯝꯂꯤꯕ ꯂꯥꯏꯔꯤꯛ ꯑꯗꯨ ꯊꯅꯝꯗꯨꯅ ꯀꯥꯒꯤ ꯊꯣꯡꯂꯣꯝꯗ ꯂꯥꯛꯇꯨꯅ ꯆꯦꯜꯂꯛꯂꯤꯕ ꯅꯨꯄꯤ ꯃꯆꯥ ꯑꯗꯨ ꯅꯣꯛꯇꯨꯅ ꯐꯠ ꯄꯝꯈꯠꯂꯤ, ꯑꯗꯨꯒ ꯍꯪꯉꯤ, "ꯊꯥꯗꯣꯏ, ꯃꯃꯥꯗꯤ?" ꯍꯥꯏꯅꯔꯤꯉꯩ ꯃꯍꯥꯔꯥꯅꯤ ꯂꯤꯛꯂꯥꯏꯁꯨ ꯆꯪꯂꯛꯂꯤ꯫ ꯃꯍꯥꯔꯥꯅꯤ ꯂꯤꯛꯂꯥꯏ ꯑꯁꯤ ꯊꯪꯅꯕ ꯂꯩꯕꯥꯛꯀꯤ ꯅꯤꯡꯊꯧꯗ ꯃꯌꯨꯝ ꯄꯥꯟꯕꯅꯤ꯫ ꯔꯥꯖꯀꯨꯃꯥꯔꯤ ꯏꯅꯨꯡꯉꯥꯟꯕꯤꯒꯤꯅ ꯃꯅꯦ, ꯃꯄꯥ ꯅꯤꯡꯊꯧꯒꯤꯅ ꯍꯦꯛ ꯃꯆꯟꯅꯨꯄꯤꯅꯤ꯫ ꯏꯅꯨꯡꯉꯥꯟꯕꯤ ꯃꯅꯦꯗ ꯌꯦꯡꯗꯨꯅ ꯍꯪꯂꯛꯂꯝꯃꯤ, "ꯏꯅꯦ, ꯃꯥꯂꯦꯝꯉꯥꯟꯕꯕꯨ ꯈꯔ ꯐꯥꯎꯔꯕ꯭ꯔꯣ?" ꯃꯍꯥꯔꯥꯅꯤ ꯂꯤꯛꯂꯥꯏ ꯏꯅꯨꯡꯉꯥꯟꯕꯤꯗ ꯌꯦꯡꯗꯨꯅ ꯇꯞꯂꯞꯅ ꯄꯥꯎꯈꯨꯝ ꯄꯤꯔꯛꯂꯝꯃꯤ, "ꯈꯔꯗꯤ ꯐꯥꯎꯔꯦ꯫ ꯃꯍꯥꯛꯅ ꯃꯁꯥ ꯉꯝꯗꯕꯁꯤꯗ ꯏꯅꯦꯁꯦ ꯏꯕꯨꯡ ꯅꯤꯡꯊꯧ ꯑꯃꯗꯤ ꯏꯅꯝꯃ ꯃꯍꯥꯔꯥꯅꯤ ꯆꯠꯂꯝꯗꯥꯏꯗ ꯎꯅꯕ ꯐꯪꯍꯧꯗ꯭ꯔꯦ꯫ ꯏꯃꯥꯅꯁꯨ ꯃꯥꯂꯦꯝꯉꯥꯟꯕꯗꯣ ꯃꯁꯥ ꯉꯝꯗꯕꯗꯨꯒꯤ ꯂꯥꯛꯇ꯭ꯔꯤꯕ ꯑꯣꯏꯔꯝꯒꯅꯤ꯫ ꯈꯔ ꯊꯦꯡꯂꯞꯅ ꯏꯅꯦ ꯂꯥꯛꯇꯧ ꯃꯥꯜꯂꯦꯅ ꯍꯥꯏꯔꯝꯃꯤ꯫" ꯃꯍꯥꯔꯥꯅꯤ ꯂꯤꯛꯂꯥꯏ ꯋꯥꯐꯝꯗꯨ ꯇꯥꯔꯕ ꯃꯇꯨꯡ ꯏꯅꯨꯡꯉꯥꯟꯕꯤꯗ ꯌꯦꯡꯗꯨꯅ ꯍꯥꯏꯔꯛꯏ, "ꯏꯃꯧꯕꯨ ꯃꯄꯥꯟꯗ ꯏꯅꯦꯒ ꯉꯥꯏꯍꯥꯛ ꯅꯈꯣꯏꯒꯤ ꯂꯩꯀꯣꯜ ꯑꯁꯤꯗ ꯐꯝꯂꯨꯁꯤꯗꯅ, ꯋꯥꯈꯜ ꯄꯣꯊꯥꯕ ꯑꯣꯏꯅ꯫ ꯀꯥꯗ ꯁꯨꯝ ꯂꯩꯁꯤꯟꯕꯁꯤꯁꯨ ꯇꯟꯁꯤꯜꯂꯛꯄ ꯌꯥꯏ꯫" ꯏꯅꯨꯡꯉꯥꯟꯕꯤꯅ ꯈꯨꯝꯒꯦ ꯇꯧꯔꯤꯉꯩ ꯄꯤꯛꯂꯤꯕꯤ ꯊꯥꯗꯣꯏꯅ ꯏꯅꯨꯡꯉꯥꯟꯕꯤꯗ ꯌꯦꯡꯗꯨꯅ ꯐꯠ ꯈꯨꯝꯂꯛꯏ, "ꯆꯠꯂꯨꯁꯦ꯫ ꯑꯗꯨꯒ ꯂꯩꯀꯣꯜꯗ ꯍꯧꯕ ꯍꯩꯁꯤꯡꯗꯣ ꯑꯗꯨꯁꯨ ꯍꯦꯛꯑꯒ ꯆꯥꯁꯤꯀꯣ ꯏꯅꯝꯃ꯫" ꯊꯥꯗꯣꯏꯒꯤ ꯃꯇꯧꯗꯨꯗ ꯏꯅꯨꯡꯉꯥꯟꯕꯤ ꯃꯆꯟꯅꯨꯄꯤꯕꯨ ꯅꯨꯡꯁꯤꯅ ꯌꯦꯡꯗꯨꯅ ꯅꯣꯛꯐꯦꯠ ꯇꯧꯅ ꯍꯥꯏꯔꯛꯏ, "ꯑꯩꯈꯣꯏ ꯊꯥꯗꯣꯏꯅ ꯍꯥꯏꯔꯒꯕꯨ ꯀꯔꯤꯒꯤ ꯏꯅꯝꯃꯅ ꯌꯥꯔꯣꯏꯗꯣꯏꯅꯣ? ꯍꯦꯛꯇ ꯀꯥꯔꯒꯅꯦ ꯍꯦꯛꯎꯗꯧꯔꯤꯅꯤ꯫" ꯑꯁꯨꯝꯅ ꯑꯍꯨꯝꯗꯨꯁꯨ ꯂꯩꯀꯣꯜ ꯇꯝꯅ ꯆꯠꯈ꯭ꯔꯦ꯫ ꯁꯣꯝꯗꯅ ꯃꯤꯁꯥ ꯂꯩꯕꯥꯛꯇꯅꯤ꯫ ꯅꯤꯡꯊꯧ ꯇꯥꯏꯕꯪꯉꯥꯟꯕ ꯑꯗꯨ ꯃꯍꯥꯛꯀꯤ ꯑꯔꯣꯟꯕ ꯀꯥꯗꯨꯗ ꯐꯝꯗꯨꯅ ꯃꯃꯤꯠ ꯎꯏꯁꯤꯟꯗꯨꯅ ꯀꯔꯤꯒꯨꯝꯕ ꯃꯔꯨꯑꯣꯏꯕ ꯄꯣꯠꯁꯛ ꯑꯃꯕꯨ ꯐꯪꯅꯕ ꯂꯝꯕꯤ ꯊꯤꯔꯤ꯫ ꯋꯥꯈꯜꯗꯁꯨ ꯁꯨꯝꯅ ꯈꯟꯖꯩ, "ꯑꯩꯒꯤ ꯏꯁꯥꯁꯦ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯂꯦ꯫ ꯀꯨꯏꯅ ꯍꯤꯡꯒꯅꯤ ꯍꯥꯏꯕ ꯐꯥꯎ ꯊꯥꯖꯔꯛꯇ꯭ꯔꯦ꯫ ꯀꯔꯤꯒꯨꯝꯕ ꯃꯗꯨꯒꯤ ꯃꯤꯇ꯭ꯔꯪꯒꯤ ꯑꯣꯏꯕ ꯑꯁꯦꯡꯕ ꯃꯅꯤ ꯃꯨꯛꯇꯥ ꯑꯗꯨ ꯐꯪꯂꯕꯗꯤ ꯑꯩꯅ ꯋꯥꯔꯤꯕ ꯄꯨꯝꯅꯃꯛ ꯀꯣꯛꯀꯗꯧꯔꯤꯕꯅꯤ꯫ ꯃꯗꯨ ꯐꯪꯅꯕ ꯂꯝꯕꯤ ꯑꯁꯤꯁꯨ ꯃꯍꯥꯛ ꯈꯛꯇꯅꯤ꯫" ꯑꯁꯨꯝꯅ ꯈꯜꯂꯤꯉꯩ ꯑꯆꯥꯟꯕ ꯃꯅꯥꯏ ꯁꯦꯅꯥꯄꯇꯤ ꯂꯣꯌꯨꯝꯕ ꯑꯗꯨ ꯀꯥꯒꯤ ꯃꯄꯥꯟꯗꯒꯤ ꯀꯧꯔꯛꯂꯝꯃꯤ꯫ "ꯏꯅꯤꯡꯊꯧ, ꯅꯅꯥꯏ ꯑꯃꯨꯛꯇ ꯆꯪꯖꯔꯛꯄ ꯌꯥꯒꯗ꯭ꯔꯥ?" ꯅꯤꯡꯊꯧ ꯇꯥꯏꯕꯪꯉꯥꯟꯕꯁꯨ ꯃꯄꯥꯟꯗ ꯂꯩꯔꯤꯕ ꯂꯣꯌꯨꯝꯕꯕꯨ ꯇꯥꯅꯕ ꯍꯥꯏꯔꯛꯏ꯫ "ꯆꯪꯂꯛꯎ꯫" ꯂꯣꯌꯨꯝꯕ ꯀꯥꯗꯨꯗ ꯍꯦꯛ ꯆꯪꯂꯛꯄꯒ ꯅꯤꯡꯊꯧꯗ ꯃꯀꯣꯛꯇꯣ ꯍꯥꯏꯐꯦꯠ ꯅꯣꯜꯂꯨꯛꯅ ꯈꯨꯔꯨꯝꯗꯨꯅ ꯍꯥꯏꯔꯛꯏ, "ꯏꯅꯤꯡꯊꯧ, ꯄꯥꯎ ꯑꯔꯨꯕ ꯑꯃ ꯏꯅꯤꯡꯊꯧꯗ ꯈꯪꯍꯟꯖꯒꯦ ꯍꯥꯏꯗꯨꯅ ꯅꯅꯥꯏ ꯂꯥꯛꯆꯔꯤꯕꯅꯤ꯫" ꯅꯤꯡꯊꯧ ꯇꯥꯏꯕꯪꯉꯥꯟꯕ ꯈꯪꯅꯤꯡꯅ ꯍꯪꯂꯛꯂꯝꯃꯤ, "ꯀꯔꯤ ꯄꯥꯎꯅꯣ ꯂꯣꯌꯨꯝꯕ? ꯑꯩꯅ ꯁꯤꯟꯅꯈꯤꯕ ꯊꯕꯛ ꯑꯗꯨꯒꯤ ꯃꯇꯥꯡꯗꯔꯥ?" "ꯃꯥꯅꯤ ꯏꯅꯤꯡꯊꯧ, ꯉꯁꯤ ꯑꯋꯥꯡꯈꯨꯜꯒꯤ ꯅꯤꯡꯊꯧ ꯑꯃꯗꯤ ꯃꯍꯥꯔꯥꯅꯤ ꯑꯅꯤ ꯂꯝ ꯀꯣꯏꯕ ꯈꯣꯡꯁꯥꯟꯈ꯭ꯔꯦ꯫ ꯑꯗꯨꯅ ꯏꯅꯤꯡꯊꯧꯅ ꯄꯥꯝꯕꯤꯔꯤꯕꯗꯨꯃꯛ ꯄꯥꯡꯊꯣꯛꯄ ꯃꯇꯝ ꯆꯞ ꯆꯥꯔꯦ ꯍꯥꯏꯅ ꯈꯟꯖꯩꯗꯣ ꯅꯅꯥꯏꯗꯤ꯫" ꯃꯇꯝ ꯀꯨꯏꯅ ꯑꯗꯨꯒꯨꯝꯕ ꯇꯥꯟꯖꯥ ꯑꯗꯨꯇꯕꯨ ꯉꯥꯏꯗꯨꯅ ꯂꯥꯛꯂꯤꯕꯅꯤ꯫ ꯋꯥꯅ ꯉꯥꯏꯖꯔꯛꯂꯤꯕ ꯇꯥꯟꯖꯥ ꯑꯁꯤꯅ ꯂꯥꯛꯂꯕꯗ ꯃꯊꯃꯣꯏ ꯑꯗꯨ ꯈꯖꯤꯛꯇꯤ ꯍꯔꯥꯎꯕ ꯐꯥꯎꯏ꯫ ꯅꯤꯡꯊꯧ ꯇꯥꯏꯕꯪꯉꯥꯟꯕꯅ ꯂꯣꯌꯨꯝꯕꯗ ꯌꯦꯡꯗꯨꯅ ꯍꯥꯏꯔꯛꯏ, "ꯉꯁꯤꯃꯛ ꯑꯋꯥꯡꯈꯨꯜꯗ ꯆꯠꯅꯕ ꯁꯦꯝ ꯁꯥꯔꯣ꯫ ꯑꯃꯝꯕꯒꯤ ꯇꯥꯟꯖꯥ ꯂꯧꯗꯨꯅ ꯊꯕꯛ ꯑꯗꯨ ꯄꯥꯡꯊꯣꯛꯍꯧꯅꯕ꯫" ꯑꯁꯨꯝꯅ ꯍꯥꯏꯅꯗꯨꯅ ꯅꯨꯃꯤꯠꯅ ꯃꯌꯨꯝ ꯆꯪꯕ ꯉꯥꯏꯗꯨꯅ ꯂꯩꯅꯈ꯭ꯔꯦ꯫ ꯃꯇꯝꯅ ꯁꯨꯝ ꯂꯦꯞꯇꯅ ꯍꯧꯈꯤꯕꯅ ꯊꯦꯡꯖꯤꯜꯂꯛꯂꯦ꯫ ꯁꯣꯝꯗꯁꯨ ꯑꯋꯥꯡꯈꯨꯜꯗꯅꯤ ꯃꯍꯥꯔꯥꯅꯤ ꯂꯤꯛꯂꯥꯏꯁꯨ ꯃꯌꯨꯝ ꯃꯥꯏꯀꯩ ꯄꯥꯡꯈ꯭ꯔꯦ꯫ ꯔꯥꯖꯀꯨꯃꯥꯔꯤ ꯏꯅꯨꯡꯉꯥꯟꯕꯤꯁꯨ ꯀꯣꯅꯨꯡ ꯇꯝꯅ ꯆꯪꯂꯛꯂꯦ꯫ ꯃꯍꯥꯛꯅ ꯍꯦꯛ ꯆꯪꯂꯛꯄꯒ ꯐꯝꯅꯥꯏꯕ ꯆꯤꯡꯈꯣꯝꯕꯅ ꯔꯥꯖꯀꯨꯃꯥꯔꯤ ꯏꯅꯨꯡꯉꯥꯟꯕꯤꯕꯨ ꯃꯀꯣꯛ ꯅꯣꯟꯗꯨꯅ ꯍꯥꯏꯔꯛꯏ, "ꯔꯥꯖꯀꯨꯃꯥꯔꯤ, ꯍꯟꯗꯛ ꯏꯅꯤꯡꯊꯧ ꯑꯃꯗꯤ ꯃꯍꯥꯔꯥꯅꯤꯅ ꯍꯜꯂꯛꯄꯒ ꯈꯥ ꯊꯪꯕꯗ ꯂꯩꯕ ꯅꯣꯡꯃꯥꯏꯊꯦꯜ ꯍꯥꯏꯔꯤꯕ ꯂꯩꯕꯥꯛ ꯑꯁꯤꯒꯤ ꯔꯥꯖꯀꯨꯃꯥꯔ ꯄꯥꯔꯤꯁꯅꯥ ꯑꯃꯗꯤ ꯅꯤꯡꯊꯧ ꯄꯨꯔꯦꯜꯒ ꯂꯣꯏꯅꯗꯨꯅ ꯔꯥꯖꯀꯨꯃꯥꯔꯤꯕꯨ ꯌꯦꯡꯕ ꯂꯥꯛꯀꯅꯤ ꯍꯥꯏꯅ ꯄꯥꯎꯖꯦꯜ ꯑꯃ ꯂꯥꯛꯂꯤ꯫ ꯃꯁꯤꯕꯨ ꯔꯥꯖꯀꯨꯃꯥꯔꯤꯗ ꯇꯝꯅꯅꯕ ꯅꯅꯥꯏ ꯅꯄꯨ ꯑꯩ ꯔꯥꯖꯀꯨꯃꯥꯔꯤꯕꯨ ꯂꯥꯛꯄ ꯉꯥꯏꯖꯔꯝꯂꯤꯕꯅꯤ꯫" ꯋꯥꯐꯝ ꯑꯁꯤ ꯇꯥꯕꯗ ꯔꯥꯖꯀꯨꯃꯥꯔꯤ ꯏꯅꯨꯡꯉꯥꯟꯕꯤ ꯍꯥꯏꯅꯤꯡꯗꯅ ꯈꯨꯝꯃꯤ, "ꯏꯄꯨ, ꯋꯥꯐꯝ ꯑꯗꯨꯒꯤ ꯑꯣꯏꯔꯕꯗꯤ ꯏꯄꯥ ꯅꯤꯡꯊꯧ ꯑꯃꯗꯤ ꯏꯃꯥ ꯃꯍꯥꯔꯥꯅꯤꯅ ꯍꯜꯂꯛꯂꯕ ꯃꯇꯝꯗ ꯋꯥꯐꯝ ꯑꯁꯤꯕꯨ ꯏꯄꯨꯅ ꯑꯣꯏꯅ ꯍꯧꯗꯣꯛꯄꯤꯔꯣ꯫" ꯑꯁꯤ ꯍꯥꯏꯔꯝꯗꯨꯅ ꯔꯥꯖꯀꯨꯃꯥꯔꯤ ꯏꯅꯨꯡꯉꯥꯟꯕꯤ ꯃꯍꯥꯛꯀꯤ ꯀꯥ ꯇꯝꯅ ꯑꯗꯨꯃꯛ ꯆꯪꯈ꯭ꯔꯦ꯫ ꯔꯥꯖꯀꯨꯃꯥꯔꯤ ꯏꯅꯨꯡꯉꯥꯟꯕꯤ ꯃꯍꯥꯛꯀꯤ ꯐꯃꯨꯡ ꯑꯗꯨꯗ ꯐꯝꯗꯨꯅ ꯉꯁꯥꯏ ꯃꯍꯥꯛꯅ ꯄꯥꯕ ꯍꯧꯔꯝꯕ ꯂꯥꯏꯔꯤꯛ ꯑꯗꯨ ꯃꯈꯥ ꯇꯥꯅ ꯑꯃꯨꯛ ꯄꯥꯊꯕ ꯍꯧꯏ꯫ ꯉꯥꯏꯍꯥꯛ ꯂꯩꯕꯒ ꯅꯨꯃꯤꯗꯥꯡꯒꯤ ꯃꯇꯝ ꯑꯣꯏꯔꯛꯇꯨꯅ ꯅꯤꯡꯊꯧ ꯇꯥꯏꯕꯪꯉꯥꯟꯕ ꯑꯃꯗꯤ ꯁꯦꯅꯥꯄꯇꯤ ꯂꯣꯌꯨꯝꯕ ꯃꯤꯁꯥ ꯂꯩꯕꯥꯛꯇꯒꯤ ꯃꯤꯇ꯭ꯔꯪ ꯇꯧꯗꯨꯅ ꯑꯋꯥꯡꯈꯨꯜꯒꯤ ꯎꯃꯪ ꯑꯃꯗ ꯐꯥꯎꯗꯣꯔꯛꯇꯨꯅ ꯑꯋꯥꯡꯈꯨꯜꯒꯤ ꯀꯣꯅꯨꯡ ꯇꯝꯅ ꯆꯪꯁꯤꯜꯂꯛꯂꯤ꯫ ꯀꯣꯅꯨꯡꯗꯅꯤ ꯔꯥꯖꯀꯨꯃꯥꯔꯤꯒꯤ ꯑꯆꯥꯟꯕꯤ ꯃꯅꯥꯏ ꯁꯪꯕꯥꯅꯕꯤ ꯆꯪꯉꯛꯇꯨꯅ ꯏꯅꯨꯡꯉꯥꯟꯕꯤꯕꯨ ꯇꯞꯅ ꯍꯧꯗꯣꯛꯆꯩ꯫ "ꯔꯥꯖꯀꯨꯃꯥꯔꯤ, ꯏꯁꯥ ꯅꯨꯡꯉꯥꯏꯕꯤꯗꯕ꯭ꯔꯥ? ꯔꯥꯖꯀꯨꯃꯥꯔꯤꯒꯤ ꯆꯥꯅ ꯊꯛꯅꯕ ꯁꯦꯝꯕ ꯂꯣꯏꯖꯔꯦ꯫ ꯑꯁꯤ ꯍꯥꯏꯖꯒꯦ ꯍꯥꯏꯗꯨꯅ ꯆꯪꯖꯔꯛꯄꯅꯤ꯫ ꯅꯠꯇ꯭ꯔꯒ ꯀꯥ ꯑꯁꯤꯗ ꯑꯣꯏꯅ ꯑꯗꯨꯝ ꯄꯨꯁꯤꯟꯖꯔꯛꯂꯣꯔꯥ?" ꯔꯥꯖꯀꯨꯃꯥꯔꯤ ꯏꯅꯨꯡꯉꯥꯟꯕꯤ ꯈꯪꯍꯧꯗ꯭ꯔꯦ, ꯂꯥꯏꯔꯤꯛ ꯑꯗꯨ ꯄꯥꯅ ꯄꯥꯅ ꯉꯥꯏꯍꯥꯛ ꯇꯨꯝꯊꯔꯨꯔꯦ꯫ ꯅꯨꯃꯤꯗꯥꯡ ꯋꯥꯏꯔꯝ ꯇꯨꯝꯁꯤꯟꯕꯗꯨꯗ ꯃꯀꯣꯛꯇꯨꯁꯨ ꯏꯔꯨꯝ ꯂꯨꯝꯃꯤ꯫ ꯃꯁꯥꯗꯣ ꯍꯥꯏꯐꯦꯠ ꯍꯧꯒꯠꯇꯨꯅ ꯁꯪꯕꯥꯅꯕꯤꯕꯨ ꯌꯦꯡꯗꯨꯅ ꯍꯥꯏꯔꯛꯏ, "ꯀꯩꯁꯨ ꯇꯧꯗꯦꯗ, ꯑꯩ ꯈꯪꯍꯧꯗ꯭ꯔꯦ ꯇꯨꯝꯊꯈꯤꯕ꯫ ꯆꯥꯅ ꯊꯛꯅꯕꯗꯣ ꯁꯦꯝꯕ ꯂꯣꯏꯔꯦ ꯍꯥꯏꯕꯅꯤꯅ ꯑꯩ ꯑꯥꯗ ꯁꯨꯝ ꯂꯥꯛꯑꯒꯦ꯫ ꯐꯒꯅꯤ ꯔꯥꯖꯀꯨꯃꯥꯔꯤ꯫" ꯑꯁꯨꯝꯅ ꯍꯥꯏꯔꯝꯗꯨꯅ ꯁꯪꯕꯥꯅꯕꯤꯁꯨ ꯔꯥꯖꯀꯨꯃꯥꯔꯤꯒꯤ ꯀꯥꯗꯨꯗꯒꯤ ꯊꯣꯛꯈ꯭ꯔꯦ꯫ ꯔꯥꯖꯀꯨꯃꯥꯔꯤ ꯏꯅꯨꯡꯉꯥꯟꯕꯤꯁꯨ ꯍꯧꯒꯠꯇꯨꯅ ꯂꯥꯏꯔꯤꯛ ꯑꯗꯨ ꯀꯥꯗꯨꯗ ꯂꯩꯔꯤꯕ ꯎꯄꯨ ꯃꯆꯥꯗꯨꯗ ꯍꯥꯞꯆꯤꯟꯈ꯭ꯔꯦ꯫ ꯑꯁꯨꯝꯅ ꯂꯥꯏꯔꯤꯛ ꯑꯗꯨ ꯊꯝꯂꯝꯗꯨꯅ ꯀꯥꯗꯨꯗꯒꯤ ꯃꯄꯥꯟꯗ ꯊꯣꯛꯂꯛꯀꯦ ꯍꯥꯏꯅ ꯍꯦꯛ ꯇꯧꯕꯒ ꯀꯔꯤꯒꯨꯝꯕ ꯈꯣꯟꯖꯦꯜ ꯑꯃ ꯇꯥꯔꯛꯂꯝꯃꯤ꯫ ꯈꯣꯟꯖꯦꯜ ꯑꯗꯨꯗ ꯀꯔꯤꯅꯣ ꯈꯟꯗꯨꯅ ꯊꯣꯡ ꯑꯗꯨ ꯇꯞꯅ ꯍꯥꯡꯗꯨꯅ ꯌꯦꯡꯂꯨꯕ ꯃꯇꯝꯗꯗꯤ ꯎꯔꯦ, ꯔꯥꯖꯀꯨꯃꯥꯔꯤꯒꯤ ꯊꯣꯡ ꯁꯦꯟꯅꯗꯨꯅ ꯂꯩꯕ ꯊꯣꯡꯉꯥꯛꯄ ꯑꯅꯤꯗꯨ ꯃꯈꯥꯗ ꯋꯥꯈꯜ ꯃꯥꯡꯗꯨꯅ ꯇꯥꯔꯒ ꯂꯩꯔꯝꯃꯤ꯫ ꯋꯥꯈꯜ ꯃꯥꯡꯗꯨꯅ ꯇꯥꯔꯤꯕ ꯑꯅꯤꯗꯨꯒꯤ ꯃꯅꯥꯛꯇ ꯑꯃꯨꯕ ꯉꯥꯛꯇ ꯀꯣꯛꯇꯒꯤꯅ ꯈꯣꯡ ꯐꯥꯎꯕ ꯑꯃꯨꯕ ꯐꯤꯖꯣꯜ ꯁꯦꯠꯄ ꯅꯨꯄꯥ ꯑꯃ ꯂꯦꯞꯇꯨꯅ ꯂꯩꯔꯝꯃꯤ꯫ ꯔꯥꯖꯀꯨꯃꯥꯔꯤ ꯏꯅꯨꯡꯉꯥꯟꯕꯤ ꯑꯃꯨꯕ ꯐꯤꯖꯣꯜ ꯁꯦꯠꯄ ꯅꯨꯄꯥꯗꯨꯗ ꯃꯨꯟꯅ ꯌꯦꯡꯗꯨꯅ ꯍꯥꯏꯔꯛꯏ, "ꯅꯍꯥꯛꯁꯤ ꯅꯣꯡꯃ ꯎꯃꯪꯗ ꯊꯦꯡꯅꯈꯤꯕꯗꯨ ꯅꯠꯇ꯭ꯔꯥ? ꯃꯐꯝꯁꯤꯗ ꯀꯝꯗꯧꯅ, ꯀꯔꯤꯒꯤꯗꯃꯛ ꯅꯍꯥꯛ ꯂꯥꯛꯂꯤꯕꯅꯣ?" ꯏꯅꯨꯡꯉꯥꯟꯕꯤꯅ ꯍꯥꯏꯔꯤꯕ ꯋꯥꯗꯨ ꯀꯔꯤꯁꯨ ꯇꯥꯗꯅ ꯑꯃꯨꯕ ꯐꯤꯖꯣꯜ ꯁꯦꯠꯄ ꯅꯨꯄꯥꯗꯨ ꯑꯁꯨꯝ ꯑꯁꯨꯝ ꯆꯪꯁꯤꯜꯂꯛꯂꯝꯃꯤ꯫ ꯃꯇꯧ ꯑꯗꯨꯗ ꯔꯥꯖꯀꯨꯃꯥꯔꯤ ꯏꯅꯨꯡꯉꯥꯟꯕꯤ ꯈꯣꯟ ꯈꯔ ꯀꯜꯂꯞꯅ ꯁꯥꯎꯅ ꯑꯃꯨꯛꯁꯨ ꯍꯥꯏꯔꯛꯂꯝꯃꯤ, "ꯀꯔꯤꯅꯣ ꯅꯍꯥꯛꯅ ꯄꯥꯝꯂꯤꯕꯁꯦ? ꯀꯔꯤꯒꯤꯅꯣ ꯅꯍꯥꯛꯅ ꯑꯁꯨꯝ ꯑꯁꯨꯝ ꯆꯪꯁꯤꯜꯂꯛꯂꯤꯕꯗꯨꯕꯣ?" ꯅꯨꯄꯥꯗꯨ ꯑꯗꯨ ꯐꯥꯎꯕ ꯀꯔꯤꯁꯨ ꯄꯥꯎꯈꯨꯝ ꯄꯤꯔꯛꯇꯦ꯫ ꯑꯗꯨꯃꯛ ꯏꯅꯨꯡꯉꯥꯟꯕꯤꯒꯤ ꯃꯅꯥꯛꯇ ꯆꯪꯁꯤꯜꯂꯛꯂꯝꯃꯤ꯫ ꯅꯨꯄꯥꯗꯨꯅ ꯑꯁꯨꯝ ꯑꯁꯨꯝ ꯆꯪꯁꯤꯜꯂꯛꯇꯨꯅ ꯏꯅꯨꯡꯉꯥꯟꯕꯤꯒꯤ ꯃꯈꯨꯠ ꯑꯗꯨ ꯇꯥꯞ ꯄꯥꯏꯁꯤꯜꯂꯤ꯫ ꯑꯁꯨꯝꯅ ꯍꯦꯛ ꯇꯧꯕꯒ ꯏꯅꯨꯡꯉꯥꯟꯕꯤ ꯈꯪꯍꯧꯗꯅ ꯋꯥꯈꯜ ꯃꯥꯡꯗꯨꯅ ꯂꯩꯃꯥꯏꯗ ꯍꯥꯏꯊꯔꯛꯂꯝꯃꯤ꯫ ꯑꯗꯨꯕꯨ ꯈꯪꯍꯧꯗ꯭ꯔꯦ, ꯅꯨꯄꯥꯗꯨꯅ ꯐꯠ ꯐꯩꯅ ꯄꯝꯈꯠꯈ꯭ꯔꯦ꯫ ꯑꯁꯨꯝꯅ ꯂꯩꯔꯤꯉꯩ ꯂꯣꯌꯨꯝꯕꯁꯨ ꯆꯪꯁꯤꯜꯂꯛꯇꯨꯅ ꯇꯞꯂꯞꯅ ꯍꯪꯉꯤ, "ꯏꯅꯤꯡꯊꯧ, ꯆꯠꯅꯕ ꯇꯧꯔꯁꯤꯔꯥ? ꯉꯥꯏꯍꯥꯛ ꯂꯩꯔꯕꯗꯤ ꯃꯌꯥꯝꯅ ꯁꯣꯏꯗꯅ ꯈꯪꯅꯔꯛꯂꯅꯤ꯫" ꯅꯤꯡꯊꯧ ꯇꯥꯏꯕꯪ ꯉꯥꯟꯕꯅꯁꯨ "ꯍꯣꯏ" ꯍꯥꯏꯕꯒꯨꯝꯅ ꯃꯀꯣꯛꯇꯨ ꯅꯣꯝꯃꯤ꯫ ꯑꯁꯨꯝꯅ ꯋꯥꯈꯜ ꯃꯥꯡꯅ ꯂꯩꯔꯤꯕꯤ ꯏꯅꯨꯡꯉꯥꯟꯕꯤꯕꯨ ꯄꯨꯗꯨꯅ ꯑꯋꯥꯡꯈꯨꯜꯒꯤ ꯎꯃꯪ ꯇꯝꯅ ꯂꯥꯛꯂꯤ꯫ ꯃꯐꯝ ꯑꯗꯨ ꯍꯦꯛ ꯌꯧꯕꯒ ꯃꯤꯇ꯭ꯔꯪ ꯇꯧꯗꯨꯅ ꯃꯤꯁꯥ ꯂꯩꯕꯥꯛꯇ ꯐꯥꯎꯗꯣꯔꯛꯂꯤ꯫ ꯑꯁꯨꯝꯅ ꯃꯤꯁꯥ ꯂꯩꯕꯥꯛꯀꯤ ꯑꯆꯧꯕ ꯐꯖꯔꯕ ꯎꯃꯪ ꯑꯃꯗ ꯐꯥꯎꯗꯣꯔꯛꯇꯨꯅ ꯃꯐꯝ ꯑꯗꯨꯗ ꯍꯧꯔꯤꯕ ꯎꯖꯥꯎ ꯑꯃꯒꯤ ꯃꯈꯥꯗ ꯏꯅꯨꯡꯉꯥꯟꯕꯤꯕꯨ ꯇꯞꯅ ꯉꯥꯊꯍꯟꯗꯨꯅ ꯊꯝꯃꯤ꯫ ꯑꯗꯨꯒ ꯅꯤꯡꯊꯧ ꯇꯥꯏꯕꯪ ꯉꯥꯟꯕꯅ ꯂꯣꯌꯨꯝꯕꯗ ꯌꯦꯡꯗꯨꯅ ꯍꯥꯏꯔꯛꯏ, "ꯅꯍꯥꯛ ꯀꯣꯅꯨꯡꯗ ꯆꯠꯇꯨꯅ ꯂꯩꯔꯥꯡꯗ ꯔꯥꯖꯀꯨꯃꯥꯔꯤꯁꯤꯕꯨ ꯂꯧꯕ ꯂꯥꯛꯅꯕ ꯍꯥꯏꯔꯨꯔꯣ꯫ ꯑꯗꯨꯒ ꯍꯥꯟꯅ ꯁꯤꯡꯊꯥꯉꯝꯕꯒꯤ ꯀꯥ ꯑꯣꯏꯔꯝꯕꯗꯨꯗ ꯔꯥꯖꯀꯨꯃꯥꯔꯤꯒꯤ ꯀꯥ ꯑꯣꯏꯅꯅꯕ ꯁꯦꯡꯗꯣꯛꯅꯕꯁꯨ ꯍꯥꯏꯔꯝꯃꯨ꯫" ꯅꯤꯡꯊꯧꯒꯤ ꯋꯥꯗꯨ ꯇꯥꯔꯕ ꯃꯇꯨꯡ ꯂꯣꯌꯨꯝꯕꯅ ꯇꯞꯂꯞꯅ, "ꯐꯒꯅꯤ ꯅꯤꯡꯊꯧ, ꯅꯅꯥꯏ ꯁꯣꯏꯗꯅ ꯏꯅꯤꯡꯊꯧꯅ ꯍꯥꯏꯔꯤꯕꯁꯤꯡ ꯑꯗꯣ ꯄꯥꯡꯊꯣꯛꯆꯔꯨꯒꯦ꯫" ꯑꯁꯨꯝꯅ ꯍꯥꯏꯔꯝꯗꯨꯅ ꯂꯣꯌꯨꯝꯕ ꯀꯣꯅꯨꯡ ꯃꯥꯏꯀꯩ ꯄꯥꯡꯈ꯭ꯔꯦ꯫ ꯅꯤꯡꯊꯧ ꯇꯥꯏꯕꯪ ꯉꯥꯟꯕ ꯋꯥꯈꯜ ꯃꯥꯡꯅ ꯇꯥꯗꯨꯅ ꯂꯩꯔꯤꯕꯤ ꯔꯥꯖꯀꯨꯃꯥꯔꯤ ꯏꯅꯨꯡꯉꯥꯟꯕꯤꯕꯨ ꯃꯨꯟꯅ ꯌꯦꯡꯗꯨꯅ ꯋꯥꯈꯜꯗ ꯈꯜꯂꯤ, "ꯃꯇꯧ ꯀꯔꯝꯅ ꯃꯍꯥꯛꯅ ꯑꯩꯕꯨ ꯍꯧꯖꯤꯛ ꯐꯥꯎꯕ ꯅꯤꯡꯁꯤꯡꯗꯨꯅ ꯂꯩꯔꯝꯂꯤꯕ? ꯊꯦꯡꯅꯈꯤꯕꯗꯤ ꯀꯨꯏꯔꯕꯅꯤ꯫ ꯑꯩꯅ ꯃꯍꯥꯛꯄꯨ ꯃꯤꯀꯨꯞ ꯑꯃꯠꯇ ꯀꯥꯎꯗꯕꯒꯨꯝ ꯃꯍꯥꯛꯁꯨ ꯑꯩꯕꯨ ꯀꯥꯎꯗ꯭ꯔꯤꯕ ꯖꯥꯠꯂꯥ? ꯀꯔꯤ ꯃꯔꯝꯕꯨ ꯂꯩꯕꯅ ꯅꯣꯡꯃ ꯈꯛꯇꯃꯛ ꯊꯦꯡꯅꯈꯤꯕ ꯑꯩꯕꯨ ꯃꯍꯥꯛꯅ ꯀꯥꯎꯗ꯭ꯔꯤꯕꯅꯣ?" ꯇꯨꯡꯂꯣꯝꯗꯒꯤ ꯁꯒꯣꯜ ꯒꯥꯔꯤꯒꯤ ꯃꯈꯣꯜ ꯇꯥꯔꯛꯄꯗꯨꯗ ꯍꯥꯏꯐꯦꯠ ꯂꯩꯊꯣꯛꯇꯨꯅ ꯌꯦꯡꯉꯤ꯫ ꯎꯔꯦ, ꯂꯥꯞꯇꯛꯅ ꯂꯩꯔꯥꯡꯅ ꯁꯒꯣꯜ ꯒꯥꯔꯤ ꯄꯨꯗꯨꯅ ꯏꯅꯨꯡꯉꯥꯟꯕꯤꯕꯨ ꯂꯧꯕ ꯂꯥꯛꯂꯤꯕ ꯑꯗꯨ꯫ ꯃꯗꯨ ꯎꯕꯗ ꯅꯤꯡꯊꯧ ꯇꯥꯏꯕꯪ ꯉꯥꯟꯕ ꯃꯈꯣꯏꯅ ꯌꯧꯁꯤꯜꯂꯛꯇ꯭ꯔꯤꯉꯩ ꯈꯪꯍꯧꯗꯦ, ꯃꯐꯝ ꯑꯗꯨꯗꯒꯤ ꯃꯥꯡꯈ꯭ꯔꯦ꯫ ꯂꯩꯔꯥꯡꯅ ꯃꯐꯝ ꯑꯗꯨ ꯌꯧꯁꯤꯜꯂꯛꯄꯗꯗꯤ ꯏꯅꯨꯡꯉꯥꯟꯕꯤ ꯈꯛꯇꯃꯛ ꯂꯩꯔꯝꯂꯦ꯫ ꯂꯩꯔꯥꯡꯁꯨ ꯁꯒꯣꯜ ꯒꯥꯔꯤ ꯑꯗꯨꯗꯒꯤ ꯀꯨꯝꯊꯗꯨꯅ ꯔꯥꯖꯀꯨꯃꯥꯔꯤ ꯏꯅꯨꯡꯉꯥꯟꯕꯤꯒꯤ ꯃꯅꯥꯛꯇ ꯐꯝꯊꯗꯨꯅ ꯈꯥꯎ ꯃꯆꯥ ꯑꯃꯗꯒꯤ ꯏꯁꯤꯡ ꯌꯥꯎꯕ ꯄꯥꯇ꯭ꯔ ꯄꯨꯊꯣꯛꯇꯨꯅ ꯏꯁꯤꯡ ꯈꯔ ꯈꯤꯛꯇꯨꯅ ꯍꯧꯗꯣꯛꯏ꯫ "ꯔꯥꯖꯀꯨꯃꯥꯔꯤ, ꯋꯥꯈꯜ ꯑꯃꯨꯛꯇ ꯇꯥꯕꯤꯌꯨꯁꯦ꯫ ꯀꯣꯅꯨꯡꯗ ꯆꯠꯇꯨꯅ ꯄꯣꯊꯥꯕꯤꯔꯨꯅꯕ꯫" ꯑꯁꯨꯝꯅ ꯂꯩꯔꯥꯡꯅ ꯃꯁꯥ ꯅꯣꯝꯗꯨꯅ ꯍꯧꯗꯣꯔꯛꯄꯗꯨꯗ ꯔꯥꯖꯀꯨꯃꯥꯔꯤ ꯏꯅꯨꯡꯉꯥꯟꯕꯤ ꯋꯥꯈꯜ ꯈꯔ ꯈꯔ ꯂꯥꯛꯇꯨꯅ ꯑꯀꯣꯏꯕꯗꯨ ꯀꯣꯏꯌꯦꯡ ꯌꯦꯡꯗꯨꯅ ꯂꯩꯔꯥꯡꯗ ꯑꯣꯟꯁꯤꯟꯗꯨꯅ ꯍꯪꯉꯤ, "ꯀꯗꯥꯏꯗꯅꯣ ꯑꯩꯅ ꯂꯩꯔꯤꯕꯁꯤꯕꯣ?" "ꯎꯃꯪꯗꯅꯤ ꯔꯥꯖꯀꯨꯃꯥꯔꯤ꯫ ꯏꯅꯤꯡꯊꯧꯅ ꯔꯥꯖꯀꯨꯃꯥꯔꯤꯕꯨ ꯀꯣꯅꯨꯡꯗ ꯄꯨꯔꯛꯅꯕ ꯌꯥꯊꯪ ꯄꯤꯕꯤꯔꯛꯄꯗꯒꯤ ꯂꯧꯕ ꯂꯥꯛꯆꯔꯤꯕꯅꯤ ꯔꯥꯖꯀꯨꯃꯥꯔꯤ꯫" "ꯀꯔꯤꯅꯣ ꯍꯥꯏꯔꯤꯕꯁꯤꯕꯣ? ꯏꯄꯥ ꯅꯤꯡꯊꯧ ꯑꯃꯗꯤ ꯏꯃꯥ ꯃꯍꯥꯔꯥꯅꯤꯒꯗꯤ ꯂꯝ ꯀꯣꯏꯕ ꯆꯠꯈꯤꯕꯗ ꯉꯥꯏꯔꯤ꯫ ꯀꯔꯝꯅ ꯀꯣꯅꯨꯡꯗ ꯂꯩꯍꯧꯔꯤꯕꯅꯣ? ꯑꯗꯨꯒ ꯑꯩꯗꯤ ꯑꯁꯨꯛ ꯀꯨꯏꯕꯁꯦ ꯃꯁꯤꯒꯤ ꯃꯐꯝꯁꯦ ꯑꯃꯨꯛꯇ ꯈꯪꯗ꯭ꯔꯤ꯫" "ꯔꯥꯖꯀꯨꯃꯥꯔꯤ, ꯑꯩꯈꯣꯏꯒꯤ ꯅꯤꯡꯊꯧꯗꯤ ꯅꯨꯄꯤ ꯊꯤꯗ꯭ꯔꯤ, ꯑꯗꯨꯒ ꯃꯐꯝ ꯑꯁꯦ ꯂꯩꯕꯥꯛ ꯑꯁꯤꯒꯤ ꯈ꯭ꯋꯥꯏꯗꯒꯤ ꯐꯖꯔꯕ ꯑꯆꯧꯕ ꯎꯃꯪ ꯑꯃꯅꯤ꯫" ꯔꯥꯖꯀꯨꯃꯥꯔꯤ ꯏꯅꯨꯡꯉꯥꯟꯕꯤ ꯀꯔꯤꯅꯣ ꯑꯣꯏꯔꯤꯕ ꯃꯇꯧ ꯑꯁꯤꯕꯨ ꯍꯥꯏꯅ ꯉꯥꯏꯍꯥꯛ ꯋꯥꯈꯜ ꯈꯟꯗꯨꯅ ꯂꯩꯔꯕ ꯃꯇꯨꯡ ꯅꯤꯡꯁꯤꯡꯂꯛꯂꯦ ꯃꯤꯀꯨꯞ ꯈꯔꯒꯤ ꯃꯃꯥꯡꯗ ꯊꯣꯛꯈꯤꯕ ꯊꯧꯗꯣꯛ ꯑꯗꯨ꯫ ꯏꯅꯨꯡꯉꯥꯟꯕꯤ ꯂꯩꯔꯥꯡꯗ ꯐꯠ ꯑꯣꯟꯁꯤꯟꯗꯨꯅ ꯄꯥꯈꯠꯄ ꯃꯇꯧꯗ ꯍꯪꯉꯤ, "ꯑꯃꯨꯕ ꯐꯤꯖꯣꯜ ꯁꯦꯠꯄ ꯅꯨꯄꯥꯗꯨꯔꯥ ꯅꯍꯥꯛꯅ ꯏꯅꯤꯡꯊꯧ ꯍꯥꯏꯔꯤꯕꯁꯦ?" "ꯃꯥꯅꯤ ꯔꯥꯖꯀꯨꯃꯥꯔꯤ, ꯃꯍꯥꯛ ꯑꯗꯣ ꯂꯩꯕꯥꯛꯁꯤꯒꯤ ꯅꯤꯡꯊꯧꯅꯤ, ꯃꯤꯡꯅ ꯇꯥꯏꯕꯪꯉꯥꯟꯕ꯫ ꯑꯗꯨ ꯔꯥꯖꯀꯨꯃꯥꯔꯤ, ꯀꯔꯤꯒꯤꯗꯃꯛ ꯎꯃꯪ ꯑꯁꯤꯗ ꯋꯥꯈꯜ ꯃꯥꯡꯅ ꯇꯥꯗꯨꯅ ꯂꯩꯔꯝꯂꯤꯕꯁꯤꯕꯣ? ꯏꯅꯤꯡꯊꯧꯅ ꯐꯥꯗꯨꯅ ꯄꯨꯔꯛꯂꯤꯕ꯭ꯔꯥ?" ꯔꯥꯖꯀꯨꯃꯥꯔꯤ ꯏꯅꯨꯡꯉꯥꯟꯕꯤ ꯅꯨꯡꯉꯥꯏꯇꯅ ꯃꯤꯀꯨꯞ ꯈꯔꯒꯤ ꯃꯃꯥꯡꯗ ꯊꯣꯛꯈꯤꯕ ꯊꯧꯗꯣꯛ ꯑꯗꯨ ꯂꯩꯔꯥꯡꯗ ꯇꯝꯂꯝꯃꯤ꯫ ꯋꯥꯍꯩꯁꯤꯡꯗꯨ ꯇꯥꯔꯕ ꯃꯇꯨꯡ ꯂꯩꯔꯥꯡꯅ ꯍꯥꯏꯔꯛꯏ, "ꯑꯩꯈꯣꯏꯒꯤ ꯏꯅꯤꯡꯊꯧꯅꯗꯤ ꯑꯗꯨꯒꯨꯝꯕ ꯊꯕꯛ ꯑꯗꯣ ꯇꯧꯒꯗꯕ ꯅꯠꯇꯦ ꯔꯥꯖꯀꯨꯃꯥꯔꯤ, ꯑꯗꯨꯕꯨ ꯃꯁꯤ ꯀꯝꯗꯧꯅ ꯊꯣꯛꯂꯤꯕꯅꯣ? ꯆꯞ ꯆꯥꯕ ꯃꯔꯝꯗꯤ ꯑꯩꯁꯨ ꯈꯪꯗꯦ, ꯑꯗꯨꯕꯨ ꯃꯍꯥꯛꯅ ꯑꯩꯕꯨ ꯐꯥꯔꯤꯕꯁꯤꯒꯤ ꯃꯔꯝ ꯑꯃꯗꯤ ꯁꯣꯏꯗꯅ ꯂꯩꯔꯝꯒꯅꯤ꯫ ꯃꯗꯨ ꯈꯪꯗꯣꯛꯅꯕ ꯑꯩ ꯍꯣꯠꯅꯒꯅꯤ꯫ ꯀꯔꯤꯒꯨꯝꯕ ꯑꯩꯅ ꯅꯥꯟꯊꯣꯛꯇꯨꯅ ꯆꯦꯟꯒꯦ ꯍꯥꯏꯔꯕꯁꯨ ꯂꯝꯕꯤ ꯈꯪꯗꯕꯅ ꯀꯔꯝ ꯆꯦꯟꯒꯅꯤ? ꯑꯗꯨꯅ ꯅꯈꯣꯏ ꯀꯣꯅꯨꯡꯗ ꯆꯠꯅꯕ ꯇꯧꯔꯁꯤ꯫" ꯑꯁꯨꯝꯅ ꯍꯥꯏꯅꯗꯨꯅ ꯑꯅꯤꯗꯨ ꯁꯒꯣꯜ ꯒꯥꯔꯤ ꯇꯣꯡꯈꯠꯇꯨꯅ ꯀꯣꯅꯨꯡ ꯇꯝꯅ ꯂꯥꯛꯂꯦ꯫ ꯔꯥꯖꯀꯨꯃꯥꯔꯤ ꯏꯅꯨꯡꯉꯥꯟꯕꯤ ꯆꯠꯅ ꯆꯠꯅ ꯂꯩꯔꯥꯡꯗ ꯋꯥꯍꯪ ꯍꯪꯂꯝꯃꯤ, "ꯑꯩꯅ ꯂꯩꯔꯤꯕ ꯂꯩꯕꯥꯛ ꯑꯁꯤꯕꯨ ꯀꯔꯤ ꯂꯩꯕꯥꯛꯅꯣ?" "ꯃꯤꯁꯥ ꯂꯩꯕꯥꯛ ꯍꯥꯏꯅ ꯀꯧꯏ ꯔꯥꯖꯀꯨꯃꯥꯔꯤ꯫" "ꯔꯥꯖꯀꯨꯃꯥꯔꯤꯗꯤ ꯀꯔꯝꯕ ꯂꯩꯕꯥꯛꯇꯒꯤꯅꯣ?" "ꯑꯋꯥꯡ ꯈꯨꯜ ꯂꯩꯕꯥꯛꯇꯒꯤꯅꯤ꯫" "ꯑꯣ, ꯑꯗꯣ ꯔꯥꯖꯀꯨꯃꯥꯔꯤꯒꯤ ꯃꯤꯡꯕꯨ ꯀꯔꯤ ꯀꯧꯕꯤꯕꯒꯦ?" "ꯏꯅꯨꯡꯉꯥꯟꯕꯤ ꯍꯥꯏꯅ ꯀꯧꯏ꯫ ꯑꯗꯣ ꯅꯍꯥꯛꯀꯤꯗꯤ ꯀꯔꯤ ꯀꯧꯕꯒꯦ?" "ꯅꯅꯥꯏ ꯑꯩꯍꯥꯛꯀꯤ ꯏꯃꯤꯡꯗꯤ ꯂꯩꯔꯥꯡ ꯍꯥꯏꯅ ꯀꯧꯖꯩ ꯔꯥꯖꯀꯨꯃꯥꯔꯤ꯫" ꯑꯁꯨꯝ ꯂꯥꯛꯄꯅ ꯀꯣꯅꯨꯡ ꯌꯧꯔꯛꯂꯦ꯫ ꯔꯥꯖꯀꯨꯃꯥꯔꯤ ꯑꯃꯗꯤ ꯂꯩꯔꯥꯡ ꯁꯒꯣꯜ ꯒꯥꯔꯤ ꯑꯗꯨꯗꯒꯤ ꯀꯨꯝꯊꯗꯨꯅ ꯔꯥꯖꯀꯨꯃꯥꯔꯤꯒꯤ ꯀꯥꯅꯤ ꯍꯥꯏꯅ ꯁꯦꯡꯗꯣꯛꯇꯨꯅ ꯊꯝꯂꯕ ꯀꯥ ꯑꯗꯨꯗ ꯂꯩꯔꯥꯡꯅ ꯃꯥꯡ ꯊꯥꯗꯨꯅ ꯑꯅꯤꯗꯨ ꯆꯪꯃꯤꯟꯅꯔꯛꯂꯦ꯫ ꯀꯥ ꯑꯗꯨ ꯌꯧꯔꯗꯨꯅ ꯂꯩꯔꯥꯡꯅ ꯔꯥꯖꯀꯨꯃꯥꯔꯤꯕꯨ ꯐꯃꯨꯡ ꯑꯗꯨꯗ ꯐꯝꯍꯟꯗꯨꯅ ꯍꯪꯂꯛꯂꯝꯃꯤ, "ꯔꯥꯖꯀꯨꯃꯥꯔꯤ, ꯅꯅꯥꯏ ꯔꯥꯖꯀꯨꯃꯥꯔꯤꯒꯤ ꯀꯔꯤ ꯑꯆꯥ ꯑꯊꯛ ꯁꯦꯝꯖꯔꯛꯎꯒꯦ? ꯔꯥꯖꯀꯨꯃꯥꯔꯤꯅ ꯆꯥꯅꯤꯡꯕꯗꯣ ꯍꯦꯛꯇ ꯍꯥꯏꯕꯤꯌꯨ꯫" "ꯀꯔꯤꯁꯨ ꯆꯥꯅꯤꯡꯗ꯭ꯔꯦꯗ, ꯑꯗꯨꯒꯤ ꯃꯍꯨꯠ ꯏꯅꯤꯡꯊꯧꯒ ꯎꯅꯕ ꯌꯥꯒꯗ꯭ꯔꯥ?" "ꯔꯥꯖꯀꯨꯃꯥꯔꯤ, ꯏꯅꯤꯡꯊꯧꯗꯤ ꯅꯨꯃꯤꯗꯥꯡꯗ ꯀꯅꯥꯒꯁꯨ ꯎꯅꯗꯕꯅꯤ, ꯑꯗꯨꯅ ꯍꯌꯦꯡ ꯑꯣꯏꯅ ꯎꯅꯕꯤꯔꯣ꯫" ꯂꯩꯔꯥꯡꯒꯤ ꯋꯥꯗꯨꯗ ꯏꯅꯨꯡꯉꯥꯟꯕꯤꯁꯨ ꯃꯈꯥ ꯇꯥꯅ ꯌꯦꯠꯂꯨꯗ꯭ꯔꯦ, ꯑꯗꯨꯃꯛ ꯇꯞꯅ ꯈꯨꯝꯂꯛꯏ꯫ "ꯐꯔꯦ, ꯐꯔꯦ, ꯑꯗꯨꯗꯤ ꯅꯍꯥꯛꯁꯨ ꯄꯣꯊꯥꯖꯔꯨꯔꯣ, ꯋꯥꯔꯝꯂꯒꯅꯤ꯫" ꯔꯥꯖꯀꯨꯃꯥꯔꯤꯅ ꯑꯗꯨꯝꯅ ꯍꯥꯏꯔꯛꯂꯕꯗꯨꯗꯗꯤ ꯂꯩꯔꯥꯡꯁꯨ ꯃꯀꯣꯛ ꯅꯣꯜꯂꯨꯛꯅ, "ꯐꯒꯅꯤ ꯔꯥꯖꯀꯨꯃꯥꯔꯤ, ꯀꯔꯤꯒꯨꯝꯕ ꯑꯋꯥꯠꯄ ꯍꯥꯏꯅꯤꯡꯕ ꯂꯩꯕꯤꯔꯒꯁꯨ ꯅꯅꯥꯏꯕꯨ ꯍꯦꯛꯇ ꯀꯧꯕꯤꯔꯣ꯫ ꯅꯅꯥꯏ ꯊꯪꯅꯕ ꯀꯥꯁꯤꯗ ꯑꯗꯨꯃꯛ ꯂꯩꯖꯒꯦ꯫" ꯑꯁꯨꯝꯅ ꯍꯥꯏꯔꯝꯗꯨꯅ ꯂꯩꯔꯥꯡꯁꯨ ꯊꯣꯛꯈ꯭ꯔꯦ꯫ ꯂꯩꯔꯥꯡꯅ ꯊꯣꯛꯈꯤꯕ ꯉꯥꯏꯍꯥꯛ ꯂꯩꯕꯒ ꯏꯅꯨꯡꯉꯥꯟꯕꯤꯁꯨ ꯐꯃꯨꯡꯗꯒꯤ ꯀꯨꯝꯊꯔꯛꯇꯨꯅ ꯃꯈꯣꯡ ꯑꯗꯨ ꯇꯞꯅ ꯊꯥꯡꯗꯨꯅ ꯊꯣꯡꯗꯣ ꯍꯥꯡꯗꯣꯛꯇꯨꯅ ꯆꯠꯀꯦ ꯍꯥꯏꯗꯨꯅ ꯇꯧꯏ꯫ ꯑꯗꯨꯕꯨ ꯀꯥꯗꯨꯒꯤ ꯍꯦꯛ ꯃꯄꯥꯟꯗ ꯂꯩꯔꯝꯕ ꯊꯣꯉꯥꯛꯄ ꯑꯅꯤꯗꯨꯅ ꯍꯥꯏꯔꯛꯏ, "ꯔꯥꯖꯀꯨꯃꯥꯔꯤ, ꯀꯗꯥꯏꯗ ꯆꯠꯀꯦ ꯍꯥꯏꯕꯤꯔꯤꯕꯅꯣ?" "ꯏꯅꯤꯡꯊꯧꯅ ꯃꯍꯥꯛꯀꯤ ꯀꯥꯗ ꯂꯥꯛꯑꯣ ꯍꯥꯏꯅ ꯉꯁꯥꯏ ꯍꯥꯏꯕꯤꯔꯝꯃꯤ, ꯑꯗꯨꯒꯤ ꯆꯠꯀꯦ ꯇꯧꯕꯅꯤ꯫" ꯊꯣꯉꯥꯛꯄ ꯑꯅꯤꯗꯨꯁꯨ ꯅꯤꯡꯊꯧꯅ ꯂꯥꯛꯑꯣ ꯍꯥꯏ ꯍꯥꯏꯕꯗꯨꯗ ꯔꯥꯖꯀꯨꯃꯥꯔꯤꯗ ꯍꯥꯏꯔꯛꯏ, "ꯔꯥꯖꯀꯨꯃꯥꯔꯤ, ꯑꯩꯈꯣꯏ ꯑꯅꯤꯅ ꯏꯅꯤꯡꯊꯧꯒꯤ ꯀꯥ ꯂꯩꯔꯤꯕꯗꯨ ꯐꯥꯎꯕ ꯊꯤꯟꯖꯒꯦ꯫ ꯔꯥꯖꯀꯨꯃꯥꯔꯤꯗꯤ ꯑꯍꯥꯟꯕ ꯂꯥꯛꯄ ꯑꯣꯏꯕꯅꯤꯅ ꯈꯪꯂꯝꯈꯤꯔꯣꯏ꯫" ꯑꯁꯨꯝꯅ ꯍꯥꯏꯅꯗꯨꯅ ꯔꯥꯖꯀꯨꯃꯥꯔꯤꯕꯨ ꯅꯤꯡꯊꯧꯒꯤ ꯀꯥ ꯂꯩꯔꯤꯕꯗꯨ ꯐꯥꯎꯕ ꯊꯣꯉꯥꯛꯄ ꯑꯅꯤꯗꯨꯅ ꯊꯤꯜꯂꯛꯇꯨꯅ ꯑꯗꯨꯃꯛ ꯆꯠꯈ꯭ꯔꯦ꯫ ꯀꯥꯗꯨꯗ ꯆꯪꯗ꯭ꯔꯤꯉꯩ ꯔꯥꯖꯀꯨꯃꯥꯔꯤ ꯏꯅꯨꯡꯉꯥꯟꯕꯤ ꯂꯦꯞꯇꯨꯅ ꯉꯛꯅ ꯋꯥꯈꯜꯗ ꯈꯜꯂꯤ, "ꯅꯤꯡꯊꯧꯒꯤ ꯀꯥꯁꯤꯕꯨ ꯊꯣꯉꯥꯛꯄ ꯑꯃꯠꯇ ꯊꯝꯗ꯭ꯔꯤꯕꯁꯤꯕꯨ, ꯃꯁꯤꯕꯨ ꯀꯔꯤꯒꯤ ꯑꯣꯏꯔꯕꯖꯥꯠꯅꯣ? ꯑꯗꯨꯒ ꯍꯧꯖꯤꯛ ꯐꯥꯎꯕ ꯊꯣꯡ ꯂꯣꯟꯗ꯭ꯔꯤꯕꯁꯤꯅ ꯀꯔꯤꯒꯤ?" ꯑꯁꯨꯝꯅ ꯈꯟꯅ ꯈꯟꯅ ꯔꯥꯖꯀꯨꯃꯥꯔꯤ ꯑꯗꯨ ꯀꯥꯗ ꯇꯞꯅ ꯇꯞꯅ ꯆꯪꯂꯛꯇꯨꯅ ꯅꯤꯡꯊꯧ ꯇꯥꯏꯕꯪꯉꯥꯟꯕꯕꯨ ꯂꯩꯕ꯭ꯔꯥ ꯍꯥꯏꯗꯨꯅ ꯌꯦꯡꯉꯤ꯫ ꯑꯗꯨꯕꯨ ꯂꯩꯕ ꯎꯗꯕꯗꯨꯗ ꯑꯁꯨꯝ ꯆꯪꯁꯤꯜꯂꯛꯄꯗ ꯎꯔꯦ, ꯍꯪꯒꯥꯝ ꯃꯄꯥꯟ ꯃꯆꯨꯒꯤ ꯊꯣꯡ ꯑꯃ ꯂꯩꯔꯤꯕꯗꯨ꯫ ꯊꯣꯡ ꯑꯗꯨꯕꯨ ꯍꯦꯛ ꯎꯕꯗ ꯏꯅꯨꯡꯉꯥꯟꯕꯤ ꯄ꯭ꯔꯞ ꯄ꯭ꯔꯞ ꯆꯪꯁꯤꯟꯗꯨꯅ ꯊꯣꯡ ꯑꯗꯨꯕꯨ ꯍꯥꯡꯒꯦ ꯍꯥꯏꯗꯨꯅ ꯇꯧꯏ꯫ ꯑꯗꯨꯕꯨ ꯍꯥꯡꯐꯝ ꯑꯃꯠꯇ ꯂꯩꯔꯝꯗ꯭ꯔꯦ꯫ ꯑꯃꯨꯛꯁꯨ ꯏꯟꯗꯨꯅ ꯌꯦꯡꯉꯤ, ꯑꯗꯨꯕꯨ ꯎꯄꯥꯏ ꯂꯩꯇ꯭ꯔꯦ꯫ ꯉꯥꯏꯍꯥꯛ ꯑꯁꯨꯝ ꯌꯦꯡꯗꯨꯅ ꯂꯩꯔꯝꯕꯗꯒꯤ ꯊꯣꯡ ꯑꯗꯨꯒꯤ ꯃꯊꯛ ꯋꯥꯏꯗ ꯌꯦꯡꯈꯠꯂꯛꯄ ꯃꯇꯝꯗ ꯎꯔꯦ, ꯄꯤꯛꯇꯛ ꯇꯧꯅ ꯀꯩꯁꯥꯜꯒꯤ ꯑꯌꯦꯛꯄ ꯁꯛꯇꯝ ꯑꯃ ꯂꯩꯔꯤꯕꯗꯨ꯫ ꯑꯌꯦꯛꯄ ꯁꯛꯇꯝ ꯑꯗꯨꯕꯨ ꯍꯦꯛ ꯎꯕꯒ ꯏꯅꯨꯡꯉꯥꯟꯕꯤ ꯈꯪꯍꯧꯗꯅ ꯈꯨꯅꯤꯡ ꯀꯥꯡꯈꯠꯇꯨꯅ ꯍꯥꯏꯐꯦꯠ ꯅꯥꯟꯗꯨꯅ ꯌꯦꯡꯉꯤ꯫ ꯑꯗꯨꯝꯅ ꯍꯦꯛ ꯇꯧꯕꯒ ꯈꯪꯍꯧꯗꯦ, ꯂꯣꯜꯂꯝꯂꯤꯕ ꯊꯣꯡ ꯑꯗꯨ ꯃꯁꯥ ꯃꯊꯟꯇ ꯍꯥꯡꯗꯣꯛꯆꯔꯛꯂꯦ꯫ ꯊꯣꯡ ꯑꯗꯨ ꯍꯥꯡꯗꯣꯛꯇꯨꯅ ꯆꯪꯂꯛꯄ ꯃꯇꯝꯗꯗꯤ ꯎꯔꯦ, ꯃꯩꯈꯨꯒꯨꯝꯅ ꯑꯉꯧꯕ ꯏꯅꯤꯜ ꯀꯌꯥ ꯑꯃ ꯂꯩꯔꯤꯕꯗꯨ꯫ ꯑꯁꯨꯝ ꯆꯪꯁꯤꯜꯂꯛꯄ ꯃꯇꯝꯗꯗꯤ ꯃꯩꯈꯨꯒꯨꯝꯅ ꯑꯉꯧꯕ ꯏꯅꯤꯜ ꯀꯌꯥ ꯑꯃ ꯂꯩꯔꯝꯂꯤꯕꯗꯨ ꯃꯍꯥꯛꯀꯤ ꯈ꯭ꯋꯥꯡ ꯐꯥꯎꯕ ꯌꯧꯔꯝꯂꯦ꯫ ꯀꯥꯗꯨꯒꯤ ꯍꯦꯛ ꯃꯌꯥꯏ ꯑꯗꯨꯗꯁꯨ ꯄꯨꯈ꯭ꯔꯤ ꯃꯆꯥ ꯑꯃꯁꯨ ꯂꯩꯔꯝꯃꯤ꯫ ꯉꯥꯏꯍꯥꯛ ꯑꯁꯨꯝ ꯄꯤꯛꯇꯛ ꯇꯧꯅ ꯂꯩꯔꯤꯕ ꯄꯨꯈ꯭ꯔꯤ ꯃꯆꯥꯗꯨꯕꯨ ꯌꯦꯡꯗꯨꯅ ꯂꯩꯔꯤ꯫ ꯏꯁꯤꯡ ꯑꯗꯨ ꯑꯇꯤꯌꯥ ꯃꯆꯨꯅꯤ꯫ ꯍꯦꯟꯅ ꯐꯖꯍꯜꯂꯤꯕꯗꯤ ꯍꯪꯒꯥꯝ ꯃꯄꯥꯜ ꯑꯃꯗꯤ ꯑꯉꯥꯡꯕ ꯃꯆꯨꯗ ꯃꯉꯥꯜ ꯅꯥꯏꯅ ꯏꯁꯤꯡ ꯑꯗꯨꯗ ꯁꯥꯠꯂꯤꯕ ꯊꯝꯕꯥꯜ ꯑꯃꯗꯤ ꯏꯁꯤꯡ ꯑꯗꯨꯒꯤ ꯑꯀꯣꯏꯕꯗ ꯊꯥꯜꯂꯤꯕ ꯃꯩꯁꯤꯡꯗꯨꯅ ꯑꯃꯨꯛꯀ ꯍꯦꯟꯅ ꯃꯒꯨꯟ ꯍꯦꯜꯍꯟꯈ꯭ꯔꯦ꯫ ꯑꯁꯨꯝꯅ ꯌꯦꯡꯗꯨꯅ ꯂꯩꯔꯝꯕꯗꯒꯤ ꯏꯅꯨꯡꯉꯥꯟꯕꯤ ꯏꯁꯤꯡꯒꯤ ꯌꯥꯏꯗ ꯁꯥꯠꯂꯤꯕ ꯑꯉꯥꯡꯕ ꯃꯆꯨꯒꯤ ꯊꯝꯕꯥꯜ ꯑꯗꯨꯅ ꯄꯨꯛꯅꯤꯡ ꯆꯤꯡꯁꯤꯟꯈꯤꯗꯨꯅ ꯍꯦꯛꯀꯦ ꯍꯥꯏꯅ ꯇꯧꯏ꯫ ꯑꯗꯨꯕꯨ ꯈꯪꯍꯧꯗꯅ ꯅꯥꯀꯟꯗꯒꯤ ꯀꯅꯥꯒꯨꯝꯕ ꯑꯃꯅ ꯃꯍꯥꯛꯀꯤ ꯈꯨꯠ ꯑꯗꯨ ꯇꯥꯞ ꯐꯥꯗꯨꯅ ꯈꯥꯝꯂꯛꯏ꯫ ꯏꯅꯨꯡꯉꯥꯟꯕꯤꯁꯨ ꯉꯛꯂꯞꯅ ꯀꯅꯥꯅꯣ ꯃꯍꯥꯛꯀꯤ ꯈꯨꯠ ꯐꯥꯔꯤꯕ ꯑꯁꯤꯕꯨ ꯍꯥꯏꯅ ꯃꯃꯥꯏ ꯅꯣꯟꯈꯠꯇꯨꯅ ꯌꯦꯡꯂꯛꯄꯗꯗꯤ ꯎꯔꯦ꯫ ꯈꯨꯖꯤꯟ ꯏꯁꯥꯡ ꯁꯥꯡꯕ, ꯃꯅꯥ ꯑꯅꯤꯁꯨ ꯇꯨꯝꯇꯛ ꯇꯧꯕ, ꯍꯨꯏꯌꯥ ꯑꯅꯤꯁꯨ ꯇꯨꯝꯇ꯭ꯔꯤꯛ ꯇꯨꯝꯅ ꯁꯥꯡꯂꯤꯕ, ꯁꯤꯡꯂꯤ ꯃꯨꯔꯞ ꯇꯧꯅ ꯉꯛꯁꯝꯗ ꯀꯥꯔꯤꯕ, ꯁꯝꯗꯣꯟꯅ ꯉꯧꯕ, ꯃꯊꯛꯅ ꯃꯨꯕ, ꯍꯦꯛ ꯎꯕꯗ ꯑꯀꯤꯕ ꯐꯥꯎꯕ ꯅꯨꯄꯥ ꯑꯃꯅ ꯃꯍꯥꯛꯀꯤ ꯈꯨꯠ ꯑꯗꯨ ꯐꯥꯗꯨꯅ ꯃꯨꯟꯅ ꯌꯦꯡꯗꯨꯅ ꯂꯩꯔꯝꯃꯤ꯫ ꯅꯨꯄꯥꯗꯨꯕꯨ ꯍꯦꯛ ꯎꯕꯒ ꯏꯅꯨꯡꯉꯥꯟꯕꯤ ꯈꯣꯟꯖꯦꯜ ꯊꯣꯛꯅ, "ꯏꯃꯥ!" ꯍꯥꯏꯅ ꯂꯥꯎꯔꯝꯗꯨꯅ ꯋꯥꯈꯜ ꯃꯥꯡꯅ ꯑꯗꯨꯃꯛ ꯂꯣꯡꯅ ꯍꯥꯏꯊꯈ꯭ꯔꯦ꯫ ꯑꯗꯨꯕꯨ ꯃꯍꯥꯛꯅ ꯂꯩꯃꯥꯏ ꯌꯧꯗ꯭ꯔꯤꯉꯩ ꯅꯤꯡꯊꯧ ꯇꯥꯏꯕꯪ ꯉꯥꯟꯕꯅ ꯃꯤꯇ꯭ꯔꯪ ꯇꯧꯗꯨꯅ ꯉꯥꯛꯈ꯭ꯔꯦ꯫ ꯑꯗꯨꯒ ꯐꯩꯅ ꯄꯝꯈꯠꯇꯨꯅ ꯀꯥꯗꯨꯗꯒꯤ ꯊꯣꯛꯂꯛꯇꯨꯅ ꯃꯍꯥꯛꯀꯤ ꯐꯃꯨꯡꯗ ꯍꯤꯞꯍꯜꯂꯤ꯫ ꯑꯁꯨꯝꯅ ꯔꯥꯖꯀꯨꯃꯥꯔꯤꯅ ꯋꯥꯈꯜ ꯃꯥꯡꯅ ꯂꯩꯔꯤꯉꯩ ꯑꯁꯤꯗ ꯅꯤꯡꯊꯧ ꯇꯥꯏꯕꯪ ꯉꯥꯟꯕ ꯃꯍꯥꯛꯀꯤ ꯀꯣꯛꯇꯒꯤꯅ ꯈꯣꯡ ꯐꯥꯎꯕ ꯑꯃꯨꯕ ꯉꯥꯛꯇ ꯑꯃ ꯑꯣꯏꯕ ꯐꯤꯖꯣꯜ ꯑꯗꯨ ꯁꯦꯠꯆꯤꯟꯈ꯭ꯔꯦ꯫ ꯑꯗꯨꯒ ꯋꯥꯈꯜ ꯃꯥꯡꯅ ꯍꯤꯞꯇꯨꯅ ꯂꯩꯔꯤꯕꯤ ꯔꯥꯖꯀꯨꯃꯥꯔꯤꯒꯤ ꯃꯅꯥꯛꯇ ꯆꯪꯁꯤꯟꯗꯨꯅ ꯐꯃꯨꯡꯒꯤ ꯅꯥꯀꯟꯗꯨꯗ ꯇꯞꯅ ꯐꯝꯊꯔꯛꯏ꯫ ꯔꯥꯖꯀꯨꯃꯥꯔꯤ ꯏꯅꯨꯡꯉꯥꯟꯕꯤꯕꯨ ꯌꯦꯡꯗꯨꯅ ꯋꯥꯈꯜꯗꯁꯨ ꯈꯟꯖꯔꯤ, "ꯅꯍꯥꯛꯅ ꯑꯩꯒꯤ ꯑꯁꯤꯒꯨꯝꯂꯕ ꯁꯛꯇꯝ ꯑꯁꯤꯕꯨ ꯎꯈ꯭ꯔꯕꯅꯤꯅ ꯑꯩꯍꯥꯛꯄꯨ ꯁꯣꯏꯗꯅ ꯀꯤꯔꯝꯂꯒꯅꯤ, ꯑꯗꯨꯒ ꯑꯩꯕꯨ ꯅꯨꯡꯁꯤꯕꯁꯨ ꯉꯝꯒꯅꯤ ꯍꯥꯏꯕ ꯊꯥꯖꯗ꯭ꯔꯦ꯫ ꯑꯗꯨꯅ ꯀꯔꯝꯅ ꯑꯩꯅ ꯅꯍꯥꯛꯀꯤ ꯅꯐꯝ ꯑꯗꯨꯗꯒꯤ ꯃꯤꯇ꯭ꯔꯪꯒꯤ ꯑꯣꯏꯕ ꯃꯅꯤ ꯃꯨꯛꯇꯥ ꯑꯗꯨꯕꯨ ꯂꯧꯕ ꯐꯪꯒꯗꯧꯔꯤꯕꯅꯣ? ꯃꯁꯤꯅ ꯑꯃꯔꯣꯝꯗ ꯊꯝꯈ꯭ꯔꯒ ꯅꯍꯥꯛꯇꯤ ꯃꯁꯛ ꯃꯇꯧꯗ ꯑꯋꯥꯠꯄ ꯂꯩꯇꯕꯤ ꯔꯥꯖꯀꯨꯃꯥꯔꯤꯅꯤ꯫ ꯑꯗꯨꯅ ꯅꯍꯥꯛꯀꯤ ꯈꯪꯅꯖꯕ ꯀꯅꯥꯒꯨꯝꯕ ꯑꯃ ꯂꯩꯔꯝꯒꯗ꯭ꯔꯥ? ꯀꯔꯤꯒꯨꯝꯕ ꯂꯩꯔꯝꯂꯕꯗꯤ ꯑꯩꯍꯥꯛꯅ ꯅꯍꯥꯛꯄꯨ ꯇꯥꯂꯣꯏ ꯑꯣꯏꯖꯒꯦ ꯍꯥꯏꯅ ꯈꯜꯂꯤ꯫ ꯄꯨꯝꯅꯃꯛ ꯑꯁꯦ ꯑꯔꯦꯝꯕ ꯇꯥꯔꯒꯗ꯭ꯔꯥ?" ꯑꯁꯨꯝꯅ ꯂꯩꯔꯤꯉꯩ ꯂꯣꯌꯨꯝꯕ ꯑꯗꯨ ꯅꯤꯡꯊꯧꯒꯤ ꯀꯥꯗ ꯑꯆꯥ ꯑꯊꯛ ꯄꯨꯔꯗꯨꯅ ꯂꯥꯛꯂꯝꯃꯤ꯫ ꯍꯦꯛ ꯆꯪꯂꯛꯄꯒ ꯑꯣꯏꯔꯝꯂꯤ ꯃꯇꯧ ꯑꯗꯨꯗ ꯉꯛꯅ ꯅꯤꯡꯊꯧꯗ ꯍꯪꯂꯛꯂꯝꯃꯤ, "ꯏꯅꯤꯡꯊꯧ, ꯀꯔꯤ ꯇꯧꯕ ꯌꯥꯎꯔꯕꯒꯦ? ꯔꯥꯖꯀꯨꯃꯥꯔꯤ ꯑꯁꯤꯗꯤ ꯀꯝꯗꯧꯅ ꯀꯥ ꯑꯁꯤ ꯂꯩꯔꯝꯂꯤꯕ? ꯑꯩꯍꯥꯛ ꯂꯩꯔꯥꯡ ꯀꯧꯖꯔꯨꯆꯣꯔꯥ?" "ꯀꯧꯔꯨꯔꯅꯨ꯫ ꯀꯔꯤꯒꯨꯝꯕ ꯅꯍꯥꯛꯅ ꯀꯧꯔꯕꯗꯤ ꯆꯤꯡꯅꯈꯤꯒꯅꯤ꯫ ꯑꯩꯒꯤ ꯇꯥꯂꯣꯏ ꯑꯣꯏꯒꯗꯕꯤ ꯑꯃꯕꯨ ꯑꯩꯒꯤ ꯀꯥꯗ ꯆꯪꯂꯛꯏ ꯍꯥꯏꯅ ꯀꯧꯗꯨꯅ ꯃꯍꯥꯛꯄꯨ ꯄꯨꯅꯕ ꯍꯥꯏꯔꯕꯗꯤ ꯋꯥꯍꯪ ꯀꯌꯥ ꯑꯃ ꯍꯪꯂꯛꯀꯅꯤ꯫ ꯑꯗꯨꯅ ꯉꯁꯤꯗꯤ ꯃꯍꯥꯛ ꯃꯐꯝ ꯑꯁꯤꯗ ꯑꯁꯨꯃꯛ ꯄꯣꯊꯥꯖꯔꯁꯅꯨ, ꯑꯗꯨꯒ ꯏꯕꯥꯅꯤꯅ ꯑꯩꯒꯤ ꯑꯔꯣꯟꯕ ꯀꯥꯁꯤꯗ ꯐꯝꯗꯨꯅ ꯋꯥꯔꯤ ꯁꯥꯁꯤ꯫ ꯐꯒꯅꯤ, ꯏꯅꯤꯡꯊꯧ?" ꯑꯁꯨꯝꯅ ꯍꯥꯏꯅꯗꯨꯅ ꯅꯤꯡꯊꯧ ꯇꯥꯏꯕꯪꯉꯥꯟꯕ ꯑꯃꯗꯤ ꯂꯣꯌꯨꯝꯕ ꯑꯅꯤꯗꯨ ꯅꯤꯡꯊꯧꯒꯤ ꯀꯥꯗꯨꯗ ꯆꯪꯈ꯭ꯔꯦ꯫ ꯀꯥꯗꯨꯗ ꯆꯪꯂꯛꯇꯨꯅ ꯅꯥꯀꯟꯗ ꯊꯥꯔꯤꯕ ꯐꯝꯅꯕꯗꯨꯗ ꯐꯝꯊꯗꯨꯅ ꯋꯥꯔꯤ ꯁꯥꯟꯅꯕ ꯍꯧꯔꯛꯂꯝꯃꯤ꯫ "ꯏꯅꯤꯡꯊꯧ, ꯊꯧꯗꯣꯛ ꯑꯁꯤꯕꯨ ꯃꯇꯧ ꯀꯔꯝꯅ ꯊꯣꯛꯂꯤꯕꯅꯣ?" ꯅꯤꯡꯊꯧ ꯇꯥꯏꯕꯪꯉꯥꯟꯕꯅ ꯊꯣꯛꯈꯤꯕ ꯈꯨꯗꯤꯡꯃꯛ ꯂꯣꯌꯨꯝꯕꯗ ꯇꯝꯃꯤ꯫ ꯂꯣꯌꯨꯝꯕ ꯄꯥꯈꯠꯂꯞ ꯇꯧꯅ ꯇꯥꯏꯕꯪꯉꯥꯟꯕꯗ ꯌꯦꯡꯗꯨꯅ ꯍꯥꯏꯔꯛꯏ, "ꯏꯅꯤꯡꯊꯧ, ꯑꯗꯨꯗꯤ ꯍꯧꯖꯤꯛ ꯑꯩꯈꯣꯏ ꯀꯩꯗꯧꯕꯅ ꯐꯒꯅꯤ?" "ꯑꯩꯍꯥꯛꯁꯨ ꯈꯜꯂꯤꯕꯅꯤ꯫ ꯄꯨꯔꯅꯤꯃꯥ ꯅꯨꯃꯤꯠ ꯑꯗꯨꯒꯤ ꯍꯦꯛ ꯅꯣꯡꯉꯥꯟꯕꯒ ꯑꯩꯒꯤ ꯁꯛꯇꯝ ꯑꯁꯦ ꯃꯍꯥꯛꯀꯤ ꯃꯐꯝꯗ ꯎꯠꯀꯦ ꯍꯥꯏꯅ ꯈꯟꯕꯅꯤ꯫ ꯑꯗꯨꯕꯨ ꯃꯇꯝ ꯑꯗꯨ ꯌꯧꯕ ꯉꯝꯗ꯭ꯔꯦ꯫ ꯍꯧꯖꯤꯛꯇꯤ ꯍꯥꯟꯅꯒꯤ ꯃꯇꯧꯒꯨꯝ ꯑꯗꯨꯃꯛ ꯑꯌꯨꯛ ꯅꯨꯡꯊꯤꯜꯗꯅ ꯑꯩꯍꯥꯛꯀꯤ ꯁꯛꯇꯝ ꯑꯗꯨ ꯂꯩꯒꯅꯤ, ꯑꯗꯨꯒ ꯅꯨꯃꯤꯗꯥꯡꯗꯅ ꯑꯩꯒꯤ ꯑꯁꯤꯒꯨꯝꯕ ꯁꯛꯇꯝ ꯑꯁꯤ ꯂꯩꯔꯒꯅꯤ꯫ ꯏꯅꯤꯡꯊꯧ, ꯀꯔꯤꯒꯨꯝꯕ ꯄꯨꯔꯅꯤꯃꯥ ꯅꯨꯃꯤꯠ ꯑꯗꯨꯗ ꯏꯅꯤꯡꯊꯧꯅ ꯀꯩꯁꯥꯜꯒꯤ ꯁꯛꯇꯝ ꯑꯁꯦꯡꯕ ꯑꯣꯜꯂꯕ ꯃꯇꯨꯡ, ꯑꯃꯨꯛ ꯍꯟꯅ ꯀꯩꯁꯥꯜꯒꯤ ꯁꯛꯇꯝ ꯑꯣꯟꯗꯅ ꯏꯅꯤꯡꯊꯧꯁꯨ ꯑꯩꯈꯣꯏꯒꯨꯝꯅ ꯂꯩꯕꯤꯒꯗꯧꯔꯤꯕ꯭ꯔꯥ?" "ꯑꯩꯍꯥꯛꯁꯨ ꯅꯈꯣꯏꯒꯨꯝꯅ ꯃꯤꯑꯣꯏꯕ ꯑꯃꯒꯨꯝ ꯄꯨꯟꯁꯤ ꯆꯨꯞꯄ ꯂꯩꯒꯗꯧꯔꯤꯕꯅꯤ꯫ ꯑꯗꯨꯕꯨ ꯍꯥꯏꯔꯤꯕ ꯄꯨꯔꯅꯤꯃꯥ ꯅꯨꯃꯤꯠ ꯑꯗꯨ ꯌꯧꯗ꯭ꯔꯤꯉꯩ ꯀꯅꯥꯒꯨꯝꯕ ꯑꯃꯅ ꯑꯩꯍꯥꯛꯀꯤ ꯑꯁꯤꯒꯨꯝꯕ ꯁꯛꯇꯝ ꯑꯁꯤꯕꯨ ꯎꯈ꯭ꯔꯕꯅꯤꯅ, ꯃꯤꯇ꯭ꯔꯪꯒꯤ ꯑꯣꯏꯕ ꯑꯁꯦꯡꯕ ꯃꯅꯤꯃꯨꯛꯇꯥ ꯑꯗꯣ ꯐꯪꯗ꯭ꯔꯤꯕ ꯐꯥꯎꯕꯗꯤ ꯑꯩꯍꯥꯛ ꯑꯁꯨꯝꯅ ꯂꯩꯒꯗꯧꯔꯤꯕꯅꯤ꯫ ꯏꯅꯤꯡꯊꯧ, ꯃꯇꯧ ꯀꯔꯝꯅ ꯃꯗꯨ ꯐꯪꯒꯗꯧꯔꯤꯕꯒꯦ?" "ꯔꯥꯖꯀꯨꯃꯥꯔꯤ ꯑꯁꯤꯅ ꯑꯩꯍꯥꯛꯄꯨ ꯁꯦꯡꯅ ꯅꯨꯡꯁꯤꯔꯛꯂꯕ ꯃꯇꯝ ꯑꯗꯨ ꯈꯛꯇꯗ ꯐꯪꯕ ꯉꯝꯒꯗꯧꯔꯤꯕꯅꯤ꯫ ꯑꯗꯨꯕꯨ ꯃꯍꯥꯛꯅ ꯑꯩꯍꯥꯛꯀꯤ ꯑꯁꯤꯒꯨꯝꯂꯕ ꯁꯛꯇꯝ ꯑꯁꯤꯅ ꯃꯔꯝ ꯑꯣꯏꯗꯨꯅ ꯅꯨꯡꯁꯤꯔꯛꯄꯒꯤ ꯃꯍꯨꯠ ꯑꯀꯤꯕ ꯑꯣꯏꯅ ꯐꯥꯎꯈ꯭ꯔꯦ꯫ ꯃꯁꯤꯅ ꯑꯃꯔꯣꯝꯗ ꯇꯣꯉꯥꯟꯅ ꯊꯝꯈ꯭ꯔꯒ, ꯃꯍꯥꯛꯀꯤ ꯅꯨꯡꯁꯤꯅꯖꯕ ꯂꯩꯔꯝꯂꯕꯗꯤ ꯃꯍꯥꯛꯀꯤ ꯊꯃꯣꯏꯕꯨ ꯊꯨꯒꯥꯏꯕ ꯇꯥꯔꯗ꯭ꯔꯥ? ꯃꯁꯤꯅꯤ ꯑꯩꯅ ꯄꯥꯈꯠꯂꯤꯕꯁꯦ꯫ ꯃꯁꯛ ꯃꯇꯧꯁꯨ ꯑꯗꯨꯛꯀꯤ ꯃꯇꯤꯛ ꯐꯖꯕꯅꯤꯅ ꯂꯩꯔꯝꯒꯗ꯭ꯔꯥ ꯍꯥꯏꯅꯗꯤ ꯈꯜꯂꯤ꯫ ꯏꯅꯤꯡꯊꯧ, ꯑꯩꯍꯥꯛ ꯂꯩꯔꯥꯡꯗ ꯁꯣꯏꯗꯅ ꯍꯪꯍꯟꯖꯒꯦ꯫" ꯑꯁꯨꯝꯅ ꯍꯧꯈꯤꯕꯅ ꯅꯣꯡꯉꯥꯟꯈ꯭ꯔꯦ꯫ ꯏꯅꯣꯡꯉꯥꯟꯕꯤꯅ ꯃꯤꯀꯞ ꯊꯣꯛꯂꯛꯄ ꯃꯇꯝꯗꯗꯤ ꯂꯩꯔꯥꯡꯗꯨ ꯃꯅꯥꯛꯇ ꯐꯝꯗꯨꯅ ꯃꯍꯥꯛꯄꯨ ꯁꯪꯗꯨꯅ ꯂꯩꯔꯝꯃꯤ꯫ ꯏꯅꯣꯡꯉꯥꯟꯕꯤꯅ ꯃꯤꯀꯞ ꯊꯣꯛꯂꯛꯄꯗꯨꯗ ꯂꯩꯔꯥꯡꯅ ꯍꯥꯏꯔꯛꯏ, "ꯔꯥꯖꯀꯨꯃꯥꯔꯤ, ꯍꯧꯒꯠꯄꯤꯔꯕ꯭ꯔꯣ?" ꯏꯅꯣꯡꯉꯥꯟꯕꯤ ꯐꯨꯛ ꯍꯧꯒꯠꯇꯨꯅ ꯂꯩꯔꯥꯡꯗ ꯌꯦꯡꯗꯨꯅ ꯍꯥꯏꯔꯛꯏ, "ꯂꯩꯔꯥꯡ, ꯏꯅꯤꯡꯊꯧꯗꯤ ꯀꯗꯥꯏꯗ ꯂꯩꯕꯒꯦ?" "ꯏꯅꯤꯡꯊꯧꯗꯤ ꯐꯝꯅꯥꯏꯕꯁꯤꯡꯒ ꯋꯥ ꯇꯥꯟꯅꯍꯧꯔꯤ, ꯔꯥꯖꯀꯨꯃꯥꯔꯤ꯫" "ꯀꯔꯤ ꯋꯥ ꯇꯥꯟꯅꯍꯧꯔꯤꯕꯅꯣ?" "ꯔꯥꯖꯀꯨꯃꯥꯔꯤꯒ ꯏꯅꯤꯡꯊꯧꯒ ꯂꯨꯍꯣꯡꯕꯒꯤ ꯃꯇꯥꯡꯗꯅꯤ, ꯔꯥꯖꯀꯨꯃꯥꯔꯤ꯫" "ꯀꯔꯤꯅꯣ ꯍꯥꯏꯔꯤꯕꯁꯤꯕꯣ? ꯑꯗꯨꯛ ꯂꯨꯈ꯭ꯔꯕ ꯋꯥꯐꯝꯗꯨꯕꯨ ꯏꯁꯥꯒꯤ ꯑꯌꯥꯕ ꯌꯥꯎꯗꯅ ꯀꯔꯤꯒꯤꯗꯃꯛ ꯑꯗꯨꯛ ꯇꯥꯍꯥ ꯇꯥꯍꯥ ꯋꯥꯔꯦꯞꯂꯤꯕ?" "ꯅꯅꯥꯏꯗꯤ ꯀꯔꯤꯁꯨ ꯈꯪꯖꯗꯦ, ꯔꯥꯖꯀꯨꯃꯥꯔꯤ꯫ ꯏꯅꯤꯡꯊꯧꯅ ꯔꯥꯖꯀꯨꯃꯥꯔꯤ ꯍꯧꯒꯠꯂꯛꯂꯕꯗꯤ ꯋꯥ ꯇꯥꯟꯅꯔꯤꯕ ꯃꯐꯝ ꯑꯗꯣ ꯃꯗꯨꯗ ꯄꯨꯔꯛꯑꯣ ꯍꯥꯏꯅ ꯇꯥꯛꯄꯤꯔꯝꯃꯤ꯫ ꯑꯗꯨꯒꯤ ꯔꯥꯖꯀꯨꯃꯥꯔꯤꯕꯨ ꯍꯧꯒꯠꯄ ꯉꯥꯏꯖꯔꯝꯂꯤꯕꯅꯤ꯫" "ꯑꯗꯨꯗꯤ ꯃꯐꯝ ꯑꯗꯨꯗ ꯆꯠꯂꯁꯤ꯫" ꯑꯁꯨꯝꯅ ꯍꯥꯏꯅꯗꯨꯅ ꯑꯅꯤꯗꯨ ꯅꯤꯡꯊꯧ ꯑꯃꯗꯤ ꯐꯝꯅꯥꯏꯕꯁꯤꯡꯒ ꯋꯥ ꯇꯥꯟꯅꯔꯤꯕ ꯃꯐꯝ ꯑꯗꯨꯗ ꯂꯥꯛꯂꯦ꯫ ꯔꯥꯖꯀꯨꯃꯥꯔꯤꯁꯨ ꯂꯥꯛꯂꯕꯁꯤꯗꯗꯤ ꯅꯤꯡꯊꯧ ꯇꯥꯏꯕꯪꯉꯥꯟꯕꯅ ꯔꯥꯖꯀꯨꯃꯥꯔꯤ ꯏꯅꯣꯡꯉꯥꯟꯕꯤꯗ ꯑꯣꯟꯁꯤꯟꯗꯨꯅ ꯍꯪꯂꯛꯂꯝꯃꯤ, "ꯔꯥꯖꯀꯨꯃꯥꯔꯤ, ꯑꯩꯈꯣꯏ ꯑꯅꯤ ꯂꯨꯍꯣꯡꯒꯗꯧꯔꯤꯕ ꯑꯁꯤꯗ ꯅꯍꯥꯛꯀꯤ ꯀꯔꯤ ꯍꯥꯏꯅꯤꯡꯕ ꯂꯩꯕꯒꯦ?" ꯔꯥꯖꯀꯨꯃꯥꯔꯤꯅ ꯁꯥꯎꯔꯞ ꯇꯧꯅ ꯋꯥ ꯍꯥꯏꯒꯦ ꯍꯥꯏꯅ ꯍꯦꯛ ꯇꯧꯕꯒ ꯅꯤꯡꯊꯧ ꯇꯥꯏꯕꯪꯉꯥꯟꯕ ꯃꯀꯣꯛ ꯑꯗꯨ ꯍꯥꯏꯐꯦꯠ ꯆꯦꯞꯊꯗꯨꯅ ꯌꯥꯔꯣꯏ ꯍꯥꯏꯕꯒꯤ ꯃꯇꯧꯒꯨꯝ ꯅꯨꯡꯁꯤꯅ ꯃꯨꯟꯅ ꯌꯦꯡꯂꯛꯏ꯫ ꯃꯇꯧ ꯑꯗꯨꯗ ꯔꯥꯖꯀꯨꯃꯥꯔꯤꯁꯨ ꯐꯠ ꯍꯥꯏꯔꯛꯏ, "ꯀꯔꯤꯁꯨ ꯌꯥꯅꯤꯡꯗꯕ ꯂꯩꯖꯗ꯭ꯔꯦ꯫ ꯑꯩꯍꯥꯛꯀꯤꯗꯤ ꯏꯅꯤꯡꯊꯧꯅ ꯍꯥꯏꯔꯤꯕꯁꯤꯗ ꯑꯩꯒꯤ ꯑꯣꯏꯅꯗꯤ ꯌꯥꯖꯔꯦ꯫" ꯑꯁꯨꯝꯅ ꯔꯥꯖꯀꯨꯃꯥꯔꯤꯅ ꯍꯥꯏꯔꯕꯗ ꯐꯝꯅꯥꯏꯕꯁꯤꯡ ꯑꯗꯨꯅ ꯂꯩꯕꯥꯛ ꯑꯗꯨꯒꯤ ꯄꯥꯟꯖꯤ ꯑꯍꯩꯕ ꯑꯃꯗ ꯑꯐꯕ ꯅꯨꯃꯤꯠ ꯌꯦꯡꯗꯨꯅ ꯂꯨꯍꯣꯡꯅꯕ ꯋꯥ ꯂꯦꯞꯅꯈ꯭ꯔꯦ꯫ ꯑꯋꯥꯡ ꯈꯨꯜꯗꯅꯤ ꯔꯥꯖꯀꯨꯃꯥꯔꯤ ꯏꯅꯣꯡꯉꯥꯟꯕꯤ ꯃꯥꯡꯈ꯭ꯔꯦ ꯍꯥꯏꯗꯨꯅ ꯊꯤꯅꯔꯤ꯫ ꯔꯥꯖꯀꯨꯃꯥꯔꯤ ꯁꯪꯂꯤꯕ ꯊꯣꯉꯥꯛꯄ ꯑꯅꯤꯗꯨꯅꯁꯨ ꯃꯈꯣꯏꯅ ꯎꯍꯧꯕ ꯈꯔ ꯃꯌꯥꯝꯗ ꯄꯥꯎꯗꯝꯂꯤ꯫ ꯊꯣꯉꯥꯛꯄ ꯑꯃꯅ, "ꯑꯩꯈꯣꯏꯅ ꯔꯥꯖꯀꯨꯃꯥꯔꯤꯕꯨ ꯁꯪꯂꯤꯉꯩ ꯈꯪꯍꯧꯗꯅ ꯑꯃꯨꯕ ꯐꯤꯖꯣꯜ ꯁꯦꯠꯄ, ꯃꯀꯣꯛꯁꯨ ꯃꯃꯥꯏꯁꯨ ꯈꯨꯝꯕ ꯅꯨꯄꯥ ꯑꯃꯅ ꯔꯥꯖꯀꯨꯃꯥꯔꯤ ꯀꯥ ꯂꯩꯔꯤꯕ ꯁꯣꯝꯗ ꯑꯁꯨꯝ ꯆꯪꯂꯛꯄꯗꯨꯗ ꯑꯩꯈꯣꯏ ꯑꯅꯤꯁꯨ ꯅꯨꯄꯥ ꯑꯗꯨꯕꯨ ꯐꯥꯒꯦ ꯍꯥꯏꯗꯨꯅ ꯆꯦꯟꯁꯤꯟꯖꯕꯅꯤ꯫ ꯑꯗꯨꯕꯨ ꯈꯪꯍꯧꯗꯦ, ꯅꯨꯄꯥ ꯑꯗꯨꯅ ꯏꯁꯤꯡ ꯌꯥꯎꯕ ꯄꯥꯇ꯭ꯔ ꯑꯃ ꯄꯨꯊꯣꯔꯛꯇꯨꯅ ꯏꯁꯤꯡ ꯈꯔ ꯈꯤꯛꯆꯤꯜꯂꯛꯏ꯫ ꯃꯗꯨꯒꯤ ꯃꯇꯨꯡ ꯑꯗꯨꯃꯛ ꯑꯩꯈꯣꯏ ꯋꯥꯈꯜ ꯇꯥꯈꯤꯗ꯭ꯔꯦ꯫" ꯊꯣꯉꯥꯛꯄ ꯑꯅꯤꯗꯨꯒꯤ ꯋꯥꯐꯝꯗꯨꯅ ꯑꯃꯨꯛꯀ ꯍꯦꯟꯅ ꯄꯥꯈꯠꯅꯈ꯭ꯔꯦ꯫ ꯔꯥꯖꯀꯨꯃꯥꯔꯤꯕꯨ ꯏꯅꯤꯡꯊꯧ ꯑꯃꯗꯤ ꯃꯍꯥꯔꯥꯅꯤ ꯑꯅꯤꯅ ꯍꯜꯂꯛꯇ꯭ꯔꯤꯉꯩ ꯊꯤꯕ ꯐꯪꯗ꯭ꯔꯕꯗꯤ ꯀꯔꯤ ꯑꯣꯏꯒꯅꯤ ꯍꯥꯏꯅ ꯀꯣꯅꯨꯡ ꯑꯗꯨꯗ ꯂꯩꯔꯤꯕ ꯃꯤꯑꯣꯏ ꯈꯨꯗꯤꯡꯃꯛ ꯄꯥꯈꯠꯅꯔꯦ꯫ ꯃꯐꯝ ꯀꯌꯥ ꯑꯃ ꯆꯠꯇꯨꯅ ꯔꯥꯖꯀꯨꯃꯥꯔꯤꯕꯨ ꯊꯤꯔꯕꯁꯨ ꯔꯥꯖꯀꯨꯃꯥꯔꯤꯗꯤ ꯊꯤꯕ ꯐꯪꯗ꯭ꯔꯦ꯫ ꯁꯣꯝꯗꯁꯨ ꯃꯤꯁꯥ ꯂꯩꯕꯥꯛꯇꯅꯤ ꯔꯥꯖꯀꯨꯃꯥꯔꯤ ꯏꯅꯨꯡꯉꯥꯟꯕꯤ꯫ ꯃꯍꯥꯛꯅ ꯍꯥꯏꯔꯤꯕ ꯑꯗꯨꯕꯨ ꯀꯔꯤ ꯋꯥꯈꯜꯗꯒꯤꯅꯣ ꯍꯥꯏꯗꯨꯅ ꯃꯊꯟꯇ ꯁꯥꯎꯅꯤꯡꯗꯨꯅ ꯐꯃꯨꯡꯗ ꯐꯝꯗꯨꯅ ꯂꯩꯔꯤ꯫ ꯔꯥꯖꯀꯨꯃꯥꯔꯤꯅ ꯑꯁꯨꯝꯅ ꯂꯩꯔꯤꯉꯩ ꯂꯩꯔꯥꯡ ꯀꯥꯗꯨ ꯆꯪꯉꯛꯇꯨꯅ ꯔꯥꯖꯀꯨꯃꯥꯔꯤꯗ ꯍꯪꯂꯛꯏ, "ꯔꯥꯖꯀꯨꯃꯥꯔꯤ, ꯀꯔꯤ ꯈꯟꯕꯤꯔꯝꯂꯤꯕꯅꯣ? ꯉꯁꯥꯏꯗꯤ ꯔꯥꯖꯀꯨꯃꯥꯔꯤꯅ ꯂꯨꯍꯣꯡꯕꯁꯦ ꯌꯥꯅꯤꯡꯗꯕ ꯃꯇꯧ ꯎꯠꯈꯤꯕꯅꯤ꯫ ꯑꯗꯨꯕꯨ ꯀꯝꯗꯧꯅ ꯔꯥꯖꯀꯨꯃꯥꯔꯤꯅ ꯂꯨꯍꯣꯡꯕꯗꯨꯕꯨ ꯌꯥꯔꯦ ꯍꯥꯏꯅ ꯍꯥꯏꯕꯤꯔꯛꯂꯤꯕꯅꯣ?" "ꯑꯩꯁꯨ ꯃꯗꯨꯒꯤ ꯃꯇꯥꯡꯗ ꯈꯟꯗꯨꯅ ꯂꯩꯔꯝꯂꯤꯕꯅꯤ꯫ ꯀꯝꯗꯧꯅ ꯑꯩꯍꯥꯛꯅ ꯃꯗꯨꯗ ꯌꯥꯊꯣꯛꯂꯨꯔꯤꯕꯅꯣ ꯍꯥꯏꯕ ꯑꯩ ꯈꯪꯍꯧꯗ꯭ꯔꯦ꯫ ꯑꯃꯔꯣꯝꯗꯗꯤ ꯔꯥꯖꯀꯨꯃꯥꯔꯤꯅ ꯂꯨꯍꯣꯡꯕꯁꯦ ꯌꯥꯕꯤꯔꯤꯕꯁꯦ ꯌꯥꯝꯅ ꯐꯕꯅꯤ꯫ ꯃꯔꯝꯗꯤ ꯔꯥꯖꯀꯨꯃꯥꯔꯤꯅ ꯀꯔꯤꯒꯨꯝꯕ ꯌꯥꯕꯤꯔꯝꯗ꯭ꯔꯒꯗꯤ ꯏꯅꯤꯡꯊꯧꯒꯤ ꯃꯥꯏ ꯁꯣꯛꯂꯝꯒꯗꯧꯔꯤꯕꯅꯤ꯫ ꯑꯗꯨꯒ ꯍꯧꯖꯤꯛꯇꯤ ꯅꯤꯡꯊꯧ ꯑꯃꯗ ꯍꯥꯏꯗꯣꯛꯈ꯭ꯔꯕ ꯋꯥꯅꯤꯅ ꯃꯇꯧ ꯀꯔꯝꯅ ꯑꯃꯨꯛ ꯌꯥꯗꯦ ꯍꯥꯏꯒꯅꯤ ꯔꯥꯖꯀꯨꯃꯥꯔꯤ?" ꯔꯥꯖꯀꯨꯃꯥꯔꯤ ꯉꯥꯏꯍꯥꯛ ꯃꯪꯗꯨꯅ ꯋꯥꯈꯜ ꯈꯟꯗꯨꯅ ꯂꯩꯔꯕ ꯃꯇꯨꯡ, ꯏꯇꯣꯞ ꯇꯣꯞꯄ ꯋꯥꯍꯪ ꯑꯃ ꯑꯣꯏꯅ ꯍꯪꯂꯛꯂꯝꯃꯤ, "ꯂꯩꯔꯥꯡ, ꯅꯍꯥꯛꯄꯨ ꯏꯅꯤꯡꯊꯧꯒꯤ ꯃꯁꯛ ꯎꯔꯕ꯭ꯔꯥ? ꯀꯔꯤꯒꯤꯗꯃꯛ ꯏꯅꯤꯡꯊꯧꯅ ꯑꯃꯨꯕ ꯐꯤꯖꯣꯜ ꯁꯦꯠꯇꯨꯅ ꯑꯃꯗꯤ ꯉꯁꯤꯅ ꯑꯉꯧꯕ ꯁꯦꯠꯂꯕꯁꯨ ꯃꯇꯝ ꯆꯨꯞꯄꯗ ꯃꯥꯏꯈꯨꯝ ꯎꯞꯇꯨꯅ ꯂꯩꯔꯤꯕꯁꯤꯕꯨ ꯀꯔꯤ ꯃꯔꯝ ꯂꯩꯕꯒꯤꯅꯣ? ꯅꯍꯥꯛꯅ ꯈꯪꯂꯕꯗꯤ ꯑꯃꯨꯛꯇ ꯍꯥꯏꯌꯨ꯫" "ꯔꯥꯖꯀꯨꯃꯥꯔꯤ, ꯉꯁꯤꯗꯒꯤꯅ ꯆꯍꯤ 3ꯂꯣꯝꯒꯤ ꯃꯃꯥꯡꯗꯗꯤ ꯎꯖꯈ꯭ꯔꯦ꯫ ꯃꯗꯨꯒꯤ ꯃꯇꯨꯡꯗꯒꯤꯗꯤ ꯏꯅꯤꯡꯊꯧꯒꯤ ꯁꯛꯇꯝꯕꯨ ꯑꯃꯨꯛꯇ ꯎꯖꯒꯦ ꯍꯥꯏꯕ ꯐꯪꯈꯤꯗ꯭ꯔꯦ꯫ ꯃꯇꯝ ꯑꯗꯨꯗ ꯅꯍꯥꯛꯅ ꯎꯈꯤꯕ ꯁꯛꯇꯝ ꯑꯗꯨꯗꯤ ꯀꯝꯗꯧꯕꯒꯦ?" "ꯃꯇꯝ ꯑꯗꯨꯗꯗꯤ ꯏꯅꯤꯡꯊꯧꯒꯤ ꯁꯛꯇꯝ ꯃꯤꯑꯣꯡ ꯃꯤꯇꯧ ꯀꯅꯥꯒꯁꯨ ꯆꯥꯡꯗꯝꯅꯕ ꯉꯝꯂꯣꯏ꯫ ꯔꯥꯖꯀꯨꯃꯥꯔꯤ, ꯑꯗꯨꯛꯀꯤ ꯃꯇꯤꯛ ꯆꯤꯡꯂꯦꯝꯅ ꯅꯨꯄꯥ ꯃꯥꯅ ꯅꯤꯡꯊꯤꯖꯩ꯫ ꯂꯩꯕꯥꯛ ꯑꯁꯤꯗ ꯏꯅꯤꯡꯊꯧꯕꯨ ꯉꯥꯎꯖꯕ ꯅꯨꯄꯤ ꯀꯌꯥ ꯑꯃ ꯂꯩ, ꯑꯗꯨꯕꯨ ꯏꯅꯤꯡꯊꯧꯅ ꯈꯣꯏꯗꯥꯖꯕ ꯀꯅꯥꯁꯨ ꯌꯥꯎꯗꯕꯅ ꯅꯨꯄꯤ ꯑꯃꯠꯇꯕꯨ ꯃꯍꯥꯛꯀꯤ ꯇꯥꯂꯣꯏ ꯑꯣꯏꯒꯦ ꯍꯥꯏꯅ ꯍꯥꯏꯕꯤꯗ꯭ꯔꯦ꯫ ꯍꯧꯖꯤꯛꯇꯤ ꯏꯅꯤꯡꯊꯧꯒꯤ ꯊꯃꯣꯏꯅ ꯁꯛꯇꯁꯨꯗ ꯑꯋꯥꯠꯄ ꯂꯩꯇꯕꯤ ꯔꯥꯖꯀꯨꯃꯥꯔꯤꯕꯨ ꯇꯁꯦꯡꯅ ꯈꯣꯏꯗꯥꯖꯔꯨꯕ, ꯅꯨꯡꯁꯤꯖꯔꯨꯔꯕ ꯃꯥꯜꯂꯤ꯫ ꯑꯗꯨꯅ ꯏꯅꯤꯡꯊꯧꯅ ꯔꯥꯖꯀꯨꯃꯥꯔꯤꯕꯨ ꯂꯨꯍꯣꯡꯗꯨꯅ ꯄꯨꯟꯁꯤ ꯆꯨꯞꯄ ꯂꯩꯃꯤꯟꯅꯒꯦ ꯍꯥꯏꯔꯤꯕꯅꯤ꯫" ꯋꯥꯗꯨꯗ ꯔꯥꯖꯀꯨꯃꯥꯔꯤ ꯏꯅꯨꯡꯉꯥꯟꯕꯤ ꯉꯛꯆꯥꯟꯅꯗꯨꯅ ꯂꯩꯔꯥꯡꯅ ꯍꯥꯏꯔꯤꯕ ꯋꯥꯁꯤꯡꯗꯨ ꯃꯨꯟꯅ ꯇꯥꯗꯨꯅ ꯂꯩ꯫ ꯃꯍꯥꯛꯅ ꯎꯈ꯭ꯔꯤꯕ ꯁꯛꯇꯝ ꯑꯗꯨꯒ ꯂꯩꯔꯥꯡꯅ ꯍꯥꯏꯔꯛꯂꯤꯕꯁꯤꯡ ꯑꯁꯤꯒꯗꯤ ꯈꯦꯠꯅꯃꯟꯈ꯭ꯔꯦ꯫ ꯑꯗꯨꯕꯨ ꯂꯨꯍꯣꯡꯕꯗꯨ ꯃꯍꯥꯛꯅꯁꯨ ꯌꯥꯊꯣꯛꯂꯨꯔꯕꯅꯤꯅ ꯎꯄꯥꯏ ꯂꯩꯇ꯭ꯔꯦ꯫ ꯀꯔꯤꯒꯨꯝꯕ ꯃꯍꯥꯛꯅ ꯑꯃꯨꯛ ꯌꯥꯗꯦ ꯍꯥꯏꯔꯨꯔꯕꯗꯤ ꯅꯤꯡꯊꯧ ꯑꯃꯒꯤ ꯃꯐꯝꯗ ꯁꯤꯡꯅꯕ ꯑꯣꯏꯅ ꯊꯣꯛꯂꯒꯅꯤ꯫ ꯀꯤꯔꯕꯁꯨ ꯀꯤꯅ ꯃꯍꯥꯛꯀꯤ ꯂꯥꯏꯕꯛꯇ ꯑꯁꯨꯝꯅ ꯊꯣꯛꯑꯣ ꯍꯥꯏꯅ ꯇꯝꯂꯝꯕꯒꯤꯅꯤ ꯈꯟꯅ ꯂꯨꯍꯣꯡꯕꯗꯨꯗ ꯌꯥꯔꯦ꯫ ꯑꯗꯨꯕꯨ ꯂꯨꯍꯣꯡꯕꯁꯤꯗ ꯃꯃꯥ ꯃꯄꯥꯕꯨꯁꯨ ꯌꯥꯎꯍꯟꯅꯤꯡꯕꯅ ꯃꯍꯥꯛ ꯅꯤꯡꯊꯧ ꯇꯥꯏꯕꯪꯉꯥꯟꯕꯒꯤ ꯀꯥꯅ ꯂꯩꯔꯤꯕꯗꯣꯝꯗ ꯋꯥꯐꯝ ꯑꯁꯤꯕꯨ ꯍꯥꯏꯒꯦ ꯍꯥꯏꯗꯨꯅ ꯂꯥꯛꯂꯦ꯫ ꯑꯗꯨꯒ ꯂꯩꯔꯥꯡꯕꯨꯅ ꯃꯍꯥꯛꯀꯤ ꯆꯥꯅꯕ ꯍꯥꯏꯗꯨꯅ ꯑꯆꯥ ꯑꯊꯛ ꯁꯦꯝꯂꯨꯅꯕ ꯍꯥꯏꯔꯝꯂꯦ꯫ ꯅꯤꯡꯊꯧꯒꯤ ꯀꯥꯗꯨꯗ ꯍꯦꯛ ꯆꯪꯂꯛꯄꯒ ꯎꯔꯦ ꯅꯤꯡꯊꯧ ꯇꯥꯏꯕꯪꯉꯥꯟꯕ ꯑꯃꯗꯤ ꯂꯣꯌꯨꯝꯕ ꯋꯥ ꯇꯥꯅꯗꯨꯅ ꯂꯩꯔꯝꯂꯤꯕ ꯑꯗꯨ꯫ ꯔꯥꯖꯀꯨꯃꯥꯔꯤ ꯂꯥꯛꯄ ꯎꯕꯗꯨꯗ ꯂꯣꯌꯨꯝꯕꯁꯨ ꯍꯧꯒꯠꯇꯨꯅ ꯅꯤꯡꯊꯧꯗ ꯅꯣꯜꯂꯨꯛꯅ, "ꯏꯅꯤꯡꯊꯧ, ꯅꯅꯥꯏ ꯍꯣꯔꯦꯟ ꯉꯥꯏꯍꯥꯛ ꯂꯩꯔꯒ ꯑꯃꯨꯛ ꯂꯥꯛꯆꯒꯦ"꯫ ꯑꯁꯤ ꯍꯥꯏꯔꯝꯗꯨꯅ ꯊꯣꯛꯈ꯭ꯔꯦ꯫ ꯂꯣꯌꯨꯝꯕ ꯍꯦꯛ ꯊꯣꯛꯈꯤꯕꯒ ꯅꯤꯡꯊꯧ ꯇꯥꯏꯕꯪꯉꯥꯟꯕ ꯔꯥꯖꯀꯨꯃꯥꯔꯤꯕꯨ ꯆꯪꯂꯧ ꯍꯥꯏꯅ ꯀꯧꯁꯤꯜꯂꯛꯏ꯫ ꯔꯥꯖꯀꯨꯃꯥꯔꯤ ꯏꯅꯨꯡꯉꯥꯟꯕꯤꯁꯨ ꯆꯪꯁꯤꯜꯂꯛꯇꯨꯅ ꯅꯤꯡꯊꯧꯒ ꯍꯦꯛ ꯃꯥꯌꯣꯛꯅꯅ ꯂꯦꯞꯇꯨꯅ ꯋꯥꯐꯝ ꯑꯗꯨ ꯍꯥꯏꯒꯦ ꯍꯥꯏꯗꯨꯅ ꯇꯧꯏ꯫ ꯑꯗꯨꯕꯨ ꯃꯍꯥꯛꯅ ꯍꯥꯏꯕ ꯅꯪꯗ꯭ꯔꯤꯉꯩ ꯅꯤꯡꯊꯧ ꯇꯥꯏꯕꯪꯉꯥꯟꯕꯅ ꯋꯥꯍꯪ ꯍꯪꯂꯛꯂꯝꯃꯤ꯫ "ꯔꯥꯖꯀꯨꯃꯥꯔꯤ, ꯀꯔꯤ ꯍꯥꯏꯅꯤꯡꯕ ꯂꯩꯕꯒꯦ? ꯆꯤꯡꯅꯕ ꯂꯩꯇꯅ ꯑꯗꯨꯃꯛ ꯍꯥꯏꯌꯨ"꯫ ꯑꯁꯨꯝꯅ ꯈꯪꯍꯧꯗꯅ ꯍꯥꯏꯔꯛꯄꯗꯨꯗ ꯏꯅꯨꯡꯉꯥꯟꯕꯤ ꯈꯪꯍꯧꯗꯅ ꯅꯤꯡꯊꯧꯗ ꯌꯦꯡꯂꯛꯏ꯫ ꯑꯁꯨꯝꯅ ꯍꯦꯛ ꯌꯦꯡꯕꯒꯗꯤ ꯔꯥꯖꯀꯨꯃꯥꯔꯤ ꯃꯍꯥꯛꯅ ꯍꯥꯏꯒꯦ ꯇꯧꯔꯝꯂꯤꯕ ꯋꯥ ꯄꯨꯝꯅꯃꯛ ꯑꯗꯨ ꯀꯥꯎꯊꯣꯛꯈ꯭ꯔꯦ꯫ ꯍꯥꯏꯐꯝ ꯈꯪꯗꯅ ꯅꯤꯡꯊꯧꯗ ꯌꯦꯡꯗꯨꯅ ꯂꯠ ꯂꯠ ꯇꯧꯅ ꯍꯥꯏꯔꯛꯏ, "ꯑꯩ ꯁꯨꯝ"꯫ ꯔꯥꯖꯀꯨꯃꯥꯔꯤ ꯀꯔꯤ ꯍꯥꯏꯒꯗꯕꯅꯣ ꯍꯥꯏꯕꯐꯥꯎ ꯈꯪꯗ꯭ꯔꯦ꯫ ꯑꯗꯨꯅ ꯐꯠ ꯍꯥꯏꯔꯛꯏ, "ꯏꯅꯤꯡꯊꯧꯗ ꯂꯨꯍꯣꯡꯕꯁꯤꯕꯨ ꯀꯔꯤ ꯅꯨꯃꯤꯠꯇ ꯂꯦꯞꯄꯤꯔꯒꯦ ꯍꯥꯏꯗꯅ ꯍꯪꯒꯦ ꯂꯥꯛꯆꯕꯅꯤ, ꯏꯅꯤꯡꯊꯧ"꯫ "ꯑꯣ, ꯃꯗꯨꯒꯤ ꯑꯣꯏꯔꯕꯗꯤ ꯑꯩꯅꯁꯨ ꯈꯔ ꯊꯨꯖꯤꯟꯕ ꯄꯥꯝꯕꯅꯤꯅ ꯏꯄꯟ ꯄꯟꯖꯤꯗꯨꯗ ꯍꯪꯖꯕꯅꯤ꯫ ꯏꯄꯟ ꯄꯟꯖꯤꯗꯨꯅꯁꯨ ꯍꯌꯦꯡꯒꯤ ꯍꯦꯛ ꯃꯊꯪ ꯍꯪꯆꯤꯠ ꯑꯁꯤꯕꯨ ꯑꯐꯕ ꯅꯨꯃꯤꯠ ꯑꯣꯏ ꯍꯥꯏꯗꯨꯅ ꯍꯥꯏꯕꯤꯔꯝꯂꯦ꯫ ꯃꯁꯤꯗꯒꯤ ꯑꯃꯨꯛ ꯀꯨꯏꯊꯈ꯭ꯔꯕꯗꯤ ꯑꯐꯕ ꯅꯨꯃꯤꯠ ꯊꯤꯕꯁꯨ ꯈꯔ ꯀꯨꯏꯒꯅꯤ ꯍꯥꯏꯗꯨꯅ ꯍꯪꯆꯤꯠ ꯑꯁꯤꯗ ꯑꯣꯏꯅ ꯄꯥꯡꯊꯣꯛꯂꯁꯤ ꯍꯥꯏꯅ ꯂꯦꯞꯆꯔꯦ"꯫ "ꯑꯣ, ꯑꯗꯨꯗꯤ ꯅꯤꯡꯊꯧ, ꯑꯩꯍꯥꯛ ꯑꯃꯨꯛ ꯊꯣꯛꯆꯔꯨꯈꯤꯒꯦ"꯫ "ꯐꯔꯦ, ꯐꯔꯦ, ꯑꯗꯨꯗꯤ ꯅꯍꯥꯛ ꯑꯌꯨꯛꯀꯤ ꯀꯔꯤꯁꯨ ꯆꯥꯔꯝꯈꯤꯔꯣꯏ, ꯆꯥꯊꯣꯛꯂꯨꯔꯣ, ꯅꯠꯇ꯭ꯔꯕꯗꯤ ꯅꯁꯥꯗꯣ ꯁꯣꯛꯂꯒꯅꯤ꯫ ꯉꯔꯥꯡꯁꯨ ꯅꯍꯥꯛ ꯀꯔꯤꯁꯨ ꯆꯥꯗꯦ ꯍꯥꯏꯗꯨꯅ ꯂꯩꯔꯥꯡꯅ ꯇꯝꯃꯤ"꯫ ꯋꯥꯐꯝ ꯈꯔ ꯍꯥꯏꯅꯔꯕ ꯃꯇꯨꯡ ꯔꯥꯖꯀꯨꯃꯥꯔꯤ ꯏꯅꯨꯡꯉꯥꯟꯕꯤꯁꯨ ꯀꯥꯗꯨꯗꯒꯤ ꯊꯣꯔꯛꯇꯨꯅ ꯃꯍꯥꯛꯀꯤ ꯀꯥ ꯇꯝꯅ ꯆꯪꯈ꯭ꯔꯦ꯫ ꯑꯁꯨꯝꯅ ꯔꯥꯖꯀꯨꯃꯥꯔꯤꯅ ꯍꯥꯏꯒꯦ ꯈꯜꯂꯤꯕ ꯋꯥ ꯑꯁꯤ ꯍꯥꯏꯕ ꯉꯝꯗ꯭ꯔꯦ꯫ ꯅꯤꯡꯊꯧ ꯇꯥꯏꯕꯪꯉꯥꯟꯕꯕꯨ ꯍꯦꯛ ꯎꯕꯗ ꯃꯍꯥꯛꯅ ꯍꯥꯏꯒꯦ ꯈꯜꯂꯤꯕ ꯑꯁꯤ ꯑꯣꯟꯅ ꯇꯩꯅꯕ ꯑꯣꯏꯅ ꯑꯗꯨꯃꯛ ꯍꯥꯏꯗꯨꯅ ꯂꯩꯔꯦ꯫ ꯅꯣꯡ ꯅꯤꯅꯤ ꯂꯩꯕꯒ ꯅꯤꯡꯊꯧ ꯇꯥꯏꯕꯪꯉꯥꯟꯕ ꯑꯃꯗꯤ ꯔꯥꯖꯀꯨꯃꯥꯔꯤ ꯏꯅꯨꯡꯉꯥꯟꯕꯤꯒꯤ ꯂꯨꯍꯣꯡꯕ ꯅꯨꯃꯤꯠꯅꯤ꯫ ꯅꯤꯡꯊꯧ ꯇꯥꯏꯕꯪꯉꯥꯟꯕꯅ ꯂꯨꯍꯣꯡꯈꯤꯕ ꯑꯁꯤꯗ ꯂꯩꯕꯥꯛ ꯑꯗꯨꯒꯤ ꯅꯨꯄꯤꯁꯤꯡ ꯑꯗꯨꯗꯤ ꯊꯃꯣꯏ ꯀꯥꯏꯕ ꯌꯥꯎꯅꯔꯦ꯫ ꯆꯍꯤ ꯑꯍꯨꯝꯂꯣꯝ ꯑꯁꯤ ꯅꯤꯡꯊꯧ ꯇꯥꯏꯕꯪꯉꯥꯟꯕꯒꯤ ꯃꯁꯛ ꯎꯔꯛꯇ꯭ꯔꯤꯕꯅꯤ, ꯑꯗꯨꯕꯨ ꯉꯁꯤ ꯂꯨꯍꯣꯡꯕ ꯅꯨꯃꯤꯠ ꯑꯁꯤꯗꯗꯤ ꯎꯔꯤ꯫ ꯍꯥꯟꯅꯗꯒꯤ ꯑꯃꯨꯛꯀ ꯍꯦꯟꯅ ꯆꯤꯡꯂꯦꯝꯅ ꯐꯖꯕꯗꯨ ꯍꯦꯟꯒꯠꯂꯝꯂꯦ꯫ ꯂꯨꯍꯣꯡꯕ ꯂꯣꯏꯔꯗꯨꯅ ꯔꯥꯖꯀꯨꯃꯥꯔꯤ ꯏꯅꯨꯡꯉꯥꯟꯕꯤ ꯅꯤꯡꯊꯧ ꯇꯥꯏꯕꯪꯉꯥꯟꯕꯒꯤ ꯐꯃꯨꯡꯗ ꯐꯝꯗꯨꯅ ꯂꯩꯔꯤ꯫ ꯉꯥꯏꯍꯥꯛ ꯂꯩꯕꯒ ꯅꯤꯡꯊꯧ ꯇꯥꯏꯕꯪꯉꯥꯟꯕꯁꯨ ꯀꯥꯗꯨ ꯆꯪꯉꯛꯇꯨꯅ ꯔꯥꯖꯀꯨꯃꯥꯔꯤ ꯏꯅꯨꯡꯉꯥꯟꯕꯤꯒꯤ ꯃꯅꯥꯛꯇ ꯇꯞꯅ ꯐꯝꯊꯔꯛꯇꯨꯅ ꯋꯥ ꯍꯥꯏꯕ ꯍꯧꯔꯛꯂꯝꯃꯤ꯫ "ꯃꯍꯥꯔꯥꯅꯤ, ꯑꯩꯍꯥꯛ ꯅꯐꯝꯗ ꯋꯥꯐꯝ ꯈꯔ ꯍꯥꯏꯒꯦ ꯈꯜꯂꯤ꯫ ꯉꯁꯤꯗꯒꯤ ꯅꯍꯥꯛꯅ ꯑꯩꯒꯤ ꯇꯥꯂꯣꯏ, ꯍꯥꯏꯕꯗꯤ ꯂꯩꯕꯥꯛ ꯑꯁꯤꯒꯤ ꯃꯍꯥꯔꯥꯅꯤ ꯑꯣꯏꯔꯒꯗꯕꯅꯤꯅ ꯑꯩꯍꯥꯛꯅ ꯋꯥꯐꯝ ꯑꯁꯤꯕꯨ ꯂꯣꯠꯄ ꯄꯥꯝꯗ꯭ꯔꯦ꯫" ꯅꯤꯡꯊꯧ ꯇꯥꯏꯕꯪꯉꯥꯟꯕꯅ ꯑꯁꯨꯝꯅ ꯍꯥꯏꯔꯛꯄꯁꯤꯗ ꯔꯥꯖꯀꯨꯃꯥꯔꯤ ꯏꯅꯨꯡꯉꯥꯟꯕꯤꯁꯨ ꯈꯪꯅꯤꯡꯕ ꯑꯃꯒ ꯂꯣꯏꯅꯅ ꯋꯥꯍꯪ ꯑꯃ ꯍꯥꯟꯅ ꯍꯪꯂꯛꯂꯝꯃꯤ꯫ "ꯏꯅꯤꯡꯊꯧ, ꯑꯩꯅ ꯏꯍꯥꯟ ꯍꯥꯟꯅ ꯂꯥꯛꯈꯤꯕ ꯃꯇꯝꯗ ꯏꯅꯤꯡꯊꯧꯒꯤ ꯑꯔꯣꯟꯕ ꯀꯥꯗꯨꯗ ꯆꯪꯈꯤꯕ ꯅꯨꯃꯤꯠ ꯑꯗꯨꯗ ꯎꯈꯤꯕ ꯏꯅꯤꯡꯊꯧꯒꯤ ꯁꯛꯇꯝ ꯑꯗꯨꯕꯨ ꯇꯁꯦꯡꯅꯃꯛꯀꯤꯔꯥ?" "ꯃꯥꯅꯤ꯫ ꯅꯍꯥꯛꯅ ꯎꯔꯤꯕꯗꯣ ꯑꯁꯦꯡꯕꯃꯛꯀꯤꯅꯤ꯫ ꯑꯗꯨꯒꯤ ꯃꯔꯝꯗꯅꯤ ꯑꯩꯍꯥꯛꯅ ꯅꯐꯝꯗ ꯋꯥꯐꯝ ꯈꯔꯁꯨ ꯍꯥꯏꯕ ꯄꯥꯝꯂꯤꯕꯁꯦ꯫" "ꯀꯔꯤ ꯋꯥꯐꯝꯅꯣ ꯏꯅꯤꯡꯊꯧ? ꯍꯦꯛꯇ ꯍꯥꯏꯕꯤꯌꯨꯗꯣ꯫" "ꯉꯁꯤꯗꯒꯤꯅ ꯆꯍꯤ ꯑꯍꯨꯝꯂꯣꯝꯒꯤ ꯃꯃꯥꯡꯗꯅꯤ꯫ ꯊꯪꯅꯕ ꯂꯩꯕꯥꯛꯀꯤ ꯅꯤꯡꯊꯧ ꯂꯨꯋꯥꯉꯝꯕꯅ ꯃꯤꯁꯥ ꯂꯩꯕꯥꯛ ꯑꯁꯤꯗ ꯂꯥꯟꯗꯥꯔꯛꯈꯤ꯫ ꯃꯇꯝ ꯑꯗꯨꯗ ꯑꯩꯍꯥꯛꯀ ꯃꯍꯥꯛꯀ ꯑꯀꯟꯕ ꯂꯥꯟ ꯁꯣꯛꯅꯈꯤ꯫ ꯂꯥꯟ ꯑꯗꯨꯗ ꯑꯩꯍꯥꯛꯅ ꯃꯍꯥꯛꯄꯨ ꯍꯥꯠꯇꯨꯅ ꯂꯥꯟ ꯃꯥꯏ ꯄꯥꯛꯈꯤ꯫ ꯑꯗꯨꯕꯨ ꯑꯩꯍꯥꯛꯀꯤ ꯏꯁꯥ ꯑꯁꯤꯗꯤ ꯁꯣꯟꯖꯤꯜꯂꯛꯈꯤ꯫ ꯃꯇꯝ ꯑꯗꯨꯗ ꯑꯩꯍꯥꯛꯅ ꯅꯤꯡꯊꯧ ꯂꯨꯋꯥꯉꯝꯕꯒꯤ ꯑꯁꯤꯕ ꯃꯁꯥꯗꯨꯗꯒꯤ ꯃꯍꯥꯛꯀꯤ ꯃꯍꯩ ꯈꯨꯗꯤꯡꯃꯛ ꯂꯧꯊꯣꯛꯇꯨꯅ ꯃꯤꯁꯥ ꯂꯩꯕꯥꯛꯇ ꯑꯃꯨꯛ ꯍꯜꯂꯛꯈꯤ꯫ ꯑꯗꯨꯒ ꯑꯩꯍꯥꯛꯀꯤ ꯑꯔꯣꯟꯕ ꯀꯥꯗꯨꯗ ꯑꯩꯒꯤ ꯃꯤ ꯑꯣꯟꯗꯨꯅ ꯄꯨꯟꯁꯤ ꯆꯨꯞꯄ ꯂꯩꯕ ꯉꯝꯅꯅꯕ ꯃꯍꯩ, ꯑꯗꯨꯒ ꯑꯅꯤꯗꯨ ꯄꯨꯟꯁꯤꯟꯗꯨꯅ ꯃꯤꯇ꯭ꯔꯪꯒꯤ ꯑꯣꯏꯕ ꯑꯁꯦꯡꯕ ꯃꯅꯤ ꯃꯨꯛꯇꯥ ꯑꯃꯕꯨ ꯋꯥꯅ ꯁꯦꯝꯒꯠꯈꯤ꯫ ꯃꯗꯨ ꯂꯩꯔꯕꯗꯤ ꯑꯩꯍꯥꯛ ꯀꯅꯥꯒꯁꯨ ꯂꯝꯕꯥ ꯄꯥꯕꯤꯅꯕ ꯂꯩꯇꯕ ꯑꯃ ꯍꯥꯏꯕꯗꯣ ꯑꯣꯏꯒꯗꯧꯔꯤꯕꯅꯤ꯫ ꯑꯁꯨꯝꯅ ꯇꯧꯏ ꯍꯥꯏꯗꯨꯅꯁꯨ ꯑꯩꯍꯥꯛ ꯐꯠꯇꯕ ꯑꯝꯇ ꯇꯧꯒꯦ ꯍꯥꯏꯗꯨꯅ ꯈꯛ ꯈꯟꯈꯤꯗꯦ꯫ ꯑꯁꯨꯝꯅ ꯃꯤꯇ꯭ꯔꯪꯒꯤ ꯑꯣꯏꯕ ꯑꯁꯦꯡꯕ ꯃꯅꯤꯃꯨꯛꯇꯥꯗꯨꯕꯨ ꯑꯩꯍꯥꯛꯅ ꯁꯦꯝꯂꯦ꯫ ꯑꯗꯨꯒ ꯑꯩꯍꯥꯛꯅ ꯁꯦꯝꯂꯤꯕꯗꯣ ꯑꯗꯨꯛꯀꯤ ꯃꯇꯤꯛ ꯑꯇꯥꯡꯕ, ꯃꯇꯤꯛ ꯃꯌꯥꯏ ꯂꯩꯕ ꯄꯣꯠꯁꯛ ꯑꯃ ꯑꯣꯏ꯫ ꯃꯗꯨꯒꯤ ꯃꯔꯝꯗꯤ ꯅꯤꯡꯊꯧ ꯂꯨꯋꯥꯡꯉꯝꯕꯁꯦ ꯕ꯭ꯔꯤꯁꯤꯛ ꯁꯥꯒꯩꯅꯤ, ꯑꯗꯨꯒ ꯑꯩꯍꯥꯛꯅ ꯀꯩꯁꯥꯜꯒꯤ ꯁꯥꯒꯩꯅꯤ꯫ ꯑꯁꯨꯝꯅ ꯅꯤꯡꯊꯧ ꯁꯥꯒꯩ ꯑꯅꯤꯁꯤꯒꯤ ꯃꯍꯩ ꯑꯅꯤꯁꯦ ꯄꯨꯟꯁꯤꯟꯗꯨꯅ ꯁꯦꯝꯕ ꯑꯣꯏꯕꯅ ꯑꯇꯥꯡꯕ ꯃꯇꯤꯛ ꯃꯌꯥꯏ ꯂꯩꯔꯤꯕꯅꯤ꯫ ꯏꯅꯤꯡꯊꯧ, ꯍꯧꯖꯤꯛꯇꯤ ꯃꯤꯇ꯭ꯔꯪꯒꯤ ꯑꯣꯏꯕ ꯑꯁꯦꯡꯕ ꯃꯅꯤꯃꯨꯛꯇꯥꯗꯨꯕꯨ ꯀꯗꯥꯏꯗ ꯂꯩꯈ꯭ꯔꯕꯒꯦ? ꯏꯅꯤꯡꯊꯧꯒꯤ ꯏꯅꯥꯛꯇ ꯑꯁꯨꯝ ꯂꯩꯕꯤꯔꯤꯕ꯭ꯔꯥ? ꯂꯩꯇꯦ꯫ ꯃꯗꯨꯒꯤ ꯃꯤꯇ꯭ꯔꯪꯒꯤ ꯑꯣꯏꯕ ꯑꯁꯦꯡꯕ ꯃꯅꯤꯃꯨꯛꯇꯥꯗꯨꯕꯨ ꯑꯩꯍꯥꯛꯅ ꯁꯦꯝꯂꯦ ꯍꯥꯏꯕ ꯃꯗꯨ ꯈꯪꯕꯗꯒꯤ ꯑꯩꯒꯤ ꯍꯦꯛ ꯄꯣꯛꯃꯤꯟꯅꯕ ꯏꯅꯥꯎꯅꯨꯄꯥ ꯁꯤꯟꯊꯥꯉꯝꯕꯅ ꯃꯅꯤꯃꯨꯛꯇꯥꯗꯨꯕꯨ ꯃꯨꯟꯅꯕ ꯍꯣꯠꯅꯔꯛꯂꯝꯃꯤ꯫ ꯃꯗꯨ ꯈꯪꯂꯛꯄꯗꯒꯤ ꯑꯩꯅ ꯃꯅꯤꯃꯨꯛꯇꯥꯗꯨꯕꯨ ꯑꯩꯒꯤ ꯏꯁꯥꯁꯤꯗ ꯆꯪꯁꯤꯟꯅꯅꯕ ꯍꯥꯏꯗꯨꯅ ꯇꯧꯕ ꯃꯇꯝꯗꯗꯤ ꯑꯗꯨꯃꯛ ꯌꯥꯗ꯭ꯔꯦ꯫ ꯀꯔꯤ ꯃꯔꯝꯒꯤ ꯌꯥꯗ꯭ꯔꯤꯕꯅꯣ, ꯏꯅꯤꯡꯊꯧ? ꯑꯇꯩ ꯂꯩꯕꯥꯛꯇ ꯐꯪꯗꯕ ꯅꯈꯣꯏꯒꯤ ꯑꯋꯥꯡꯈꯨꯜ ꯍꯥꯏꯔꯤꯕ ꯂꯩꯕꯥꯛ ꯑꯗꯨꯗ ꯈꯛ ꯐꯪꯕ ꯁꯥ ꯃꯈꯜ ꯑꯃ ꯂꯩ꯫ ꯃꯗꯨꯒꯤ ꯁꯥꯗꯨꯒꯤ ꯃꯅꯨꯡꯗ ꯑꯁꯪꯕ ꯃꯆꯨꯒꯤ ꯃꯅꯤꯃꯨꯛꯇꯥ ꯑꯃ ꯌꯥꯎꯏ꯫ ꯃꯗꯨꯒꯤ ꯁꯥ ꯑꯗꯨꯕꯨ ꯍꯥꯠꯇꯨꯅ ꯑꯁꯪꯕ ꯃꯆꯨꯒꯤ ꯃꯅꯤꯃꯨꯛꯇꯥꯗꯨꯕꯨ ꯂꯧꯒꯗꯧꯔꯤꯕꯅꯤ꯫ ꯃꯗꯨ ꯂꯧꯒꯦ ꯍꯥꯏꯗꯨꯅ ꯑꯩꯍꯥꯛ ꯅꯈꯣꯏꯒꯤ ꯑꯋꯥꯡꯈꯨꯜꯗ ꯂꯥꯛꯈꯤ꯫ ꯑꯗꯨꯕꯨ ꯍꯥꯏꯔꯤꯕ ꯁꯥꯗꯨꯗꯤ ꯌꯥꯝꯅ ꯇꯥꯡꯅ ꯐꯪꯕ ꯁꯥ ꯃꯈꯜ ꯑꯃ ꯑꯣꯏꯕꯅ ꯃꯗꯨ ꯊꯤꯕꯗ ꯅꯨꯃꯤꯠ ꯀꯌꯥꯅꯤ ꯑꯃ ꯆꯪꯈꯤ꯫ ꯀꯣꯟꯅꯊꯪꯗꯗꯤ ꯑꯩꯍꯥꯛꯅ ꯁꯥꯗꯨꯕꯨ ꯊꯦꯡꯅꯔꯗꯨꯅ ꯍꯥꯠꯇꯨꯅ ꯑꯁꯪꯕ ꯃꯆꯨꯒꯤ ꯃꯅꯤꯃꯨꯛꯇꯥꯗꯨꯕꯨ ꯂꯧꯕ ꯐꯪꯕ ꯉꯝꯈꯤ꯫ ꯑꯗꯨꯒ ꯑꯩꯍꯥꯛꯀꯤ ꯏꯁꯥꯁꯤꯗ ꯆꯪꯍꯜꯂꯤ꯫ ꯑꯗꯨꯕꯨ ꯃꯄꯨꯡ ꯐꯥꯕ ꯉꯝꯗ꯭ꯔꯤꯉꯩ ꯑꯩꯍꯥꯛ ꯋꯥꯃꯟꯈꯤꯕꯅ ꯎꯖꯥꯎ ꯑꯃꯒꯤ ꯃꯈꯥꯗ ꯂꯣꯡꯅ ꯍꯥꯏꯊꯗꯨꯅ ꯂꯩꯔꯤꯉꯩ, ꯅꯍꯥꯛꯅ ꯎꯖꯥꯎ ꯑꯗꯨꯗꯒꯤ ꯑꯩꯍꯥꯛꯀꯤ ꯏꯁꯥꯗ ꯇꯥꯔꯛꯄꯗꯨꯗ ꯑꯩꯍꯥꯛ ꯑꯩꯍꯥꯛꯀꯤ ꯏꯁꯥ ꯃꯅꯨꯡꯗꯨꯗ ꯆꯪꯕ ꯂꯣꯏꯐꯥꯠꯇ꯭ꯔꯤꯉꯩ, ꯃꯤꯇ꯭ꯔꯪꯒꯤ ꯑꯣꯏꯕ ꯑꯁꯦꯡꯕ ꯃꯅꯤꯃꯨꯛꯇꯥꯗꯨꯕꯨ ꯅꯍꯥꯛꯀꯤ ꯍꯛꯆꯥꯡꯗ ꯆꯪꯈꯤꯕꯅꯤ꯫ ꯅꯨꯃꯤꯠ ꯑꯗꯨꯗꯒꯤ ꯑꯩꯍꯥꯛ ꯑꯁꯦ ꯍꯥꯟꯅ ꯂꯩꯔꯝꯂꯤꯕ ꯑꯗꯨꯗꯒꯤ ꯏꯁꯥ ꯑꯁꯦ ꯈꯔ ꯁꯣꯟꯖꯤꯜꯂꯛꯂꯦ꯫ ꯑꯗꯨꯒ ꯑꯌꯨꯛ ꯅꯨꯡꯊꯤꯜꯗꯅ ꯑꯩꯍꯥꯛꯀꯤ ꯁꯛꯇꯝ, ꯑꯗꯨꯒ ꯅꯨꯃꯤꯗꯥꯡ ꯊꯦꯡꯂ ꯃꯇꯝꯗꯅ ꯅꯍꯥꯟ ꯅꯍꯥꯛꯅ ꯑꯍꯥꯟꯕ ꯂꯥꯛꯈꯤꯕ ꯅꯨꯃꯤꯠꯇ ꯎꯈꯤꯕ ꯁꯛꯇꯝ ꯑꯗꯨꯗ ꯑꯣꯟꯗꯨꯅ ꯂꯩꯒꯗꯧꯔꯤꯕꯅꯤ꯫ ꯑꯗꯨꯒꯤꯁꯨ ꯃꯊꯛꯇ ꯊꯥ ꯈꯨꯗꯤꯡꯒꯤ ꯄꯨꯔꯅꯤꯃꯥ ꯅꯨꯃꯤꯠꯇ ꯑꯩꯍꯥꯛ ꯑꯁꯦ ꯀꯩꯁꯥꯜ ꯑꯃ ꯑꯣꯟꯗꯨꯅ ꯄꯨꯟꯁꯤ ꯆꯨꯞꯄ ꯂꯩꯒꯗꯧꯔꯤꯕꯅꯤ꯫ ꯑꯗꯨꯗꯤ ꯏꯅꯤꯡꯊꯧꯅ ꯑꯩꯍꯥꯛꯄꯨ ꯐꯥꯗꯨꯅ ꯂꯧꯔꯤꯕ ꯑꯁꯤꯒꯤ ꯃꯔꯝꯗꯤ ꯃꯤꯆꯪꯒꯤ ꯑꯣꯏꯕ ꯑꯁꯦꯡꯕ ꯃꯅꯤ ꯃꯨꯛꯇꯥꯗꯣ ꯍꯥꯠꯇꯨꯅ ꯐꯪꯅꯕꯒꯤꯗꯃꯛ, ꯃꯗꯨꯒꯤꯗꯃꯛ ꯑꯣꯏꯕꯤꯔꯕ꯭ꯔꯥ? ꯑꯍꯥꯟꯕ ꯃꯇꯝꯗꯗꯤ ꯑꯩꯍꯥꯛꯅ ꯃꯅꯤ ꯃꯨꯛꯇꯥ ꯑꯗꯨꯒꯤꯗꯃꯛ ꯈꯟꯗꯨꯅ ꯅꯍꯥꯛꯄꯨ ꯐꯥꯗꯨꯅ ꯃꯐꯝ ꯑꯁꯤꯗꯒꯤ ꯄꯨꯔꯛꯈꯤꯕꯅꯤ꯫ ꯑꯗꯨꯕꯨ ꯑꯩꯍꯥꯛ ꯇꯦꯜꯂꯕ ꯃꯇꯝ ꯑꯁꯤꯗ ꯅꯍꯥꯛꯄꯨ ꯊꯃꯣꯏ ꯁꯦꯡꯅ ꯅꯨꯡꯁꯤꯈ꯭ꯔꯦ꯫ ꯑꯗꯨꯅ ꯑꯩꯍꯥꯛ ꯃꯅꯤ ꯃꯨꯛꯇꯥ ꯑꯗꯨ ꯐꯪꯂꯔꯣꯏ ꯍꯥꯏꯗꯨꯅ ꯄꯥꯈꯠꯄꯗꯨꯗꯒꯤꯗꯤ ꯅꯍꯥꯛꯅ ꯑꯩꯕꯨ ꯊꯥꯗꯣꯛꯇꯨꯅ ꯆꯠꯈꯤꯅꯤ ꯍꯥꯏꯕ ꯑꯁꯤꯅ, ꯃꯁꯤꯅ ꯄꯥꯈꯠꯄ ꯑꯃꯗꯤ ꯍꯦꯟꯅ ꯑꯋꯥꯕ ꯑꯣꯏꯔꯦ꯫ ꯅꯤꯡꯊꯧ ꯇꯥꯏꯕꯪꯉꯥꯟꯕꯒꯤ ꯋꯥꯗꯨꯗ ꯔꯥꯖꯀꯨꯃꯥꯔꯤ ꯏꯅꯨꯡꯉꯥꯟꯕꯤꯁꯨ ꯃꯊꯃꯣꯏꯗ ꯅꯤꯡꯊꯧ ꯇꯥꯏꯕꯪꯉꯥꯟꯕꯕꯨ ꯅꯨꯡꯁꯤꯕ ꯐꯥꯎꯕ ꯍꯧꯔꯛꯂꯝꯃꯤ꯫ ꯃꯍꯥꯛꯅ ꯅꯤꯡꯊꯧ ꯇꯥꯏꯕꯪꯉꯥꯟꯕꯗ ꯅꯨꯡꯁꯤꯅ ꯌꯦꯡꯗꯨꯅ ꯇꯞꯅ ꯍꯥꯏꯔꯛꯏ, "ꯏꯅꯤꯡꯊꯧ, ꯍꯧꯖꯤꯛꯇꯤ ꯑꯩꯍꯥꯛꯁꯨ ꯏꯅꯤꯡꯊꯧꯒ ꯂꯨꯍꯣꯡꯂꯕꯅꯤꯅ ꯃꯅꯤ ꯃꯨꯛꯇꯥꯗꯣ ꯐꯪꯕ ꯉꯝꯂꯗ꯭ꯔꯥ? ꯅꯍꯥꯛꯅ ꯑꯩꯕꯨ ꯊꯃꯣꯏ ꯁꯦꯡꯅ ꯅꯨꯡꯁꯤꯔꯛꯂꯕ ꯃꯇꯝꯗꯇ ꯃꯤꯆꯪꯒꯤ ꯑꯣꯏꯕ ꯑꯁꯦꯡꯕ ꯃꯅꯤ ꯃꯨꯛꯇꯥ ꯑꯗꯨꯕꯨ ꯐꯪꯕ ꯉꯝꯒꯗꯧꯔꯤꯕꯅꯤ꯫ ꯑꯩꯗꯤ ꯏꯅꯤꯡꯊꯧꯕꯨ ꯅꯨꯡꯁꯤꯖꯈ꯭ꯔꯦ, ꯑꯗꯨꯕꯨ ꯍꯧꯖꯤꯛ ꯐꯥꯎꯕ ꯃꯅꯤ ꯃꯨꯛꯇꯥ ꯑꯗꯨꯕꯨ ꯐꯪꯗ꯭ꯔꯤꯕꯁꯤꯕꯨ ꯀꯔꯤꯒꯤꯅꯣ?" ꯑꯁꯨꯝꯅ ꯍꯦꯛ ꯍꯥꯏꯅꯕꯒ ꯈꯪꯍꯧꯗꯅ ꯔꯥꯖꯀꯨꯃꯥꯔꯤ ꯏꯅꯨꯡꯉꯥꯟꯕꯤꯒꯤ ꯃꯁꯥꯗꯒꯤ ꯀꯔꯤꯒꯨꯝꯕ ꯃꯉꯥꯜ ꯑꯃ ꯊꯣꯔꯛꯂꯝꯃꯤ꯫ ꯃꯇꯧ ꯑꯗꯨꯗ ꯉꯛꯅ ꯅꯤꯡꯊꯧ ꯇꯥꯏꯕꯪꯉꯥꯟꯕ ꯑꯃꯗꯤ ꯔꯥꯖꯀꯨꯃꯥꯔꯤ ꯏꯅꯨꯡꯉꯥꯟꯕꯤ ꯑꯅꯤꯗꯨ ꯃꯨꯟꯅ ꯌꯦꯡꯅꯗꯨꯅ ꯂꯩ꯫ ꯉꯥꯏꯍꯥꯛ ꯂꯩꯕꯒ ꯔꯥꯖꯀꯨꯃꯥꯔꯤ ꯏꯅꯨꯡꯉꯥꯟꯕꯤꯒꯤ ꯌꯦꯠꯀꯤ ꯈꯨꯠ ꯑꯗꯨꯗ ꯃꯤꯆꯪꯒꯤ ꯑꯣꯏꯕ ꯑꯁꯦꯡꯕ ꯃꯅꯤ ꯃꯨꯛꯇꯥ ꯑꯗꯨꯕꯨ ꯄꯥꯏꯗꯨꯅ ꯂꯩꯔꯝꯂꯦ꯫ ꯃꯇꯧ ꯑꯗꯨꯗ ꯔꯥꯖꯀꯨꯃꯥꯔꯤ ꯏꯅꯨꯡꯉꯥꯟꯕꯤ ꯃꯁꯥꯃꯛ ꯑꯃꯨꯛꯀ ꯍꯦꯟꯅ ꯉꯛꯈ꯭ꯔꯦ꯫ ꯑꯗꯨꯒ ꯃꯅꯤ ꯃꯨꯛꯇꯥ ꯑꯗꯨꯕꯨ ꯅꯤꯡꯊꯧ ꯇꯥꯏꯕꯪꯉꯥꯟꯕꯗ ꯄꯤꯗꯨꯅ ꯍꯥꯏꯔꯛꯏ, "ꯏꯅꯤꯡꯊꯧ, ꯃꯁꯤ ꯅꯠꯇ꯭ꯔꯥ ꯏꯅꯤꯡꯊꯧꯅ ꯍꯥꯏꯕ ꯃꯅꯤ ꯃꯨꯛꯇꯥꯗꯣ? ꯍꯧꯖꯤꯛꯇꯤ ꯐꯪꯂꯕꯅꯤꯅ ꯂꯧꯁꯤꯟꯕꯤꯔꯣ, ꯏꯅꯤꯡꯊꯧ꯫" ꯅꯤꯡꯊꯧ ꯇꯥꯏꯕꯪꯉꯥꯟꯕꯁꯨ ꯇꯞꯅ ꯔꯥꯖꯀꯨꯃꯥꯔꯤ ꯏꯅꯨꯡꯉꯥꯟꯕꯤꯒꯤ ꯃꯈꯨꯠꯇꯒꯤ ꯃꯅꯤ ꯃꯨꯛꯇꯥ ꯑꯗꯨꯕꯨ ꯂꯧꯏ, ꯑꯗꯨꯒ ꯍꯥꯏꯔꯛꯏ, "ꯑꯩꯍꯥꯛꯅꯁꯨ ꯅꯍꯥꯛꯄꯨ ꯇꯁꯦꯡꯅ ꯅꯨꯡꯁꯤꯕꯒꯨꯝ ꯅꯍꯥꯛꯅꯁꯨ ꯑꯩꯕꯨ ꯅꯨꯡꯁꯤꯔꯦ ꯍꯥꯏꯕꯁꯦ ꯃꯁꯤꯅ ꯇꯥꯛꯂꯕꯅꯤ꯫" ꯋꯥꯐꯝ ꯑꯗꯨꯕꯨ ꯇꯥꯔꯕ ꯃꯇꯨꯡ ꯔꯥꯖꯀꯨꯃꯥꯔꯤ ꯏꯅꯨꯡꯉꯥꯟꯕꯤ ꯃꯇꯝ ꯆꯨꯞꯄꯗ ꯍꯥꯏꯒꯦ ꯈꯜꯂꯕꯁꯨ ꯍꯥꯏꯕ ꯉꯝꯈꯤꯗ꯭ꯔꯕ ꯋꯥꯐꯝ ꯑꯗꯨ ꯈꯪꯅꯤꯡ ꯅꯤꯡꯁꯤꯡꯂꯛꯇꯨꯅ ꯍꯥꯏꯔꯛꯏ, "ꯏꯅꯤꯡꯊꯧ, ꯑꯩꯍꯥꯛꯀꯤ ꯏꯄꯥ ꯅꯤꯡꯊꯧ ꯑꯃꯗꯤ ꯏꯃꯥ ꯃꯍꯥꯔꯥꯅꯤꯅ ꯂꯝ ꯀꯣꯏꯕ ꯆꯠꯈꯤꯕꯗꯣ ꯍꯌꯦꯡꯒ ꯊꯥꯅ ꯅꯨꯃꯤꯠ ꯅꯤꯅꯤ ꯍꯨꯝꯅꯤꯒꯤ ꯃꯇꯨꯡꯗꯗꯤ ꯁꯣꯏꯗꯅ ꯍꯜꯂꯛꯂꯒꯅꯤ꯫ ꯃꯈꯣꯏꯅ ꯍꯜꯂꯛꯄ ꯃꯇꯝꯗ ꯑꯩꯍꯥꯛꯅ ꯂꯩꯔꯝꯗ꯭ꯔꯕꯗꯤ ꯁꯣꯏꯗꯅ ꯄꯥꯈꯠꯅꯈ꯭ꯔꯅꯤ꯫ ꯑꯗꯨꯅ ꯑꯩꯕꯨ ꯑꯩꯒꯤ ꯂꯩꯕꯥꯛ ꯑꯋꯥꯡꯈꯨꯜ ꯑꯗꯨꯗ ꯑꯃꯨꯛꯇ ꯊꯤꯟꯕꯤꯌꯨꯕ꯫ ꯑꯩꯍꯥꯛꯅ ꯏꯄꯥ ꯅꯤꯡꯊꯧ ꯑꯃꯗꯤ ꯏꯃꯥ ꯃꯍꯥꯔꯥꯅꯤ ꯑꯅꯤꯗ ꯍꯦꯛ ꯍꯜꯂꯛꯄꯒ ꯏꯅꯤꯡꯊꯧꯒꯤ ꯃꯔꯝꯗꯁꯨ ꯋꯥ ꯍꯧꯗꯣꯛꯆꯒꯦ꯫ ꯑꯗꯨꯒ ꯏꯄꯥ ꯅꯤꯡꯊꯧ ꯑꯃꯗꯤ ꯑꯩꯒꯤ ꯂꯩꯕꯥꯛ ꯃꯤꯌꯥꯝ ꯄꯨꯝꯅꯃꯛꯈꯛꯅ ꯑꯃꯨꯛꯀꯁꯨ ꯆꯥꯎꯅ ꯂꯨꯍꯣꯡꯕ ꯄꯥꯝꯃꯤ꯫ ꯏꯅꯤꯡꯊꯧ, ꯑꯩꯍꯥꯛꯀꯤ ꯋꯥꯐꯝ ꯑꯁꯤꯗ ꯏꯅꯤꯡꯊꯧꯅꯁꯨ ꯌꯥꯕꯤꯌꯨꯗꯣ꯫" ꯅꯤꯡꯊꯧ ꯇꯥꯏꯕꯪꯉꯥꯟꯕꯅꯁꯨ ꯔꯥꯖꯀꯨꯃꯥꯔꯤ ꯏꯅꯨꯡꯉꯥꯟꯕꯤꯕꯨ ꯊꯃꯣꯏ ꯁꯦꯡꯅ ꯅꯨꯡꯁꯤꯕꯅ ꯌꯥꯔꯦ꯫ ꯑꯗꯨꯒ ꯃꯤꯁꯥ ꯂꯩꯕꯥꯛꯀꯤ ꯐꯝꯅꯥꯏꯕꯁꯤꯡ ꯑꯃꯗꯤ ꯃꯤꯌꯥꯝꯁꯤꯡ ꯈꯪꯅ ꯔꯥꯖꯀꯨꯃꯥꯔꯤ ꯏꯅꯨꯡꯉꯥꯟꯕꯤ ꯃꯍꯥꯛꯀꯤ ꯂꯩꯕꯥꯛ ꯑꯋꯥꯡ ꯈꯨꯜꯒꯤ ꯎꯃꯪ ꯑꯃꯗ ꯐꯥꯎꯗꯣꯔꯛꯇꯨꯅ ꯀꯣꯅꯨꯡ ꯂꯩꯔꯤꯕꯗꯨ ꯐꯥꯎꯕ ꯅꯤꯡꯊꯧ ꯇꯥꯏꯕꯪꯉꯥꯟꯕꯅ ꯊꯤꯟꯕꯤꯔꯛꯂꯝꯃꯤ꯫ ꯔꯥꯖꯀꯨꯃꯥꯔꯤꯕꯨ ꯊꯅꯝꯗꯨꯅ ꯆꯠꯂꯝꯗꯥꯏ ꯃꯇꯝ ꯑꯗꯨꯗ ꯅꯤꯡꯊꯧ ꯇꯥꯏꯕꯪꯉꯥꯟꯕꯅ ꯔꯥꯖꯀꯨꯃꯥꯔꯤ ꯏꯅꯨꯡꯉꯥꯟꯕꯤꯗ ꯅꯨꯡꯁꯤꯅ ꯌꯦꯡꯗꯨꯅ ꯍꯥꯏꯔꯛꯏ, "ꯅꯍꯥꯛꯅ ꯃꯐꯝ ꯑꯁꯤꯗ ꯊꯤꯟꯕꯤꯌꯨ ꯍꯥꯏꯕꯗꯣ ꯑꯩꯍꯥꯛꯅ ꯅꯪꯕꯨ ꯅꯨꯡꯁꯤꯕꯅꯤꯅ ꯊꯤꯜꯂꯛꯂꯤꯕꯅꯤ꯫ ꯅꯍꯥꯛꯅꯁꯨ ꯑꯩꯕꯨ ꯅꯨꯡꯁꯤꯔꯕꯗꯤ ꯑꯊꯨꯕ ꯃꯇꯝꯗ ꯅꯈꯣꯏꯒꯤ ꯏꯄꯥ ꯅꯤꯡꯊꯧ ꯑꯃꯗꯤ ꯏꯃꯥ ꯃꯍꯥꯔꯥꯅꯤꯗ ꯍꯥꯏꯗꯨꯅ ꯅꯍꯥꯛꯀ ꯑꯩꯒ ꯑꯃꯨꯛ ꯍꯟꯅ ꯆꯥꯎꯅ ꯂꯨꯍꯣꯡꯅꯕ ꯋꯥꯐꯝ ꯑꯗꯨꯕꯨ ꯅꯍꯥꯛꯅ ꯍꯥꯏꯌꯨꯀꯣ꯫ ꯑꯩꯍꯥꯛꯅ ꯏꯅꯤꯡꯊꯧꯕꯨ ꯑꯁꯦꯡꯕ ꯅꯨꯡꯁꯤꯕꯃꯛꯇ ꯑꯣꯏꯔꯕꯗꯤ ꯏꯄꯥ ꯅꯤꯡꯊꯧ ꯑꯃꯗꯤ ꯏꯃꯥ ꯃꯍꯥꯔꯥꯅꯤꯗ ꯁꯣꯏꯗꯅ ꯍꯥꯏꯒꯅꯤ꯫ ꯑꯗꯨꯒ ꯑꯊꯨꯕ ꯃꯇꯝꯗ ꯏꯅꯤꯡꯊꯧꯒ ꯑꯩꯒ ꯂꯨꯍꯣꯡꯅꯕꯁꯨ ꯑꯩꯅ ꯍꯥꯏꯒꯗꯧꯔꯤꯕꯅꯤ, ꯏꯅꯤꯡꯊꯧ꯫" "ꯐꯔꯦ, ꯐꯔꯦ, ꯑꯗꯨꯗꯤ ꯅꯍꯥꯛꯁꯨ ꯀꯣꯅꯨꯡꯗ ꯆꯪꯅꯕ ꯇꯧꯔꯣ, ꯑꯩꯍꯥꯛꯁꯨ ꯆꯠꯂꯒꯦ꯫" ꯑꯁꯨꯝꯅ ꯍꯥꯏꯔꯝꯗꯨꯅ ꯅꯤꯡꯊꯧ ꯇꯥꯏꯕꯪꯉꯥꯟꯕꯗꯨ ꯆꯠꯈ꯭ꯔꯦ꯫ ꯔꯥꯖꯀꯨꯃꯥꯔꯤ ꯏꯅꯨꯡꯉꯥꯟꯕꯤꯁꯨ ꯀꯣꯅꯨꯡ ꯑꯗꯨ ꯇꯝꯅ ꯆꯪꯂꯛꯂꯦ꯫ ꯀꯣꯅꯨꯡ ꯑꯗꯨ ꯌꯧꯁꯤꯜꯂꯛꯄꯒ ꯀꯣꯅꯨꯡꯒꯤ ꯃꯄꯥꯟꯗ ꯂꯩꯔꯤꯕ ꯊꯣꯉꯥꯛꯄ ꯑꯅꯤꯗꯨ ꯉꯛꯅ ꯔꯥꯖꯀꯨꯃꯥꯔꯤꯕꯨ ꯌꯦꯡꯗꯨꯅ ꯍꯔꯥꯎꯅ ꯀꯧꯔꯛꯏ, "ꯔꯥꯖꯀꯨꯃꯥꯔꯤ, ꯅꯍꯥꯟ ꯃꯈꯩ ꯀꯗꯥꯏ ꯂꯩꯕꯤꯕꯒꯦ? ꯔꯥꯖꯀꯨꯃꯥꯔꯤꯕꯨ ꯀꯅꯥꯒꯨꯝꯕ ꯑꯃꯅ ꯀꯟꯕꯤꯔꯛꯇꯨꯅ ꯃꯐꯝꯁꯤ ꯊꯤꯟꯕꯤꯔꯛꯂꯤꯕ꯭ꯔꯥ?" ꯊꯣꯉꯥꯛꯄ ꯑꯅꯤꯗꯨꯒꯤ ꯃꯇꯧ ꯑꯗꯨꯗ ꯔꯥꯖꯀꯨꯃꯥꯔꯤ ꯏꯅꯨꯡꯉꯥꯟꯕꯤ ꯅꯨꯡꯁꯤꯅ ꯅꯣꯛꯐꯦꯠ ꯇꯧꯗꯨꯅ ꯈꯨꯝꯂꯛꯏ, "ꯑꯩꯍꯥꯛꯄꯨ ꯐꯥꯈꯤꯕ ꯃꯤꯑꯣꯏꯁꯤꯡ ꯑꯗꯨꯒꯤ ꯃꯈꯨꯠꯇꯒꯤ ꯄꯨꯛꯆꯦꯜ ꯆꯥꯎꯔꯕ ꯃꯤꯁꯥ ꯂꯩꯕꯥꯛ ꯍꯥꯏꯔꯤꯕꯗꯨꯒꯤ ꯏꯅꯤꯡꯊꯧꯅ ꯑꯩꯍꯥꯛꯄꯨ ꯀꯟꯕꯤꯔꯛꯂꯤꯕꯅꯤ꯫ ꯑꯩꯈꯣꯏꯁꯨ ꯔꯥꯖꯀꯨꯃꯥꯔꯤꯕꯨ ꯅꯨꯃꯤꯠ ꯈꯨꯗꯤꯡꯒꯤ ꯊꯤꯕ ꯂꯦꯞꯆꯗꯦ꯫ ꯉꯁꯤꯁꯨ ꯂꯥꯟꯃꯤ ꯈꯔ ꯊꯥꯗꯨꯅ ꯔꯥꯖꯀꯨꯃꯥꯔꯤꯕꯨ ꯊꯤꯕ ꯆꯠꯍꯟꯖꯈꯤꯕꯅꯤ꯫ ꯅꯈꯣꯏ ꯈꯔ ꯆꯠꯇꯨꯅ ꯃꯈꯣꯏꯕꯨ ꯀꯧꯔꯨꯅꯕ ꯆꯠꯂꯣ꯫ ꯍꯧꯖꯤꯛꯇꯤ ꯑꯩꯁꯨ ꯍꯜꯂꯛꯂꯕꯅꯤꯅ ꯀꯔꯤꯁꯨ ꯋꯥꯔꯨꯔꯅꯨ꯫" "ꯐꯒꯅꯤ ꯔꯥꯖꯀꯨꯃꯥꯔꯤ, ꯑꯗꯨꯗꯤ ꯔꯥꯖꯀꯨꯃꯥꯔꯤꯁꯨ ꯀꯣꯅꯨꯡꯗ ꯆꯪꯕꯤꯔꯛꯂꯣ꯫" ꯑꯁꯨꯝꯅ ꯔꯥꯖꯀꯨꯃꯥꯔꯤ ꯏꯅꯨꯡꯉꯥꯟꯕꯤꯅ ꯇꯦꯛꯇ ꯀꯥꯏꯅ ꯍꯜꯂꯛꯄꯁꯤꯗ ꯂꯩꯕꯥꯛ ꯑꯗꯨ ꯂꯩꯔꯝꯂꯤꯕ ꯃꯤꯌꯥꯝꯁꯤꯡ ꯑꯗꯨ ꯌꯥꯝꯅ ꯍꯔꯥꯎꯅꯔꯝꯃꯤ꯫ ꯑꯋꯥꯡ ꯈꯨꯜ ꯂꯩꯕꯥꯛ ꯑꯁꯤ ꯑꯇꯩ ꯂꯩꯕꯥꯛꯇꯒꯤ ꯈꯔ ꯇꯣꯉꯥꯜꯂꯤ꯫ ꯂꯩꯕꯥꯛ ꯑꯁꯤꯗ ꯂꯩꯔꯤꯕ ꯃꯤꯑꯣꯏ ꯈꯨꯗꯤꯡꯃꯛ ꯑꯗꯨꯛꯀꯤ ꯃꯇꯤꯛ ꯅꯨꯡꯁꯤꯅ ꯂꯩꯔꯝꯃꯤ ꯑꯃꯗꯤ ꯂꯩꯕꯥꯛ ꯑꯁꯤꯒꯤ ꯅꯤꯡꯊꯧ ꯄꯨꯟꯁꯤꯕ ꯃꯍꯥꯔꯥꯅꯤ ꯂꯤꯛꯂꯥꯏ ꯑꯃꯗꯤ ꯔꯥꯖꯀꯨꯃꯥꯔꯤ ꯏꯅꯨꯡꯉꯥꯟꯕꯤꯕꯨꯁꯨ ꯅꯨꯡꯁꯤꯅ ꯀꯤꯅ ꯆꯠꯆꯩ꯫ ꯃꯇꯧ ꯑꯁꯨꯝꯅ ꯁꯨꯝ ꯍꯧꯈꯤꯕꯅ ꯅꯨꯃꯤꯠ ꯅꯤꯅꯤꯒꯤ ꯃꯇꯨꯡ ꯅꯤꯡꯊꯧ ꯄꯨꯟꯁꯤꯕ ꯑꯃꯗꯤ ꯃꯍꯥꯔꯥꯅꯤ ꯂꯤꯛꯂꯥꯏꯁꯨ ꯂꯝ ꯀꯣꯏꯕꯗꯨ ꯍꯜꯂꯛꯂꯦ꯫ ꯔꯥꯖꯀꯨꯃꯥꯔꯤꯒꯤ ꯀꯥꯗꯅꯤ꯫ ꯃꯍꯥꯔꯥꯅꯤ ꯂꯤꯛꯂꯥꯏꯅ ꯃꯆꯥꯒꯤꯗꯃꯛꯇꯅꯤ ꯍꯥꯏꯗꯨꯅ ꯂꯩꯕꯥꯛ ꯑꯃꯗꯒꯤ ꯈ꯭ꯋꯥꯏꯗꯒꯤ ꯐꯖꯕ ꯑꯇꯥꯡꯕ, ꯑꯉꯥꯡꯕ ꯑꯃꯗꯤ ꯑꯁꯪꯕ ꯃꯅꯤ ꯃꯨꯛꯇꯥ ꯀꯌꯥ ꯑꯃꯅ ꯊꯤꯟꯕ ꯈꯨꯖꯤ ꯑꯃ ꯂꯩꯕꯤꯔꯛꯂꯝꯃꯤ꯫ ꯔꯥꯖꯀꯨꯃꯥꯔꯤ ꯏꯅꯨꯡꯉꯥꯟꯕꯤꯁꯨ ꯍꯔꯥꯎꯅ ꯃꯃꯥꯅ ꯂꯩꯕꯤꯔꯛꯂꯤꯕ ꯈꯨꯖꯤꯗꯨꯕꯨ ꯂꯧꯗꯨꯅ ꯍꯥꯏꯔꯛꯏ, "ꯏꯃꯥꯅ ꯂꯩꯕꯤꯔꯛꯂꯤꯕ ꯈꯨꯖꯤ ꯑꯁꯦ ꯅꯆꯥ ꯂꯨꯍꯣꯡꯕ ꯅꯨꯃꯤꯠꯇ ꯁꯤꯅꯕ ꯊꯝꯖꯤꯜꯂꯒꯦ꯫" ꯃꯍꯥꯔꯥꯅꯤ ꯂꯤꯛꯂꯥꯏ ꯃꯆꯥꯒꯤ ꯋꯥꯗꯨꯗ ꯉꯛꯅ ꯃꯆꯥꯗ ꯌꯦꯡꯗꯨꯅ ꯍꯥꯏꯔꯛꯏ, "ꯏꯆꯥꯅ ꯈꯣꯏꯗꯥꯖꯕ ꯀꯅꯥ ꯂꯩꯕꯒꯦꯅꯦ? ꯏꯆꯥꯅ ꯉꯁꯤ ꯏꯊꯥ ꯊꯥꯖꯗꯅ ꯂꯨꯍꯣꯡꯕꯒꯤ ꯋꯥꯐꯝ ꯄꯜꯂꯛꯂꯤꯕꯁꯤꯕꯣ?" "ꯂꯩꯌꯦ ꯏꯃꯥ꯫ ꯃꯍꯥꯛ ꯑꯗꯣ ꯃꯤꯁꯥ ꯂꯩꯕꯥꯛ ꯍꯥꯏꯔꯤꯕ ꯂꯩꯕꯥꯛ ꯑꯗꯨꯒꯤ ꯅꯤꯡꯊꯧꯅꯤ꯫ ꯃꯍꯥꯛꯀꯤ ꯃꯃꯤꯡꯅ ꯇꯥꯏꯕꯪ ꯉꯥꯟꯕ꯫" "ꯀꯔꯝꯕ ꯂꯩꯕꯥꯛꯅꯣꯅꯦ? ꯏꯃꯥꯗꯤ ꯑꯃꯨꯛꯇ ꯇꯥꯗ꯭ꯔꯤ꯫ ꯏꯆꯥꯅ ꯅꯍꯥꯟ ꯃꯈꯩ ꯂꯩꯕꯥꯛ ꯀꯌꯥꯗꯒꯤ ꯃꯃꯧ ꯑꯣꯏꯖꯒꯦ, ꯇꯥꯂꯣꯏ ꯑꯣꯏꯖꯒꯦ ꯍꯥꯏꯕ ꯌꯥꯗꯅ ꯂꯩꯔꯛꯂꯤꯕꯁꯤꯗꯤ ꯏꯃꯥꯍꯣꯏꯅ ꯆꯠꯈ꯭ꯔꯤꯉꯩ ꯃꯇꯝꯗ ꯌꯦꯡꯒꯦ ꯈꯟꯕꯅꯤꯗꯅ," ꯍꯥꯏꯅ ꯃꯃꯥ ꯃꯍꯥꯔꯥꯅꯤꯅ ꯅꯣꯛꯇꯨꯅ ꯍꯥꯏꯔꯛꯏ꯫ ꯃꯃꯥꯒꯤ ꯋꯥꯍꯩꯗꯨꯗ ꯏꯅꯨꯡꯉꯥꯟꯕꯤꯁꯨ ꯅꯣꯛꯐꯦꯠ ꯇꯧꯅ ꯍꯥꯏꯔꯛꯏ, "ꯃꯤꯁꯥ ꯂꯩꯕꯥꯛ ꯑꯗꯨꯗꯤ ꯑꯩꯈꯣꯏꯒꯤ ꯑꯋꯥꯡ ꯈꯨꯜ ꯑꯁꯤꯗꯒꯤ ꯌꯥꯝꯅ ꯂꯥꯞꯄꯤ ꯏꯃꯥ꯫ ꯑꯗꯨꯕꯨ ꯃꯈꯣꯏꯅ ꯃꯤꯁꯥ ꯂꯩꯕꯥꯛ ꯑꯃꯗꯤ ꯑꯋꯥꯡ ꯈꯨꯜ ꯑꯅꯤꯁꯤꯒꯤ ꯐꯥꯎꯗꯣꯛ ꯐꯥꯎꯖꯤꯟ ꯇꯧꯅꯕ ꯃꯍꯩ ꯑꯗꯣ ꯑꯩꯈꯣꯏꯗꯁꯨ ꯇꯥꯛꯍꯟꯗꯨꯅ ꯑꯗꯨꯃꯛ ꯆꯠꯊꯣꯛ ꯆꯠꯁꯤꯟ ꯇꯧꯕ ꯌꯥꯅꯤ ꯏꯃꯥ꯫" ꯃꯆꯥꯅꯨꯄꯤꯒꯤ ꯋꯥꯗꯨꯗ ꯃꯍꯥꯔꯥꯅꯤ ꯂꯤꯛꯂꯥꯏ ꯉꯛꯂꯞꯅ ꯃꯆꯥꯗ ꯌꯦꯡꯗꯨꯅ ꯍꯥꯏꯔꯛꯏ, "ꯀꯔꯤꯅꯣ ꯍꯥꯏꯔꯤꯕꯁꯤꯕꯣ? ꯃꯍꯩ ꯀꯌꯥꯝꯅ ꯍꯩꯕ꯭ꯔꯣ ꯑꯩꯒꯤ ꯏꯌꯥ ꯑꯣꯏꯒꯗꯧꯔꯤꯕꯗꯨꯕꯣ? ꯂꯩꯕꯥꯛꯁꯨ ꯌꯥꯝꯅ ꯂꯥꯞꯅꯩ ꯍꯥꯏꯕ, ꯑꯗꯨꯒ ꯀꯝꯗꯧꯅ ꯅꯈꯣꯏ ꯑꯅꯤꯗꯤ ꯊꯦꯡꯅꯔꯨꯔꯤꯕ?" ꯔꯥꯖꯀꯨꯃꯥꯔꯤ ꯏꯅꯨꯡꯉꯥꯟꯕꯤꯅ ꯊꯣꯛꯈꯤꯕ ꯊꯧꯗꯣꯛꯁꯤꯡ ꯑꯗꯨ ꯃꯃꯥ ꯃꯍꯥꯔꯥꯅꯤꯗ ꯂꯣꯏꯅꯃꯛ ꯇꯝꯂꯝꯃꯤ꯫ ꯋꯥꯐꯝ ꯑꯗꯨ ꯇꯥꯔꯕꯗ ꯃꯍꯥꯔꯥꯅꯤ ꯂꯤꯛꯂꯥꯏꯅ ꯇꯞꯂꯞꯅ ꯃꯆꯥꯗ ꯌꯦꯡꯗꯨꯅ ꯍꯥꯏꯔꯛꯏ, "ꯏꯆꯥꯒꯤ ꯊꯃꯣꯏꯅꯕꯨ ꯄꯥꯝꯖꯔꯕꯗꯤ ꯏꯃꯥꯒꯤꯗꯤ ꯀꯔꯤꯁꯨ ꯑꯀꯥꯏꯕ ꯂꯩꯇꯦꯗ꯫ ꯏꯃꯥꯒꯤꯗꯤ ꯏꯆꯥ ꯃꯊꯟꯇꯅꯤ꯫ ꯑꯗꯨꯅ ꯏꯆꯥꯅ ꯄꯥꯝꯖꯔꯕꯗꯤ ꯅꯍꯥꯛꯅ ꯍꯥꯏꯔꯤꯕ ꯃꯤꯁꯥ ꯂꯩꯕꯥꯛꯀꯤ ꯅꯤꯡꯊꯧ ꯇꯥꯏꯕꯪ ꯉꯥꯟꯕꯗꯨꯗ ꯏꯆꯥꯕꯨ ꯁꯣꯏꯗꯅ ꯆꯥꯎꯅ ꯂꯨꯍꯣꯡꯕꯤꯒꯅꯤ ꯏꯃꯥꯅ꯫" ꯃꯃꯥꯅ ꯍꯔꯥꯎ ꯍꯔꯥꯎ ꯌꯥꯕꯤꯔꯛꯄꯗꯨꯗ ꯔꯥꯖꯀꯨꯃꯥꯔꯤ ꯏꯅꯨꯡꯉꯥꯟꯕꯤ ꯃꯕꯨꯛꯅꯤꯡ ꯅꯨꯡꯁꯤꯅ ꯃꯃꯥꯕꯨ ꯆꯦꯠꯅ ꯀꯣꯟꯁꯤꯟꯖꯩ꯫ ꯃꯍꯥꯔꯥꯅꯤ ꯂꯤꯛꯂꯥꯏꯁꯨ ꯃꯆꯥꯕꯨ ꯊꯦꯝꯖꯤꯟꯕꯤꯕ ꯑꯣꯏꯅ ꯍꯥꯏꯔꯛꯏ, "ꯏꯆꯥꯒꯤ ꯂꯨꯍꯣꯡꯕꯗ ꯁꯤꯒꯗꯕ ꯁꯅꯥ ꯂꯤꯛꯀꯣꯟ ꯑꯃꯗꯤ ꯐꯤꯔꯣꯜꯅꯆꯤꯡꯕ ꯈꯨꯗꯤꯡꯃꯛ ꯋꯥꯠꯇꯅꯕ ꯊꯧꯔꯥꯡ ꯇꯧꯅꯕ ꯅꯄꯥ ꯅꯤꯡꯊꯧꯒꯁꯨ ꯀꯨꯞꯅ ꯇꯥꯟꯅꯈꯤ꯫ ꯏꯆꯥ ꯃꯊꯟꯇꯅꯤ, ꯑꯗꯨꯅ ꯑꯋꯥꯠ ꯑꯄꯥ ꯀꯔꯤꯁꯨ ꯂꯩꯍꯜꯂꯣꯏꯗ꯫" ꯑꯁꯨꯝꯅ ꯃꯆꯥꯕꯨ ꯊꯦꯝꯖꯤꯟꯕꯤꯔꯕ ꯃꯇꯨꯡ ꯀꯥꯗꯨꯗꯒꯤ ꯊꯣꯔꯛꯇꯨꯅ ꯃꯈꯣꯏꯒꯤ ꯀꯥꯔꯣꯝꯗ ꯆꯪꯂꯛꯂꯤ꯫ ꯍꯦꯛ ꯆꯪꯂꯛꯄꯒ ꯅꯤꯡꯊꯧ ꯄꯨꯟꯁꯤꯕꯅ ꯃꯍꯥꯔꯥꯅꯤ ꯂꯤꯛꯂꯥꯏꯗ ꯐꯝꯅꯥꯏꯕ ꯆꯤꯡꯈꯣꯝꯕꯅ ꯃꯆꯥꯕꯨ ꯅꯣꯡꯃꯥꯏꯊꯦꯜ ꯂꯩꯕꯥꯛꯀꯤ ꯅꯤꯡꯊꯧ ꯄꯨꯔꯦꯜꯒꯤ ꯃꯆꯥ ꯔꯥꯖꯀꯨꯃꯥꯔ ꯄꯥꯔꯤ ꯁꯅꯥꯒꯤ ꯇꯥꯂꯣꯏ ꯑꯣꯏꯅꯕ ꯍꯥꯏꯅ ꯄꯥꯎꯖꯦꯜꯂꯛꯏ ꯍꯥꯏꯅ ꯍꯥꯏꯔꯛꯂꯤꯕꯗꯨ ꯇꯝꯂꯝꯃꯤ꯫ ꯋꯥꯐꯝ ꯑꯗꯨꯗ ꯃꯍꯥꯔꯥꯅꯤ ꯂꯤꯛꯂꯥꯏꯅ ꯄꯥꯈꯠꯅ ꯍꯥꯏꯔꯛꯏ, "ꯏꯅꯤꯡꯊꯧ, ꯏꯆꯥ ꯏꯅꯨꯡꯉꯥꯟꯕꯤꯒꯤ ꯏꯌꯥ ꯑꯣꯏꯒꯗꯧꯔꯤꯕ ꯕꯣꯔ ꯑꯗꯨꯗꯤ ꯂꯩꯔꯦ, ꯑꯗꯨꯅ ꯑꯃꯨꯛꯇ ꯄꯥꯎꯃꯤ ꯑꯃ ꯊꯥꯗꯨꯅ ꯅꯣꯡꯃꯥꯏꯊꯦꯜ ꯂꯩꯕꯥꯛꯇ ꯍꯥꯏꯗꯣꯛꯍꯜꯂꯨꯅꯕ ꯇꯧꯕꯤꯈꯣ꯫" ꯅꯤꯡꯊꯧ ꯄꯨꯟꯁꯤꯕ ꯃꯥꯒꯤ ꯅꯨꯄꯤ ꯃꯍꯥꯔꯥꯅꯤ ꯂꯤꯛꯂꯥꯏꯒꯤ ꯋꯥꯗꯨꯗ ꯉꯛꯅ ꯍꯪꯂꯛꯏ, "ꯀꯔꯤꯅꯣ ꯃꯍꯥꯔꯥꯅꯤ, ꯅꯍꯥꯛꯅ ꯍꯥꯏꯔꯤꯕꯁꯤꯕꯣ? ꯑꯁꯨꯛ ꯀꯨꯏꯕꯁꯤ ꯅꯤꯡꯊꯧ ꯀꯌꯥ ꯑꯃꯅ ꯃꯃꯧ ꯑꯣꯏꯖꯒꯦ, ꯇꯥꯂꯣꯏ ꯑꯣꯏꯖꯒꯦ ꯍꯥꯏꯕꯗ ꯏꯆꯥꯅ ꯌꯥꯈꯤꯕ ꯑꯃꯠꯇ ꯂꯩꯇꯦ꯫ ꯑꯗꯨꯒ ꯃꯇꯧ ꯀꯔꯝꯅ ꯅꯍꯥꯛꯅ ꯋꯥꯐꯝ ꯑꯗꯨ ꯍꯥꯏꯔꯤꯕꯅꯣ?" ꯃꯍꯥꯔꯥꯅꯤ ꯂꯤꯛꯂꯥꯏꯅ ꯃꯆꯥꯅ ꯍꯥꯏꯔꯛꯈꯤꯕ ꯋꯥꯁꯤꯡ ꯑꯗꯨ ꯅꯤꯡꯊꯧ ꯄꯨꯟꯁꯤꯕꯗ ꯑꯃꯨꯛ ꯂꯣꯏꯅ ꯇꯝꯂꯝꯃꯤ꯫ ꯋꯥꯐꯝ ꯑꯗꯨꯗ ꯅꯤꯡꯊꯧ ꯄꯨꯟꯁꯤꯕ ꯉꯥꯏꯍꯥꯛ ꯃꯨꯟꯅ ꯈꯜꯂꯕ ꯃꯇꯨꯡ ꯑꯁꯨꯝꯅ ꯍꯥꯏꯔꯛꯂꯝꯃꯤ, "ꯏꯆꯥꯅ ꯄꯥꯝꯖꯔꯕꯗꯤ ꯀꯔꯤꯕꯨ ꯍꯥꯏꯔꯨꯒꯅꯤ ꯃꯍꯥꯔꯥꯅꯤ, ꯑꯗꯨꯕꯨ ꯏꯆꯥꯒꯤ ꯕꯣꯔ ꯑꯣꯏꯒꯗꯧꯔꯤꯕ ꯏꯃꯥꯛ ꯅꯨꯄꯥ ꯑꯗꯨꯕꯨꯗꯤ ꯍꯥꯟꯅ ꯎꯅꯕ ꯄꯥꯝꯃꯤ꯫ ꯑꯗꯨꯅ ꯃꯍꯥꯛꯅ ꯀꯔꯤꯒꯨꯝꯕ ꯏꯆꯥ ꯏꯅꯨꯡꯉꯥꯟꯕꯤꯕꯨ ꯎꯅꯕ ꯂꯥꯛꯂꯕꯗꯤ ꯃꯁꯤ ꯍꯥꯏꯈꯣ, ꯅꯪꯅ ꯏꯆꯥꯅꯨꯄꯤꯗ ꯑꯩꯒꯤ ꯑꯄꯥꯝꯕꯁꯦ ꯈꯪꯍꯜꯂꯨꯀꯣ꯫ ꯐꯒꯅꯤ ꯏꯅꯤꯡꯊꯧ꯫" ꯑꯁꯨꯝꯅ ꯃꯄꯥ ꯄꯨꯟꯁꯤꯕꯅꯁꯨ ꯌꯥꯕꯤꯔꯛꯂꯕꯗ ꯃꯍꯥꯔꯥꯅꯤ ꯂꯤꯛꯂꯥꯏ ꯃꯆꯥꯒꯤ ꯀꯥꯗ ꯍꯔꯥꯎꯅ ꯂꯥꯛꯇꯨꯅ ꯅꯤꯡꯊꯧ ꯄꯨꯟꯁꯤꯕꯅ ꯍꯥꯏꯔꯛꯂꯤꯕ ꯋꯥꯐꯝꯁꯤꯡ ꯑꯗꯨꯕꯨ ꯇꯝꯂꯝꯃꯤ꯫ ꯋꯥꯐꯝ ꯑꯗꯨꯗ ꯔꯥꯖꯀꯨꯃꯥꯔꯤ ꯏꯅꯨꯡꯉꯥꯟꯕꯤꯁꯨ ꯍꯔꯥꯎꯅ ꯃꯃꯥꯅ ꯍꯥꯏꯔꯤꯕꯗꯨꯗ ꯌꯥꯔꯦ꯫ ꯉꯥꯏꯍꯥꯛ ꯂꯩꯔꯕ ꯃꯇꯨꯡ ꯅꯨꯃꯤꯗꯥꯡ ꯋꯥꯏꯔꯝꯗꯅꯤ ꯔꯥꯖꯀꯨꯃꯥꯔꯤ ꯏꯅꯨꯡꯉꯥꯟꯕꯤ ꯑꯗꯨ ꯉꯥꯏꯍꯥꯛ ꯎꯃꯪꯗ ꯆꯠꯂꯨꯒꯦ ꯍꯥꯏꯗꯨꯅ ꯃꯃꯥꯗ ꯍꯥꯏꯔꯝꯃꯤ꯫ ꯃꯃꯥ ꯃꯍꯥꯔꯥꯅꯤꯅ ꯂꯥꯟꯃꯤ ꯈꯔ ꯆꯠꯂꯨꯅꯕ ꯍꯥꯏꯕꯗ ꯏꯅꯨꯡꯉꯥꯟꯕꯤꯅ ꯌꯥꯗ꯭ꯔꯗꯨꯅ ꯃꯊꯟꯇ ꯆꯠꯀꯅꯤ ꯍꯥꯏꯗꯨꯅ ꯍꯥꯏꯔꯦ꯫ ꯃꯍꯥꯔꯥꯅꯤ ꯂꯤꯛꯂꯥꯏꯁꯨ ꯃꯆꯥꯅ ꯍꯥꯏꯃꯟꯕꯗꯨꯗ ꯌꯥꯔꯛꯂꯦ꯫ ꯃꯍꯥꯔꯥꯅꯤ ꯂꯤꯛꯂꯥꯏ ꯃꯆꯥꯗ ꯌꯦꯡꯗꯨꯅ ꯍꯥꯏꯔꯛꯏ, "ꯐꯔꯦ, ꯐꯔꯦ, ꯆꯠꯂꯨꯔꯣ꯫ ꯑꯗꯨꯕꯨ ꯊꯦꯡꯂꯛꯂꯕꯅꯤꯅ ꯀꯨꯏꯅ ꯂꯩꯔꯛꯂꯒꯅꯨꯀꯣ꯫ ꯍꯣꯔꯦꯟ ꯀꯔꯤꯒꯨꯝꯕ ꯅꯍꯥꯛꯅ ꯀꯧꯕꯗ ꯊꯣꯛꯂꯛꯇ꯭ꯔꯕꯗꯤ ꯑꯗꯨꯃꯛ ꯍꯜꯂꯛꯂꯣ꯫ ꯉꯥꯏꯗꯨ ꯂꯩꯔꯨꯔꯒꯅꯨ꯫ ꯍꯌꯦꯡ ꯑꯣꯏꯅ ꯉꯜꯂꯤꯉꯩꯗ ꯆꯠꯂꯨꯀꯣ꯫" ꯑꯁꯨꯝꯅ ꯍꯥꯏꯅꯗꯨꯅ ꯔꯥꯖꯀꯨꯃꯥꯔꯤ ꯏꯅꯨꯡꯉꯥꯟꯕꯤ ꯎꯃꯪ ꯇꯝꯅ ꯂꯥꯛꯂꯦ꯫ ꯃꯍꯥꯛꯅ ꯎꯃꯪ ꯑꯗꯨ ꯂꯥꯛꯇꯨꯅ ꯎꯖꯥꯎ ꯑꯃꯒꯤ ꯃꯅꯥꯛꯇ ꯂꯦꯞꯇꯨꯅ ꯈꯣꯟꯖꯦꯜ ꯊꯣꯛꯅ ꯇꯥꯏꯕꯪꯉꯥꯟꯕꯕꯨ ꯀꯧꯔꯛꯂꯝꯃꯤ꯫ "ꯏꯅꯤꯡꯊꯧ, ꯅꯍꯥꯛꯄꯨ ꯂꯥꯛꯄꯤꯔꯔꯣꯏꯗꯕ꯭ꯔꯥ? ꯑꯩꯍꯥꯛꯅ ꯀꯧꯔꯕꯁꯨ ꯅꯤꯅꯤ ꯁꯨꯔꯦ ꯑꯩꯍꯥꯛꯅ ꯏꯅꯤꯡꯊꯧꯕꯨ ꯎꯖꯔꯛꯇꯕ꯫ ꯑꯩꯅ ꯀꯧꯖꯔꯤꯕꯁꯦ ꯇꯥꯕꯤꯔꯕꯗꯤ ꯑꯃꯨꯛꯇ ꯑꯩꯒꯤ ꯃꯥꯡ ꯑꯁꯤ ꯂꯥꯛꯄꯤꯌꯨꯕ꯫" ꯑꯁꯨꯝꯅ ꯃꯍꯥꯛꯅ ꯍꯥꯏꯕꯒ ꯇꯨꯡꯂꯣꯝꯗꯒꯤ ꯈꯣꯟꯖꯦꯜ ꯑꯃꯅ ꯍꯥꯏꯔꯛꯏ, "ꯅꯨꯡꯇꯤꯒꯤ ꯅꯍꯥꯛꯄꯨ ꯎꯃꯪ ꯑꯁꯤꯗ ꯂꯥꯛꯄ꯭ꯔꯥ ꯍꯥꯏꯗꯨꯅ ꯉꯥꯏꯗꯨ ꯂꯩꯔꯝꯂꯤꯕꯅꯤ꯫ ꯅꯍꯥꯛꯅ ꯑꯩꯕꯨ ꯎꯅꯤꯡꯕ ꯑꯗꯨꯗꯒꯤ ꯑꯩꯍꯥꯛꯅ ꯅꯍꯥꯛꯄꯨ ꯎꯖꯅꯤꯡꯕꯅ ꯍꯦꯜꯂꯤꯕꯅꯤ꯫" ꯈꯣꯟꯖꯦꯜ ꯑꯗꯨꯗ ꯔꯥꯖꯀꯨꯃꯥꯔꯤ ꯏꯅꯨꯡꯉꯥꯟꯕꯤ ꯃꯃꯥꯏꯗꯨ ꯂꯩꯊꯣꯛꯇꯨꯅ ꯌꯦꯡꯂꯛꯏ꯫ ꯎꯔꯦ, ꯃꯍꯥꯛꯀꯤ ꯇꯨꯡ ꯑꯣꯏꯔꯞꯅ ꯅꯤꯡꯊꯧ ꯇꯥꯏꯕꯪꯉꯥꯟꯕꯅ ꯂꯦꯞꯂꯒ ꯂꯩꯔꯝꯂꯤꯕꯗꯨ꯫ ꯃꯗꯨ ꯎꯕꯗ ꯔꯥꯖꯀꯨꯃꯥꯔꯤ ꯏꯅꯨꯡꯉꯥꯟꯕꯤ ꯍꯔꯥꯎꯅ ꯅꯤꯡꯊꯧ ꯇꯥꯏꯕꯪꯉꯥꯟꯕꯒꯤ ꯃꯅꯥꯛꯇ ꯆꯪꯁꯤꯟꯗꯨꯅ ꯍꯥꯏꯔꯛꯏ, "ꯅꯍꯥꯟ ꯃꯈꯩꯁꯨ ꯏꯅꯤꯡꯊꯧ ꯑꯗꯨꯃꯛ ꯃꯐꯝ ꯑꯁꯤꯗ ꯂꯥꯛꯄꯤꯕ꯭ꯔꯥ?" "ꯀꯔꯤꯒꯤ ꯂꯥꯛꯑꯣꯏꯗꯧꯔꯤꯕꯅꯣ? ꯊꯋꯥꯏꯗꯤ ꯅꯅꯥꯛꯇ ꯂꯩꯈ꯭ꯔꯒ ꯑꯗꯨꯃꯛ ꯊꯋꯥꯏꯒꯤ ꯂꯩꯐꯝꯗ ꯍꯛꯆꯥꯡꯁꯨ ꯂꯥꯛꯄ ꯇꯥꯕꯅꯤ꯫" ꯔꯥꯖꯀꯨꯃꯥꯔꯤ ꯏꯅꯨꯡꯉꯥꯟꯕꯤꯁꯨ ꯅꯤꯡꯊꯧ ꯇꯥꯏꯕꯪꯉꯥꯟꯕꯒꯤ ꯋꯥꯗꯨꯗ ꯅꯣꯛꯐꯦꯠ ꯇꯧꯅ ꯃꯄꯥ ꯅꯤꯡꯊꯧ ꯄꯨꯟꯁꯤꯕꯨꯅ ꯍꯥꯏꯔꯛꯈꯤꯕ ꯋꯥꯐꯝꯁꯤꯡ ꯑꯗꯨ ꯇꯝꯃꯤ꯫ ꯅꯤꯡꯊꯧ ꯇꯥꯏꯕꯪꯉꯥꯟꯕꯁꯨ ꯋꯥꯐꯝ ꯑꯗꯨ ꯌꯥꯔꯗꯨꯅ ꯍꯌꯦꯡ ꯑꯣꯏꯅ ꯂꯥꯛꯂꯒꯦ ꯍꯥꯏꯔꯝꯗꯨꯅ ꯃꯐꯝ ꯑꯗꯨꯗꯒꯤ ꯆꯠꯈ꯭ꯔꯦ꯫ ꯔꯥꯖꯀꯨꯃꯥꯔꯤ ꯏꯅꯨꯡꯉꯥꯟꯕꯤꯁꯨ ꯀꯣꯅꯨꯡ ꯇꯝꯅ ꯂꯥꯛꯂꯦ꯫ ꯑꯁꯨꯝꯅ ꯅꯨꯃꯤꯠ ꯑꯗꯨꯁꯨ ꯍꯧꯈꯤꯕꯅ ꯅꯣꯡꯉꯥꯜꯂꯦ꯫ ꯍꯥꯏꯅꯈꯤꯕꯒꯤ ꯃꯇꯨꯡ ꯏꯟꯅ ꯅꯤꯡꯊꯧ ꯇꯥꯏꯕꯪꯉꯥꯟꯕ ꯑꯋꯥꯡꯈꯨꯜꯒꯤ ꯀꯣꯅꯨꯡ ꯃꯥꯏꯀꯩ ꯄꯥꯡꯂꯛꯂꯦ꯫ ꯅꯤꯡꯊꯧ ꯇꯥꯏꯕꯪꯉꯥꯟꯕ ꯀꯣꯅꯨꯡꯗ ꯆꯪꯉꯛꯇꯨꯅ ꯅꯤꯡꯊꯧ ꯄꯨꯟꯁꯤꯕꯒ ꯎꯅꯗꯨꯅ ꯋꯥꯔꯤ ꯁꯥꯕ ꯍꯧꯔꯛꯂꯦ꯫ ꯅꯤꯡꯊꯧ ꯄꯨꯟꯁꯤꯕ ꯇꯥꯏꯕꯪꯉꯥꯟꯕꯕꯨ ꯌꯦꯡꯗꯨꯅ ꯍꯥꯏꯔꯛꯏ, "ꯏꯆꯥꯅꯨꯄꯤꯅ ꯍꯥꯏꯕꯗꯒꯤ ꯏꯄꯥꯅ ꯅꯍꯥꯛꯀꯤ ꯃꯔꯝꯗ ꯈꯔꯗꯤ ꯈꯪꯂꯦ, ꯑꯗꯨꯕꯨ ꯐꯖꯅ ꯁꯛ ꯁꯛ ꯎꯅꯗꯨꯅ ꯋꯥꯔꯤ ꯁꯥꯟꯅꯅꯤꯡꯕꯒꯤ ꯏꯄꯥꯅ ꯏꯆꯥꯕꯨ ꯀꯧꯕꯅꯤꯗ꯫ ꯅꯆꯥꯅꯁꯨ ꯏꯄꯥ ꯅꯤꯡꯊꯧꯕꯨ ꯎꯖꯅꯤꯡꯗꯨ ꯂꯩꯔꯝꯂꯤꯕꯅꯤ꯫ ꯏꯄꯥ ꯅꯤꯡꯊꯧꯅ ꯍꯥꯏꯅꯤꯡꯂꯤꯕ ꯈꯨꯗꯤꯡꯃꯛ ꯍꯦꯛꯇ ꯍꯪꯕꯤꯌꯨ꯫ ꯍꯥꯏꯅꯤꯡꯕ ꯍꯪꯅꯤꯡꯕ ꯆꯤꯊꯗꯅ ꯅꯆꯥꯗ ꯍꯥꯏꯕꯤꯌꯨ꯫ ꯄꯥꯎꯈꯨꯝ ꯁꯣꯏꯗꯅ ꯄꯤꯖꯒꯦ꯫ ꯏꯆꯥꯒꯤ ꯑꯍꯜ ꯂꯃꯟꯁꯤꯡꯗꯨꯕꯨ ꯃꯇꯧ ꯀꯔꯝꯅ ꯂꯩꯈꯤꯗꯕꯅꯣ? ꯑꯩꯍꯥꯛꯅ ꯆꯍꯤ 8 ꯍꯥꯏꯔꯛꯄ ꯑꯗꯨꯋꯥꯏꯗ ꯑꯩꯕꯨ ꯍꯦꯛ ꯄꯣꯛꯄꯤꯕ ꯏꯄꯥ ꯅꯤꯡꯊꯧ ꯑꯗꯣ ꯑꯀꯟꯕ ꯂꯥꯏꯅꯥ ꯑꯃꯅ ꯂꯩꯈꯤꯗ꯭ꯔꯦ꯫ ꯃꯗꯨꯒꯤ ꯃꯇꯨꯡ ꯅꯣꯡꯃ ꯏꯃꯥꯁꯨ ꯈꯪꯍꯧꯗꯅ ꯋꯥꯟꯊꯔꯛꯄꯗꯨꯗ ꯑꯃꯥꯏꯕ ꯑꯃ ꯀꯧꯍꯟꯗꯨꯅ ꯌꯦꯡꯖꯕꯅꯤ꯫ ꯑꯗꯨꯕꯨ ꯏꯃꯥꯗꯤ ꯇꯥꯏꯕꯪ ꯊꯥꯗꯣꯛꯇꯨꯅ ꯆꯠꯈꯤꯕꯅ ꯍꯥꯟꯈ꯭ꯔꯦ꯫ ꯑꯣ, ꯀꯔꯤꯁꯨ ꯈꯜꯂꯨꯅꯨꯗ, ꯏꯆꯥꯁꯤꯗꯤ ꯏꯆꯥꯒꯤꯗꯃꯛ ꯏꯄꯥ ꯑꯃꯗꯤ ꯅꯃꯥ ꯃꯍꯥꯔꯥꯅꯤꯁꯨ ꯂꯩꯔꯤꯕꯁꯤꯗꯤ꯫ ꯑꯗꯨ ꯏꯆꯥꯕꯨ ꯏꯆꯤꯜ ꯏꯅꯥꯎ ꯀꯌꯥ ꯁꯨꯕꯒꯦ? ꯅꯨꯄꯥ ꯑꯅꯤꯅꯤ꯫ ꯑꯩꯅ ꯑꯍꯜ, ꯑꯩꯒꯤ ꯃꯈꯥꯗ ꯏꯅꯥꯎꯅꯨꯄꯥ ꯁꯤꯟꯊꯥꯉꯝꯕ ꯍꯥꯏꯗꯅ ꯑꯃ ꯂꯩ, ꯏꯄꯥ ꯅꯤꯡꯊꯧ꯫ ꯃꯍꯥꯛꯇꯤ ꯀꯣꯅꯨꯡꯗ ꯂꯩꯍꯧꯕ꯭ꯔꯥ? ꯎꯝ, ꯂꯩꯍꯧꯏ, ꯏꯄꯥ ꯅꯤꯡꯊꯧ꯫ ꯐꯔꯦ, ꯐꯔꯦ, ꯑꯗꯨꯗꯤ ꯏꯄꯥꯅ ꯅꯉꯣꯟꯗ ꯍꯪꯒꯗꯕ ꯋꯥꯍꯪ ꯑꯁꯤ ꯁꯨꯞꯅꯇꯪꯒꯤ ꯑꯃꯈꯛꯇꯃꯛ ꯉꯥꯏꯔꯦ꯫ ꯀꯔꯤ ꯋꯥꯍꯪ ꯑꯣꯏꯕꯤꯔꯕꯅꯣ? ꯍꯦꯛꯇ ꯍꯪꯕꯤꯌꯨ, ꯏꯄꯥ ꯅꯤꯡꯊꯧ꯫ ꯅꯈꯣꯏꯒꯤ ꯃꯤꯁꯥ ꯂꯩꯕꯥꯛꯀ ꯑꯩꯈꯣꯏꯒꯤ ꯑꯋꯥꯡ ꯈꯨꯜ ꯑꯅꯤꯁꯦ ꯐꯥꯎꯗꯣꯛꯇꯨꯅ ꯆꯠꯊꯣꯛ ꯆꯠꯁꯤꯟ ꯇꯧꯕ ꯌꯥꯅꯅꯕ ꯃꯍꯩ ꯑꯗꯣ ꯅꯍꯥꯛꯅ ꯅꯄꯥ ꯅꯤꯡꯊꯧ ꯑꯃꯗꯤ ꯅꯃꯥ ꯃꯍꯥꯔꯥꯅꯤ ꯏꯕꯥꯅꯤꯗ ꯇꯥꯛꯂꯣ꯫ ꯎꯝ, ꯅꯆꯥ ꯁꯣꯏꯗꯅ ꯇꯥꯛꯆꯒꯦ, ꯏꯄꯥ ꯅꯤꯡꯊꯧ꯫ ꯑꯁꯨꯝꯅ ꯍꯥꯏꯅꯔꯤꯉꯩ ꯃꯍꯥꯔꯥꯅꯤ ꯂꯤꯛꯂꯥꯏ ꯑꯗꯨ ꯆꯪꯂꯛꯇꯨꯅ ꯇꯥꯏꯕꯪꯉꯥꯟꯕꯕꯨ ꯌꯦꯡꯗꯨꯅ ꯍꯥꯏꯔꯛꯏ, "ꯑꯩꯒꯤ ꯏꯌꯥ ꯑꯣꯏꯒꯗꯧꯔꯤꯕꯁꯤꯗꯤ ꯑꯋꯥꯠꯄ ꯀꯔꯤꯝꯇꯕꯨ ꯍꯦꯛ ꯂꯩꯇꯦꯗꯅ?" ꯅꯤꯡꯊꯧ ꯄꯨꯟꯁꯤꯕꯁꯨ ꯂꯤꯛꯂꯥꯏꯒꯤ ꯃꯇꯧꯗꯨꯗ ꯅꯣꯛꯇꯨꯅ ꯍꯥꯏꯔꯛꯏ, "ꯅꯌꯥ ꯅꯨꯄꯥꯁꯦ ꯐꯖꯕꯅꯤꯅ ꯑꯇꯣꯞꯄ ꯅꯨꯄꯤꯅ ꯉꯥꯎꯁꯤꯜꯂꯛꯇ꯭ꯔꯤꯉꯩ ꯊꯨꯅ ꯂꯨꯍꯣꯡꯕꯤꯅꯕ ꯇꯧꯔꯁꯤ꯫" ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ ꯍꯧꯈꯤꯕꯅ ꯅꯤꯡꯊꯧ ꯇꯥꯏꯕꯪꯉꯥꯟꯕ ꯑꯃꯗꯤ ꯔꯥꯖꯀꯨꯃꯥꯔꯤ ꯏꯅꯨꯡꯉꯥꯟꯕꯤ ꯑꯅꯤꯒꯤ ꯂꯨꯍꯣꯡꯕ ꯅꯨꯃꯤꯠꯅꯤ꯫ ꯅꯤꯡꯊꯧ ꯇꯥꯏꯕꯪꯉꯥꯟꯕ ꯊꯃꯣꯏꯅ ꯈꯣꯏꯗꯥꯖꯕꯤ ꯔꯥꯖꯀꯨꯃꯥꯔꯤ ꯏꯅꯨꯡꯉꯥꯟꯕꯤꯕꯨ ꯂꯧꯕ ꯆꯠꯅꯕ ꯍꯥꯏꯗꯨꯅ ꯂꯣꯏꯁꯤꯜꯂꯤ꯫ ꯃꯍꯥꯛꯅ ꯂꯣꯏꯁꯤꯜꯂꯤꯉꯩ ꯂꯥꯟꯃꯤ ꯑꯃ ꯆꯪꯉꯛꯇꯨꯅ ꯅꯤꯡꯊꯧ ꯇꯥꯏꯕꯪꯉꯥꯟꯕꯗ ꯃꯍꯥꯛꯀꯤ ꯃꯅꯥꯎꯅꯨꯄꯥ ꯁꯤꯟꯊꯥꯉꯝꯕ ꯑꯗꯨ ꯋꯥꯟꯊꯔꯛꯂꯦ ꯍꯥꯏꯅ ꯄꯥꯈꯠꯅ ꯆꯦꯜꯂꯛꯇꯨꯅ ꯇꯝꯃꯤ꯫ ꯋꯥꯐꯝ ꯑꯗꯨꯗ ꯅꯤꯡꯊꯧ ꯇꯥꯏꯕꯪꯉꯥꯟꯕꯁꯨ ꯄꯥꯈꯠꯅ ꯀꯩꯁꯨꯝꯁꯪ ꯂꯩꯔꯤꯕ ꯑꯗꯣꯝꯗ ꯆꯪꯉꯛꯇꯨꯅ ꯂꯩꯃꯥꯏꯗ ꯋꯥꯈꯜ ꯃꯥꯡꯅ ꯇꯥꯔꯒ ꯂꯩꯔꯤꯕ ꯃꯅꯥꯎꯅꯨꯄꯥꯕꯨ ꯏꯁꯤꯡ ꯊꯥꯗꯨꯅ ꯋꯥꯈꯜ ꯂꯥꯛꯅꯕ ꯍꯣꯠꯅꯔꯤ꯫ ꯉꯥꯏꯍꯥꯛ ꯂꯩꯕꯒ ꯁꯤꯟꯊꯥꯉꯝꯕꯁꯨ ꯋꯥꯈꯜ ꯂꯥꯛꯇꯨꯅ ꯃꯌꯥꯝꯕꯗ ꯃꯄꯤ ꯏꯔꯥ ꯆꯦꯟꯅ ꯌꯦꯡꯗꯨꯅ ꯍꯥꯏꯔꯛꯏ, "ꯌꯥꯝꯕꯨꯡ, ꯅꯅꯥꯎ ꯌꯥꯝꯅ ꯂꯥꯟꯈ꯭ꯔꯦ꯫ ꯃꯤꯒꯤ ꯐꯠꯇ ꯋꯥ ꯇꯥꯗꯨꯅ ꯌꯥꯝꯕꯨꯡꯕꯨ ꯍꯥꯠꯅꯕ ꯍꯣꯠꯅꯈꯤꯕꯗꯣ ꯑꯃꯨꯛꯇꯗꯤ ꯉꯥꯛꯄꯤꯌꯨ ꯀꯕ꯫ ꯉꯁꯤꯒꯤ ꯃꯇꯨꯡꯗꯒꯤꯗꯤ ꯅꯅꯥꯎꯅ ꯀꯔꯤꯒꯨꯝꯕ ꯐꯠꯇꯕ ꯊꯕꯛ ꯇꯧꯒꯦ ꯍꯥꯏꯗꯨꯅ ꯈꯜꯂꯛꯂꯕꯗꯤ ꯈꯨꯗꯛ ꯑꯗꯨꯗ ꯑꯩꯍꯥꯛꯀꯤ ꯄꯨꯟꯁꯤ ꯑꯁꯦ ꯃꯥꯡꯈꯤꯕ ꯑꯣꯏꯖꯒꯦ꯫" ꯅꯤꯡꯊꯧ ꯇꯥꯏꯕꯪꯉꯥꯟꯕꯁꯨ ꯃꯅꯥꯎꯅꯨꯄꯥꯕꯨ ꯅꯨꯡꯁꯤꯗꯕꯗꯒꯤ ꯀꯩꯁꯨꯝꯁꯪ ꯑꯁꯤꯗ ꯊꯝꯈꯤꯕ ꯅꯠꯇꯦ꯫ ꯃꯍꯥꯛꯅ ꯇꯧꯈ꯭ꯔꯤꯕ ꯑꯔꯥꯟꯕ ꯊꯕꯛꯁꯤꯡ ꯑꯗꯨꯅ ꯊꯝꯈꯤꯕꯅꯤ꯫ ꯉꯁꯤ ꯃꯅꯥꯎꯅꯨꯄꯥꯅ ꯋꯥꯈꯜ ꯇꯥꯔꯛꯂꯕ ꯃꯤꯀꯨꯞ ꯑꯁꯤꯅꯤ ꯃꯍꯥꯛꯅꯁꯨ ꯋꯥꯅ ꯉꯥꯏꯔꯛꯂꯤꯕꯁꯤ꯫ ꯅꯤꯡꯊꯧ ꯇꯥꯏꯕꯪꯉꯥꯟꯕꯁꯨ ꯃꯅꯥꯎꯅꯨꯄꯥꯕꯨ ꯅꯨꯡꯁꯤꯅ ꯀꯣꯟꯁꯤꯟꯕꯤꯗꯨꯅ ꯍꯥꯏꯔꯛꯏ, "ꯏꯅꯥꯎꯅ ꯑꯗꯨꯛ ꯊꯃꯣꯏ ꯁꯦꯡꯅ ꯍꯥꯏꯔꯕꯗ ꯀꯔꯤꯒꯤ ꯅꯌꯥꯝꯕꯅ ꯉꯥꯛꯄꯤꯔꯣꯏꯗꯧꯔꯤꯕꯅꯣ? ꯉꯁꯤꯒꯤ ꯃꯤꯀꯨꯞ ꯑꯁꯤꯇꯕꯨꯅꯤ ꯑꯩꯍꯥꯛꯅ ꯃꯇꯝ ꯀꯨꯏꯅ ꯉꯥꯏꯔꯛꯂꯤꯕꯁꯤ꯫ ꯉꯁꯤ ꯌꯥꯝꯕꯨꯡꯒꯤ ꯂꯨꯍꯣꯡꯕꯅꯤ ꯍꯥꯏꯗꯅ ꯂꯥꯟꯃꯤꯁꯤꯡꯅ ꯇꯝꯃꯤ, ꯑꯗꯨꯒ ꯅꯅꯥꯎꯁꯨ ꯂꯨꯍꯣꯡꯕꯗꯨꯗ ꯌꯥꯎꯍꯟꯕꯤꯌꯨ ꯌꯥꯝꯕꯨꯡ꯫" "ꯃꯌꯥꯝꯕꯒꯤ ꯂꯨꯍꯣꯡꯕꯗ ꯃꯅꯥꯎ ꯅꯨꯄꯥꯅ ꯀꯔꯤꯒꯤ ꯌꯥꯎꯗꯅꯤ? ꯂꯥꯛꯑꯣ, ꯂꯣꯏꯁꯤꯟꯅꯕ ꯇꯧꯔꯁꯤ꯫" ꯑꯁꯨꯝꯅ ꯍꯥꯏꯅꯗꯨꯅ ꯃꯆꯤꯟ ꯃꯅꯥꯎ ꯑꯅꯤꯃꯛ ꯂꯣꯏꯁꯤꯟꯕ ꯂꯣꯏꯔꯗꯨꯅ ꯃꯤꯁꯥ ꯂꯩꯕꯥꯛꯀꯤ ꯃꯤꯌꯥꯝꯁꯤꯡꯁꯨ ꯑꯋꯥꯡꯈꯨꯜꯗ ꯌꯧꯔꯛꯂꯦ꯫ ꯑꯁꯨꯝꯅ ꯂꯨꯍꯣꯡꯕꯗꯨꯁꯨ ꯀꯔꯤꯁꯨ ꯑꯌꯦꯠ ꯑꯄꯟ ꯌꯥꯎꯗꯅ ꯂꯣꯏꯁꯤꯜꯂꯦ꯫ ꯃꯍꯥꯔꯥꯅꯤ ꯏꯅꯨꯡꯉꯥꯟꯕꯤꯁꯨ ꯅꯤꯡꯊꯧ ꯇꯥꯏꯕꯪꯉꯥꯟꯕ ꯆꯪꯉꯛꯄ ꯉꯥꯏꯗꯨ ꯂꯩꯔꯤ꯫ ꯉꯥꯏꯍꯥꯛ ꯂꯩꯕꯒ ꯅꯤꯡꯊꯧ ꯇꯥꯏꯕꯪꯉꯥꯟꯕꯁꯨ ꯆꯪꯉꯛꯇꯨꯅ ꯃꯍꯥꯔꯥꯅꯤ ꯏꯅꯨꯡꯉꯥꯟꯕꯤꯗ ꯌꯦꯡꯗꯨꯅ ꯍꯥꯏꯔꯛꯏ, "ꯉꯁꯤꯁꯦ ꯑꯩꯒꯤ ꯈ꯭ꯋꯥꯏꯗꯒꯤ ꯍꯔꯥꯎꯕ, ꯄꯦꯟꯖꯕ ꯅꯨꯃꯤꯠ ꯑꯃ ꯑꯣꯏꯈ꯭ꯔꯦ꯫" "ꯂꯨꯍꯣꯡꯕꯁꯤꯒꯤ ꯑꯣꯏꯕꯤꯔꯕ꯭ꯔꯣ? ꯅꯠꯇ꯭ꯔꯒꯅ ꯀꯔꯤꯒꯤꯅꯣ ꯏꯅꯤꯡꯊꯧ?" "ꯅꯍꯥꯟ ꯃꯈꯩ ꯋꯥꯈꯜ ꯇꯥꯔꯛꯂꯔꯣꯏꯗ꯭ꯔꯥ ꯈꯟꯅ ꯋꯥꯖꯔꯝꯕ ꯑꯩꯒꯤ ꯏꯅꯥꯎꯅꯨꯄꯥ ꯁꯤꯟꯊꯥꯉꯝꯕꯅ ꯋꯥꯈꯜ ꯇꯥꯔꯛꯄ ꯑꯃꯗꯤ ꯅꯍꯥꯛꯄꯨ ꯑꯩꯒꯤ ꯑꯣꯏꯅ ꯄꯨꯟꯁꯤꯁꯤꯃꯒꯤ ꯐꯪꯖꯕꯒꯤ ꯍꯔꯥꯎꯕ ꯄꯨꯝꯅꯃꯛ ꯄꯨꯟꯁꯤꯟꯈ꯭ꯔꯦ꯫ ꯑꯩꯗꯤ ꯉꯁꯤꯅ ꯑꯍꯥꯟꯕ ꯎꯖꯕꯅꯤ ꯏꯅꯤꯡꯊꯧꯒꯤ ꯏꯅꯥꯎꯅꯨꯄꯥ ꯔꯥꯖꯀꯨꯃꯥꯔ ꯁꯤꯟꯊꯥꯉꯝꯕꯕꯨ꯫ ꯉꯁꯤꯗꯒꯤꯗꯤ ꯃꯍꯥꯛꯁꯨ ꯀꯣꯅꯨꯡ ꯑꯁꯤꯗ ꯑꯩꯈꯣꯏ ꯄꯨꯟꯅ ꯂꯩꯃꯤꯟꯅꯔꯒꯗꯧꯔꯤꯕꯅꯤ꯫ ꯑꯗꯨꯅ ꯃꯍꯥꯛꯄꯨꯁꯨ ꯅꯍꯥꯛꯀꯤ ꯅꯅꯥꯎꯅꯨꯄꯥꯃꯛꯅꯤ ꯈꯜꯂꯨꯀꯣ꯫" "ꯀꯔꯤꯒꯤ ꯈꯜꯂꯣꯏꯗꯧꯔꯤꯕꯅꯣ ꯏꯅꯤꯡꯊꯧ? ꯑꯩꯅ ꯁꯤꯟꯊꯥꯉꯝꯕꯕꯨ ꯑꯩꯒꯤ ꯍꯦꯛ ꯄꯣꯛꯃꯤꯟꯅꯕ ꯏꯅꯥꯎꯅꯨꯄꯥꯃꯛꯅꯤ ꯈꯟꯅ ꯂꯨꯅ ꯇꯧꯖꯒꯗꯧꯔꯤꯕꯅꯤ꯫" ꯑꯁꯨꯝꯅ ꯌꯥꯝ ꯅꯨꯡꯁꯤꯅ ꯂꯩꯃꯤꯟꯅꯔꯝꯃꯤ꯫ ꯁꯣꯝꯗꯁꯨ ꯑꯋꯥꯡꯈꯨꯜ ꯑꯗꯨ ꯅꯤꯡꯊꯧ ꯇꯥꯏꯕꯪꯉꯥꯟꯕ ꯑꯃꯗꯤ ꯁꯤꯟꯊꯥꯉꯝꯕꯅ ꯇꯣꯏꯅ ꯂꯥꯛꯇꯨꯅ ꯌꯦꯡꯁꯤꯜꯂꯝꯃꯤ꯫ ꯆꯍꯤ ꯈꯔꯒꯤ ꯃꯇꯨꯡꯅꯤ ꯅꯤꯡꯊꯧ ꯇꯥꯏꯕꯪꯉꯥꯟꯕ ꯑꯃꯗꯤ ꯃꯍꯥꯔꯥꯅꯤ ꯏꯅꯨꯡꯉꯥꯟꯕꯤꯒꯤ ꯃꯆꯥꯅꯨꯄꯥ ꯑꯃꯒ ꯅꯨꯄꯤ ꯑꯃꯒ ꯐꯥꯏꯕꯣꯛ ꯄꯣꯛꯂꯝꯃꯤ꯫ ꯑꯗꯨꯒ ꯔꯥꯖꯀꯨꯃꯥꯔ ꯁꯤꯟꯊꯥꯉꯝꯕꯁꯨ ꯃꯈꯣꯏꯒꯤ ꯃꯤꯁꯥ ꯂꯩꯕꯥꯛꯇꯒꯤ ꯃꯁꯛ ꯃꯇꯧ ꯐꯖꯕꯤ ꯅꯨꯄꯤ ꯑꯃ ꯂꯧꯗꯨꯅ ꯃꯆꯥꯅꯨꯄꯥ ꯑꯃ ꯄꯣꯛꯇꯨꯅ ꯅꯨꯡꯉꯥꯏꯅ ꯄꯥꯟꯈꯤꯔꯝꯃꯤ꯫